ꯃꯌꯥꯝꯕꯨ ꯈꯨꯔꯨꯝꯖꯔꯤ꯫ ꯑꯗꯣꯝꯅ ꯌꯦꯡꯕꯤꯔꯤꯕꯁꯤ ꯏꯝꯄꯦꯛ ꯅ꯭ꯌꯨꯁꯅꯤ꯫ ꯔꯥꯖ ꯅꯣꯡꯊꯣꯡꯕꯝ ꯃꯅꯨꯡ ꯍꯨꯠꯅ ꯁꯦꯇꯔꯗꯦ ꯅꯥꯏꯠ ꯁꯣꯗ ꯃꯌꯥꯝꯕꯨ ꯇꯔꯥꯝꯅ ꯑꯣꯛꯆꯔꯤ꯫ ꯉꯁꯤꯒꯤ ꯁꯦꯇꯔꯗꯦ ꯅꯥꯏꯠ ꯁꯣꯁꯤꯒꯤ ꯁꯣ ꯁ꯭ꯇꯣꯄꯔ ꯑꯣꯏꯕꯤꯒꯗꯧꯔꯤꯕ ꯒꯦꯁ ꯑꯁꯤ ꯃꯇꯝ ꯑꯃꯗ ꯑꯃꯨꯛ ꯍꯟꯅ ꯎꯅꯒꯅꯤ ꯊꯥꯖꯗ꯭ꯔꯦ ꯍꯥꯏꯅ ꯁꯣꯜꯂꯒ ꯂꯩꯍꯧꯕ ꯃꯤꯁꯛ ꯑꯃꯈꯛꯅꯤ꯫ ꯑꯗꯨꯕꯨ ꯉꯁꯤ ꯑꯃꯨꯛ ꯍꯟꯅ ꯎꯅꯕꯒꯤ ꯇꯥꯟꯖꯥꯗꯨ ꯂꯧꯖꯒꯗꯧꯔꯤꯕꯅꯤ꯫ ꯑꯗꯨꯒꯨꯝꯂꯕ ꯌꯥꯝꯅ ꯂꯦꯖꯦꯟꯗꯔꯤ ꯁꯤꯡꯒꯔ ꯑꯃꯈꯛꯅꯤ꯫ Ladies and gentlemen, boys and girls, children of all ages, please put it together for one and only legendary singer, ꯑꯣꯖꯥ ꯑꯁꯦꯝ ꯑꯃꯔꯖꯤꯠ꯫ ꯑꯍꯥꯟꯕꯗ ꯑꯣꯖꯥ ꯑꯃꯔꯖꯤꯠꯄꯨ ꯇꯔꯥꯝꯅ ꯑꯣꯛꯆꯔꯤ꯫ Welcome to the show. ꯑꯗꯣ ꯑꯣꯖꯥ, ꯑꯍꯥꯟꯕꯁꯤ ꯑꯣꯖꯥ ꯂꯦꯡꯕꯤꯔꯕꯅꯤꯅ, ꯑꯗꯨꯒ ꯑꯣꯖꯥꯒꯤ ꯑꯩꯅ ꯍꯦꯛ ꯍꯧꯗꯣꯛꯄ ꯃꯇꯝꯗꯁꯨ ꯍꯥꯏꯖꯈꯤꯕ, ꯑꯃꯨꯛ ꯍꯟꯅ ꯎꯅꯒꯅꯤ ꯊꯥꯖꯗ꯭ꯔꯦ ꯍꯥꯏꯗꯅ ꯑꯣꯖꯥꯅ ꯃꯇꯝ ꯑꯃꯗ ꯁꯛꯄꯤꯈꯤꯕ, ꯑꯗꯨꯒ ꯉꯁꯤ ꯐꯥꯎꯕ ꯃꯅꯤꯄꯨꯔꯒꯤ ꯏꯁꯩ ꯄꯥꯝꯖꯕ ꯃꯌꯥꯝꯒꯤ ꯊꯃꯣꯏꯅꯨꯡꯗ ꯑꯃꯗꯤ ꯀꯣꯛꯇ ꯍꯥꯏꯕ ꯇꯥꯔꯦ, ꯑꯗꯨꯃꯛ ꯉꯪꯉꯒ ꯂꯩꯕ ꯏꯁꯩ ꯑꯃꯈꯛꯅꯤ ꯑꯣꯖꯥ꯫ ꯑꯗꯣ ꯑꯣꯖꯥꯒ ꯃꯈꯥ ꯇꯥꯅ ꯋꯥꯔꯤ ꯃꯌꯥꯝ ꯁꯥꯟꯅꯖꯗ꯭ꯔꯤꯉꯩꯁꯤꯗ, ꯑꯣꯖꯥ, ꯁꯤꯒꯤ ꯏꯁꯩꯁꯤꯅ ꯍꯧꯗꯣꯛꯄꯤ ꯇꯥꯔꯒꯗꯤ ꯌꯥꯝ ꯅꯨꯡꯉꯥꯏꯖꯅꯤ꯫ ꯃꯁꯤ ꯏꯁꯩꯁꯦ ꯑꯩꯅ ꯑꯍꯥꯟꯕ ꯑꯩ ꯑꯣꯗꯤꯁꯟ ꯄꯥꯁ ꯇꯧꯈꯤꯕ ꯆꯍꯤꯗꯨꯗ, ꯑꯣꯀꯦ, 1978 ꯁꯤꯗ ꯑꯩ 1978꯫ ꯄꯥꯁ ꯇꯧꯏ꯫ ꯃꯁꯤꯗ ꯁꯛꯆꯈꯤꯕ ꯏꯁꯩꯅꯤ꯫ ꯃꯁꯤ ꯑꯍꯥꯟꯕ ꯐꯅꯤ ꯑꯣꯖꯥ꯫ ꯈꯨꯗꯣꯜ ꯇꯝꯖꯒꯦ꯫ ꯑꯃꯨꯛ ꯍꯟꯅ ꯎꯅꯒꯅꯤ ꯊꯥꯖꯗ꯭ꯔꯦ, ꯑꯃꯨꯛ ꯍꯟꯅ ꯎꯅꯒꯅꯤ ꯊꯥꯖꯗ꯭ꯔꯦ, ꯉꯁꯤ ꯅꯪꯒꯤ ꯈꯣꯡꯆꯠ ꯑꯁꯤꯅ ꯄꯨꯟꯁꯤꯒꯤ ꯑꯔꯣꯏꯕ ꯂꯥꯏꯄꯨꯜ ꯑꯣꯏꯈ꯭ꯔꯅꯤ꯫ ꯑꯃꯨꯛ ꯍꯟꯅ ꯎꯅꯒꯅꯤ ꯊꯥꯖꯗ꯭ꯔꯦ, ꯑꯃꯨꯛ ꯍꯟꯅ ꯎꯅꯒꯅꯤ ꯊꯥꯖꯗ꯭ꯔꯦ, ꯉꯁꯤ ꯅꯪꯒꯤ ꯈꯣꯡꯆꯠ ꯑꯁꯤꯅ꯫ ꯆꯥꯟꯅꯕꯤ ꯅꯪꯕꯨꯗꯤ ꯇꯝꯂꯝꯗ꯭ꯔꯦ ꯂꯥꯏꯕꯛꯁꯤꯗ, ꯄꯤꯉꯝꯗ ꯄꯤꯔꯒꯦ ꯑꯔꯣꯏꯕ ꯕꯤꯗꯥꯏ꯫ ꯆꯥꯟꯅꯕꯤ ꯅꯪꯕꯨꯗꯤ ꯇꯝꯂꯝꯗ꯭ꯔꯦ ꯂꯥꯏꯕꯛꯁꯤꯗ, ꯄꯤꯉꯝꯗ ꯄꯤꯔꯒꯦ ꯑꯔꯣꯏꯕ ꯕꯤꯗꯥꯏ꯫ ꯁꯣꯛꯂꯕ ꯊꯋꯥꯏꯁꯦ ꯃꯩꯆꯥꯛ ꯈꯥꯡꯂꯒꯦ, ꯂꯥꯟꯈꯤꯕ ꯌꯥꯎꯔꯕꯁꯨ ꯁꯥꯎꯅꯨꯀꯣ ꯆꯥꯟꯅꯕꯤ꯫ ꯉꯁꯤ ꯅꯪꯒꯤ ꯈꯣꯡꯆꯠ ꯑꯁꯤꯅ ꯄꯨꯟꯁꯤꯒꯤ ꯑꯔꯣꯏꯕ ꯂꯥꯏꯄꯨꯜ ꯑꯣꯏꯈ꯭ꯔꯅꯤ꯫ ꯑꯃꯨꯛ ꯍꯟꯅ ꯎꯅꯒꯅꯤ ꯊꯥꯖꯗ꯭ꯔꯦ, ꯑꯃꯨꯛ ꯍꯟꯅ ꯎꯅꯒꯅꯤ ꯊꯥꯖꯗ꯭ꯔꯦ꯫ ꯉꯁꯤ ꯅꯪꯒꯤ ꯈꯣꯡꯆꯠ ꯑꯁꯤꯅ꯫ Thank you so much, ꯑꯣꯖꯥ꯫ ꯍꯦꯛ ꯑꯍꯧꯕꯁꯤꯗ ꯑꯣꯖꯥꯅ ꯌꯥꯝ ꯐꯖꯕ ꯏꯁꯩ ꯑꯃꯈꯛꯅ, ꯑꯗꯣ ꯑꯣꯖꯥꯒꯤ ꯑꯍꯥꯟꯕ 1978ꯇ AIRꯒꯤ ꯑꯩꯈꯣꯏ ꯑꯥꯔꯇꯤꯁ ꯑꯃ ꯑꯣꯏꯅ ꯑꯣꯗꯤꯁꯟ ꯇꯧꯈꯤꯕ꯫ ꯍꯣꯏ, ꯍꯣꯏ꯫ ꯁꯤꯒꯤ ꯏꯁꯩꯁꯤꯗ ꯑꯣꯖꯥ ꯑꯗꯨꯝ ꯁꯦꯂꯦꯛꯁꯟ ꯐꯪꯉ ꯃꯇꯨꯡꯗ ꯁꯛꯄ ꯏꯁꯩ ꯑꯣꯏꯗꯣꯏꯔꯥ? ꯁꯤꯒꯤ ꯏꯁꯩꯁꯤꯅ ꯑꯣꯗꯤꯁꯟꯒꯤ ꯏꯁꯩ ꯑꯣꯏꯕꯤꯈꯤꯕ꯭ꯔꯥ, ꯀꯃꯥꯏꯅ ꯇꯧꯏ? ꯁꯦꯂꯦꯛꯁꯟ ꯐꯪꯕ ꯃꯇꯝꯗ ꯑꯩꯒꯤ ꯄ꯭ꯔꯣꯒ꯭ꯔꯥꯝ ꯄꯤꯔꯕ ꯃꯇꯨꯡꯗ ꯁꯛꯈꯤꯕ ꯏꯁꯩꯅꯦ꯫ ꯑꯣꯀꯦ꯫ ꯑꯩꯈꯣꯏ ꯑꯣꯗꯤꯁꯟ ꯄꯥꯁ ꯇꯧꯔꯕ ꯃꯇꯨꯡꯗ ꯑꯩꯈꯣꯏ ꯄ꯭ꯔꯣꯒ꯭ꯔꯥꯝꯁꯤ ꯄꯤꯗꯅ, ꯑꯗ ꯑꯍꯥꯟꯕ ꯐꯥꯔꯁ ꯔꯦꯀꯣꯔꯗꯤꯡ ꯍꯥꯏꯇꯥꯔꯦ꯫ ꯑꯗꯣ ꯑꯣꯖꯥ, ꯁꯤꯒꯤ ꯏꯁꯩꯒꯤ ꯃꯌꯦꯛꯁꯤꯁꯨ ꯌꯥꯝꯅ ꯅꯨꯡꯁꯤꯕ, ꯍꯣꯏ꯫ ꯆꯠꯈꯤꯕ ꯈꯣꯡꯖꯦꯜꯁꯤꯅ ꯑꯔꯣꯏꯕ ꯑꯣꯏꯗꯧ ꯃꯥꯜꯂꯦ ꯍꯥꯏꯕꯒꯤ ꯋꯥꯐꯝ ꯑꯃꯨꯛ ꯍꯟꯅ ꯎꯅꯗꯧ ꯃꯥꯟꯗ꯭ꯔꯦꯗꯅ꯫ ꯑꯗꯣ ꯁꯤꯒꯤ ꯏꯁꯩꯒꯤ ꯃꯌꯦꯛꯁꯤ ꯀꯅꯥꯅ ꯏꯕꯤꯈꯤꯕꯅꯣ? ꯑꯗꯨꯒ ꯁꯤꯒꯤ ꯏꯁꯩꯒꯤ ꯃꯌꯦꯛꯁꯤꯒ ꯍꯧꯖꯤꯛ ꯂꯩꯔꯤꯕ ꯁꯤꯆꯨꯋꯦꯁꯟꯁꯤꯒ ꯍꯥꯏꯐꯦꯠ ꯆꯥꯟꯅꯩꯅ ꯈꯟꯕꯤꯕ ꯀꯔꯤ ꯍꯥꯏꯕꯤꯅꯤꯡꯉꯤ? ꯏꯁꯩ ꯃꯌꯦꯛ ꯏꯕꯁꯤꯁꯨ ꯑꯩꯒꯤ ꯅꯨꯡꯁꯤꯔꯕ ꯃꯔꯨꯞ, ꯃꯥꯁꯨ ꯂꯩꯈꯤꯗ꯭ꯔꯦ, ꯁꯥꯎꯖꯝ ꯔꯟꯖꯤꯠ ꯀꯨꯃꯥꯔ ꯍꯥꯏꯅ꯫ ꯃꯥꯅ ꯃꯌꯦꯛꯁꯤ ꯑꯩ ꯁꯤ ꯊꯤꯕ ꯂꯥꯛꯏ꯫ "ꯑꯁ, ꯚꯥꯏ, ꯑꯩ ꯏꯁꯩ ꯃꯌꯦꯛ ꯑꯃꯈꯛ, ꯑꯩꯁꯤ ꯄꯨꯟꯁꯤꯒꯤ ꯌꯥꯝꯅ ꯅꯤꯡꯕ ꯀꯥꯏꯕ ꯑꯃꯈꯛ ꯑꯣꯏ, ꯑꯗꯨꯅ ꯁꯤ ꯃꯌꯦꯛꯁꯤ ꯑꯝꯇꯪ ꯏꯕꯥꯅꯤ, ꯅꯪ ꯚꯥꯏꯅ ꯁꯨꯔ ꯐꯖꯕ ꯑꯝꯇ ꯄꯥꯟꯕꯤꯗ ꯌꯥꯗꯦꯅ" ꯃꯥ ꯁꯥꯔꯝꯒꯅꯤ ꯀꯣꯛꯊꯣꯡꯅ ꯄꯨ ꯂꯥꯛꯏꯅꯦ ꯃꯥꯅ꯫ ꯑꯁ, ꯂꯝꯍꯥꯡ ꯍꯨꯔꯛ ꯇꯧꯔꯒ ꯑꯗꯨꯃꯥꯏꯅ ꯇꯧꯅ ꯄꯥꯟꯈꯤꯕ ꯏꯁꯩꯅꯦ꯫ ꯑꯁ, ꯃꯥ ꯄꯦꯟꯈꯤ꯫ ꯑꯗꯨ ꯐꯖꯅ ꯏꯁꯩꯁꯤ ꯑꯗꯨꯝ ꯑꯩꯁꯨ ꯃꯅꯤꯄꯨꯔꯒꯤ ꯔꯦꯗꯤꯑꯣꯗ ꯍꯥꯏꯇꯥꯔꯦ, ꯑꯩꯈꯣꯏ ꯔꯦꯗꯤꯑꯣꯗ ꯂꯥꯛꯄꯤꯔ ꯃꯌꯥꯝ ꯄꯕ꯭ꯂꯤꯛꯀꯤ ꯄ꯭ꯔꯣꯒ꯭ꯔꯥꯝꯁꯨ ꯑꯩꯁꯦ ꯑꯗꯨꯝ ꯇꯣꯏ ꯂꯥꯛꯈ꯭ꯔꯦ꯫ ꯑꯗ ꯈꯔ ꯂꯩꯔꯒ ꯃꯥꯁꯦ ꯇꯣꯉꯥꯟꯕ ꯃꯥꯏ ꯋꯥꯈꯜ ꯑꯃꯗ ꯂꯩꯈꯤꯗ꯭ꯔꯦ ꯃꯥ꯫ ꯋꯥꯡꯈꯩ, ꯑꯗꯨꯕꯨ ꯏꯁꯩꯁꯦ ꯔꯣꯃꯥꯟꯇꯤꯛ ꯏꯁꯩ ꯑꯣꯏꯖꯕ ꯇꯥꯔꯒꯁꯨ ꯏꯕꯤꯔꯝꯃꯤꯕ ꯑꯣꯖꯥ ꯔꯟꯖꯤꯠ ꯀꯨꯃꯥꯔ ꯍꯥꯏꯕ ꯇꯥꯔꯦ꯫ ꯍꯣꯏ꯫ ꯃꯥ ꯂꯩꯈꯤꯗ꯭ꯔꯕꯅꯤꯅ ꯑꯃꯨꯛ ꯍꯟꯅ ꯎꯅꯕ ꯐꯪꯉꯔꯣꯏ ꯀꯥꯏꯅ ꯑꯗꯨꯋꯥꯏꯗ ꯌꯥꯝ ꯆꯥꯟꯅꯕ ꯑꯃꯁꯨ ꯇꯥꯕꯗꯧꯅ ꯇꯧꯋꯤ꯫ ꯃꯥꯒꯁꯨ ꯀꯩꯅꯣ ꯅꯤꯡꯕ ꯀꯥꯏꯕ ꯑꯃꯗꯤ ꯑꯣꯏ, ꯂꯣꯏꯅꯅ ꯑꯣꯀꯦ꯫ ꯏꯁꯩ ꯏꯕ ꯂꯤꯔꯤꯛꯁꯤꯡꯁꯤꯕꯨ ꯍꯥꯏꯔꯤꯕ, ꯑꯣꯀꯦ꯫ ꯃꯥꯒꯤ ꯊꯣꯛꯏꯕ ꯊꯧꯗꯣꯛ ꯋꯥꯊꯣꯛ, ꯃꯥꯒꯤ ꯋꯥꯈꯜꯁꯤꯗ ꯇꯣꯉꯥꯟꯕ ꯑꯃꯈꯛꯀ ꯂꯣꯏꯅꯅ ꯂꯣꯏꯅ ꯇꯧꯔꯛꯄ, ꯏꯔꯛꯄ ꯉꯥꯛꯇꯅꯦꯕ꯫ ꯑꯏꯕꯒꯤ ꯑꯣꯏꯅꯁꯨ ꯃꯥꯒꯤ ꯂꯥꯏꯐꯇ ꯊꯦꯡꯅꯈꯤꯕ ꯃꯌꯥꯝ ꯐꯣꯡꯗꯣꯛꯆꯔꯛꯄ꯫ ꯑꯗꯨꯝ ꯑꯏꯕ ꯈꯨꯗꯤꯡꯃꯛꯁꯦ ꯑꯗꯨꯝ ꯍꯥꯏ, ꯑꯩ ꯂꯥꯏꯐ ꯁꯤ ꯂꯩꯕꯅꯤ, ꯁꯨꯃꯥꯏꯅ ꯊꯣꯛꯈꯤ, ꯁꯤ ꯍꯥꯏꯕꯒꯤ ꯋꯥꯔꯤꯒꯁꯦ ꯂꯤꯔꯒꯗꯤ ꯑꯩꯈꯣꯏꯅ ꯁꯨꯔ ꯀꯝꯄꯣꯖ ꯇꯧꯕ ꯃꯇꯝꯗꯁꯨ ꯅꯨꯡꯉꯥꯏꯕ ꯀꯩꯅꯣ ꯀꯩꯅꯣ꯫ ꯑꯗꯣ ꯑꯣꯖꯥ, 1978ꯇ ꯑꯩꯈꯣꯏꯒꯤ AIRꯒꯤ ꯑꯣꯗꯤꯁꯟꯒ ꯇꯧꯕꯤꯔꯦ ꯍꯥꯏꯔꯦ, ꯑꯗꯨꯕꯨ ꯑꯗꯨꯒꯤ ꯃꯃꯥꯡꯗꯗꯤ ꯑꯣꯖꯥ ꯄ꯭ꯔꯣꯐꯦꯁꯅꯦꯜꯂꯤ ꯑꯗꯨꯝ ꯁꯛꯄ ꯍꯧꯕꯤꯔꯕ꯭ꯔꯥ, ꯅꯠꯇ꯭ꯔꯒ ꯃꯇꯝꯗꯨꯗ AIRꯒꯤ ꯁꯛꯄꯁꯤꯅ ꯈ꯭ꯋꯥꯏꯗꯒꯤ ꯃꯌꯥꯝꯅ ꯄꯥꯝꯅꯕ ꯑꯣꯏꯅ ꯇꯧꯕ꯭ꯔꯥ, ꯀꯃꯥꯏꯅ ꯇꯧꯒꯦ? ꯑꯗꯨꯕꯨ ꯀꯩꯅꯣꯅꯤ, ꯑꯉꯥꯡ ꯃꯇꯝꯗꯨꯗꯤ ꯅꯍꯥ ꯑꯣꯏꯔꯤ, ꯑꯗꯨꯅ ꯏꯁꯩ ꯇꯝꯕ ꯈꯣꯠꯄ ꯑꯗꯨꯝ ꯑꯣꯖꯥ ꯃꯌꯥꯝꯒꯤ ꯃꯇꯨꯡ ꯏꯟꯗꯅ ꯑꯣꯖꯥ ꯃꯌꯥꯝꯁꯤ ꯃꯌꯨꯝꯗ ꯆꯠꯇꯅ ꯑꯩꯈꯣꯏꯁꯤ ꯑꯗꯨꯃꯥꯏꯅ ꯇꯧꯅ ꯏꯁꯩ ꯅꯣꯡꯃꯥꯏꯁꯤ ꯑꯗꯨꯝ ꯃꯅꯤꯄꯨꯔꯒꯤ ꯑꯣꯖꯥꯁꯤꯡ ꯃꯌꯥꯝꯁꯤ ꯃꯌꯨꯝꯗ ꯆꯠꯇꯕ ꯂꯩꯔꯛꯇꯦ ꯍꯥꯏꯇꯥꯔꯦ꯫ ꯃꯅꯤꯄꯨꯔ ꯈꯤꯇꯪ ꯃꯇꯝꯗꯨꯗ ꯈꯔ ꯐꯥꯎꯔꯛꯄ ꯑꯣꯖꯥꯁꯤꯡ ꯃꯌꯨꯝꯗꯗꯤ ꯑꯩꯈꯣꯏ ꯆꯠꯂꯒ ꯑꯣꯖꯥ ꯏꯁꯩ ꯄꯥꯝꯖꯔꯛꯄꯅꯤꯅ, ꯑꯥꯔꯇꯤꯁ ꯑꯃ ꯑꯣꯏꯕꯅꯤꯅ ꯑꯗꯨ꯫ ꯑꯗꯣ ꯑꯣꯖꯥꯒꯤ ꯑꯣꯏꯅꯗꯤ ꯑꯣꯖꯥ ꯀꯅꯥ ꯀꯅꯥꯗ ꯆꯠꯄꯤꯔꯛꯄ ꯑꯩꯒꯤ ꯈ꯭ꯋꯥꯏꯗꯒꯤ ꯑꯩꯅ ꯏꯁꯩ ꯇꯝꯕꯗ ꯑꯩꯈꯣꯏꯒꯤ ꯑꯣꯏꯅꯥꯝ ꯑꯣꯖꯥ, ꯚꯥꯏꯑꯣꯂꯤꯅꯤꯁꯀꯤ ꯑꯐꯥꯎꯕ, ꯃꯅꯤꯄꯨꯔ ꯃ꯭ꯌꯨꯖꯤꯛꯀꯤ ꯑꯐꯥꯎꯕ ꯑꯣꯏꯔꯝꯕ ꯑꯣꯏꯅꯥꯝ ꯅꯤꯡꯊꯦꯝꯖꯥ ꯍꯣꯏꯅ ꯑꯩꯈꯣꯏ ꯑꯣꯏꯅꯥꯝ ꯒꯤꯠ, ꯔꯨꯗ꯭ꯔꯥꯒꯤ ꯑꯥꯔꯒꯤ ꯒꯤꯠ, ꯃꯥꯒꯤ ꯃꯣꯏ ꯐꯥꯗꯔꯁꯤ, ꯃꯁꯤ ꯑꯩ ꯕꯣꯔꯤꯗꯅ ꯑꯣꯖꯥꯁꯤꯗ ꯁꯥꯔꯦꯒꯃꯥꯒꯤ ꯐꯤꯕꯝ ꯈꯔ ꯑꯗꯨꯝ ꯑꯣꯖꯥꯁꯤꯗꯤ ꯍꯧꯖꯔꯛꯏ꯫ ꯑꯣꯖꯥ ꯌꯨꯝ ꯆꯠꯇꯅ ꯑꯉꯥꯡ ꯑꯣꯏꯔꯤꯉꯩ ꯍꯥꯞꯄꯦꯟꯒ ꯁꯦꯠꯇꯅ ꯑꯣꯖꯥꯒꯤ ꯌꯨꯝꯗ ꯆꯠꯅ ꯕꯣꯔꯤꯗꯅ ꯑꯣꯖꯥꯅ ꯏꯁꯩ ꯑꯗꯨꯃꯥꯏꯅ ꯇꯧꯗꯅ ꯇꯧꯔꯛꯑꯦ꯫ ꯑꯣꯀꯦ꯫ ꯑꯗꯣ ꯑꯣꯖꯥ, ꯑꯣꯖꯥꯒꯤ ꯍꯧꯔꯛꯄꯒꯤ ꯋꯥꯔꯤꯁꯤꯁꯨ ꯌꯥꯝ ꯅꯨꯡꯉꯥꯏꯗꯧ ꯃꯥꯜꯂꯤ ꯑꯣꯖꯥ꯫ ꯑꯣꯖꯥꯁꯦ ꯇꯁꯦꯡꯅ ꯀꯗꯥꯏꯗꯒꯤ ꯍꯧꯕꯤꯔꯛꯄꯅꯣ, ꯀꯃꯥꯏꯅ ꯍꯧꯔꯛꯈꯤꯕꯅꯣ, ꯀꯔꯝꯕ ꯏꯃꯨꯡꯗ ꯍꯧꯔꯛꯈꯤꯕ, ꯏꯃꯥ ꯄꯥꯕꯨꯡꯒꯤ ꯃꯤꯡ, ꯀꯩꯔꯣꯜ ꯂꯩꯀꯥꯏ, ꯏꯆꯤꯜ ꯏꯅꯥꯎ ꯀꯃꯥꯏꯅ ꯇꯧꯔꯛꯄꯅꯣ ꯈꯤꯇꯪ ꯍꯥꯏꯕꯤꯌꯨ ꯑꯣꯖꯥ꯫ ꯑꯩꯁꯦ ꯑꯩꯈꯣꯏꯗꯤ, ꯑꯩ ꯍꯧꯔꯛꯐꯝꯗꯤ ꯀꯩꯅꯣꯗꯅꯤ, ꯑꯩꯈꯣꯏ ꯀꯩꯔꯥꯎ ꯂꯥꯡꯗꯨꯝ ꯁꯤꯒꯤ ꯃꯅꯨꯡꯗ ꯈꯅꯔꯣꯞ ꯍꯥꯏꯅ ꯈꯨꯡꯒꯪ ꯑꯃꯈꯛ ꯂꯩ꯫ ꯈꯅꯔꯣꯞꯇꯒꯤ꯫ ꯃꯁꯤꯗ ꯑꯩ ꯄꯣꯛꯆꯔꯛꯏ꯫ ꯑꯗꯨ ꯁꯤꯗꯒꯤ ꯑꯩꯈꯣꯏ ꯐꯥꯗꯔ, ꯃꯥꯗꯔꯁꯤꯁꯨ ꯏꯁꯩ ꯅꯣꯡꯃꯥꯏ ꯈꯔ ꯄꯥꯝꯃꯛꯄ ꯑꯗꯨꯃꯥꯏꯅ ꯇꯧꯏ꯫ ꯐꯥꯗꯔꯗꯤ ꯑꯩꯈꯣꯏ ꯑꯩꯅ ꯄꯤꯛꯏꯉꯩꯗ ꯂꯩꯈꯤꯗ꯭ꯔꯦ꯫ ꯌꯥꯝ ꯅꯨꯡꯉꯥꯏ꯫ ꯑꯁꯤ ꯏꯆꯤꯟ ꯏꯅꯥꯎ ꯑꯩꯈꯣꯏ ꯃꯔꯤꯅꯤ꯫ ꯑꯗꯣ ꯑꯩ ꯈꯔ ꯐꯦꯃꯤꯂꯤꯒꯤ ꯈꯔ ꯋꯥꯅ ꯊꯕꯛ ꯏꯪꯈꯥꯡ ꯑꯩꯅ ꯀꯩꯅꯣ ꯇꯧꯕ ꯍꯥꯏꯇꯥꯔꯦ꯫ ꯑꯣꯖꯥꯅ ꯈ꯭ꯋꯥꯏ ꯑꯍꯟ ꯑꯣꯏꯔꯛꯄ? ꯑꯍꯜ ꯑꯣꯏꯔꯦ꯫ ꯏꯆꯤꯟ ꯏꯅꯥꯎ ꯃꯔꯤꯒꯤ ꯃꯔꯛꯇ꯫ ꯑꯗꯣ ꯏꯁꯩꯁꯤꯗ ꯑꯩ ꯑꯗꯨꯛꯀꯤ ꯃꯇꯤꯛ ꯏꯁꯩꯁꯦ ꯄꯥꯝꯃꯤ꯫ ꯑꯩꯅ ꯄꯥꯝꯖꯔꯛꯄ ꯏꯁꯩꯁꯦ꯫ ꯑꯗꯨꯅ ꯏꯁꯩ ꯄꯥꯝꯃꯛꯄ, ꯑꯩꯅ ꯏꯁꯩꯁꯤꯗ ꯍꯦꯛꯇ ꯏꯁꯩꯁꯤꯅ ꯍꯥꯏꯗꯤ ꯍꯛꯆꯥꯡꯁꯤꯗ ꯇꯤꯡ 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 ꯂꯥꯎꯕ ꯑꯃꯗ ꯄꯣꯛꯄ꯫ ꯏꯁꯩꯒꯤ ꯍꯦꯛ ꯄꯜꯂꯛꯄꯁꯤꯗ꯫ ꯑꯗꯨꯅꯅꯤ ꯄꯥꯝꯃꯒꯗꯤ ꯀꯅꯥꯒꯨꯝꯕ ꯏꯆꯤꯜ ꯏꯅꯥꯎꯒꯤ ꯍꯥꯏꯁꯤꯅꯦ, ꯑꯩꯅ ꯑꯣꯏꯒꯦꯅ ꯈꯟꯈꯤꯕ, ꯑꯣꯏꯒꯦꯅ ꯈꯜꯂꯒꯗꯤ ꯑꯣꯏꯌꯦꯅ꯫ ꯍꯧꯖꯤꯛꯁꯨ ꯂꯥꯏꯔꯤꯛ ꯂꯥꯏꯁꯨ ꯍꯩꯕ ꯑꯉꯥꯡ ꯃꯌꯥꯝꯁꯨ ꯏꯟꯇꯔꯚ꯭ꯌꯨꯗ ꯍꯥꯏꯗ꯭ꯔꯣ? ꯑꯣꯏꯒꯦꯅ ꯑꯉꯥꯡ ꯑꯩꯅ ꯍꯦꯛ ꯄꯣꯛꯊꯣꯛꯄꯗꯒꯤ ꯑꯩ ꯑꯣꯏꯒꯦ ꯈꯟꯕꯗꯨ ꯊꯃꯣꯏꯁꯤꯗꯗꯤ ꯀꯩꯅꯣꯝ ꯐꯥꯎꯔꯝꯒꯅꯦꯕ꯫ ꯑꯗꯨꯅ ꯑꯩ ꯃꯅꯤꯄꯨꯔꯒꯤ ꯃꯌꯥꯝꯒ ꯍꯥꯏꯅꯩꯌꯦ, "ꯑꯁ, ꯑꯣꯏꯔꯣꯏꯗꯕ ꯊꯕꯛꯅꯤ ꯏꯕꯨꯡꯉꯣ, ꯑꯁ, ꯀꯅꯥꯅ ꯑꯁꯤ ꯏꯁꯩ ꯁꯛꯄ ꯀꯥꯏꯗ ꯑꯣꯏꯔꯛꯀꯅꯤ, ꯔꯦꯗꯤꯑꯣꯒꯤ ꯏꯁꯩ ꯁꯛꯄ ꯀꯥꯏꯗ ꯐꯪꯉꯛꯀꯗꯅꯦ ꯑꯁꯤꯕꯨ" ꯀꯥꯏꯅ ꯍꯥꯏꯅꯕꯤꯌꯦꯕ꯫ ꯑꯗꯨꯕꯨ ꯃꯗꯨ ꯃꯇꯝꯗꯨꯗꯁꯨ ꯑꯗꯨꯝ꯫ ꯃꯇꯝꯁꯤꯗ ꯈꯨꯡꯒꯪꯗꯨꯗꯒꯤ ꯁꯥꯏꯀꯜ ꯑꯃꯗ ꯋꯥꯅ, ꯍꯧꯖꯤꯛ ꯃꯇꯝꯗ ꯒꯥꯔꯤꯒꯁꯦ ꯂꯩꯔꯝ ꯄꯣꯠꯇꯦ꯫ ꯑꯩꯈꯣꯏ ꯑꯉꯥꯡ ꯑꯣꯏꯔꯤꯉꯩꯗ ꯁꯥꯏꯀꯜ ꯑꯃ ꯐꯥꯎꯗ ꯋꯥ ꯀꯩꯅꯣ ꯇꯧꯔꯛꯑꯦꯕ꯫ ꯃꯥꯖꯧꯗꯨꯅ ꯏꯁꯩ ꯅꯣꯡꯃꯥꯏꯁꯦ ꯑꯣꯖꯥꯒꯤ ꯌꯨꯝꯗ, ꯑꯣꯖꯥ ꯃꯌꯥꯝꯁꯤꯒꯤ ꯌꯨꯝꯗ, ꯑꯣꯖꯥ ꯄꯥꯔꯤꯒꯤ ꯌꯨꯝꯗ, ꯑꯣꯖꯥ ꯅꯤꯡꯊꯦꯝꯖꯥꯎꯒꯤ ꯌꯨꯝꯗ, ꯑꯣꯖꯥ ꯇꯥꯁꯥꯝꯒꯤ ꯌꯨꯝꯗ, ꯃꯅꯤꯄꯨꯔ ꯁꯛꯅꯥꯏꯕꯒꯤ ꯌꯨꯝ ꯆꯠꯅ ꯎꯔꯛꯈꯤꯕꯁꯤꯗ ꯈꯣꯡꯅ ꯆꯠꯄ ꯌꯥꯎꯏ꯫ ꯑꯗꯩ ꯑꯍꯤꯡ ꯑꯁ, ꯌꯥꯝ ꯋꯥꯅ ꯍꯣꯠꯅꯖꯔꯛꯏ꯫ ꯑꯗꯣ ꯑꯗꯨꯛꯀꯤ ꯃꯇꯤꯛ ꯏꯁꯩꯗꯤ ꯄꯥꯝꯃꯦ ꯑꯩꯈꯣꯏꯅ꯫ ꯑꯣꯀꯦ꯫ ꯑꯗꯣ ꯍꯧꯖꯤꯛꯁꯨ ꯑꯩ ꯁꯤꯟꯐꯝ ꯁꯥꯔꯚꯤꯁ ꯂꯩꯔꯒꯁꯨ ꯏꯁꯩꯅꯤꯕꯨ ꯍꯥꯏꯔꯗꯤ, ꯀꯩꯅꯣ ꯍꯥꯏꯔꯗꯤ ꯑꯩꯅ ꯃꯌꯥꯝꯗ ꯔꯤꯀ꯭ꯋꯦꯁ ꯇꯧꯖꯕꯅꯤ ꯈꯪꯗꯦ, ꯏꯁꯩꯁꯤ ꯍꯧꯖꯤꯛꯐꯥꯎꯗ ꯋꯥꯈꯜꯁꯤꯗ, ꯑꯥꯔꯠꯁꯤꯗꯗꯤ ꯄꯨꯔꯥ꯫ ꯑꯣꯀꯦ꯫ ꯑꯗꯣ ꯑꯣꯖꯥ ꯌꯥꯝ ꯉꯜꯂꯤꯉꯩ ꯃꯇꯝꯗꯒꯤ ꯑꯗꯨꯝ ꯇꯧꯏ, ꯑꯣꯗꯤꯁꯟ ꯑꯩꯗꯤ ꯉꯟꯅ ꯄꯥꯁ ꯇꯧꯏ꯫ ꯃꯁꯤ ꯑꯩ ꯃꯌꯥꯝ ꯍꯥꯏꯅ, "ꯑꯁ, ꯌꯥꯎꯔꯨ" ꯑꯗꯨꯁꯨ ꯍꯥꯏ, ꯀꯅꯥꯝꯅ ꯍꯥꯏ꯫ ꯑꯗꯨꯀꯥꯟꯗ ꯑꯣꯖꯥ, ꯆꯍꯤ ꯀꯌꯥꯃꯨꯛ ꯁꯨꯕꯤꯈ꯭ꯔꯦ ꯑꯣꯖꯥ? ꯆꯍꯤ 21ꯒꯨꯝꯕ꯫ 21, 20 ꯑꯗꯨꯋꯥꯏꯒꯤ ꯁꯨꯔꯦ꯫ ꯇꯥꯏꯃꯤꯡꯁꯤꯗ꯫ ꯀꯅꯥ ꯌꯥꯎꯔꯣꯏꯗ, ꯀꯅꯥꯅ ꯑꯣꯏꯗꯣꯏꯅꯣꯗ, ꯑꯉꯥꯡ, ꯑꯁ, ꯃꯤ ꯑꯐꯥꯎ ꯑꯐꯥꯎ ꯃꯤ ꯑꯣꯗꯤꯁꯟ ꯄꯥꯁ ꯇꯧꯗꯦ ꯍꯥꯏ꯫ ꯍꯥꯏꯌꯦ꯫ ꯑꯗ ꯑꯣꯖꯥꯅ, "ꯏꯕꯨꯡꯉꯣ, ꯑꯁ, ꯑꯉꯥꯡ ꯑꯣꯏꯔꯤꯗꯅ, ꯑꯣꯖꯥ ꯑꯗꯨꯕꯨ ꯑꯣꯏꯖꯔꯁꯨ ꯑꯩ, ꯑꯣꯖꯥ ꯂꯥꯏꯕꯛ ꯑꯝꯇ ꯌꯦꯡꯒꯦ, ꯑꯣꯖꯥ ꯀꯩꯗꯧꯔꯒꯦꯅ꯫" "ꯐꯔꯦ, ꯐꯔꯦ, ꯌꯥꯎꯅꯦ ꯏꯕꯣ꯫ ꯏꯕꯣ, ꯍꯦ ꯌꯥꯎꯔꯣ ꯍꯦ ꯏꯕꯣ" ꯀꯥꯏꯅ ꯑꯣꯖꯥꯁꯨ ꯐꯥꯒꯤ ꯇꯧꯒꯜꯂꯦꯕ ꯑꯩꯈꯣꯏ ꯅꯨꯄꯥꯁꯦ꯫ ꯑꯣꯖꯥ, ꯑꯗꯨꯕꯨ ꯃꯇꯝꯗꯨꯗ ꯃꯌꯥꯝꯅ ꯈ꯭ꯋꯥꯏ ꯌꯥꯝ ꯇꯥꯟꯅꯕꯁꯦ ꯔꯦꯀꯣꯔꯗꯀꯨꯝꯕ ꯅꯠꯇ꯭ꯔꯒ ꯀꯦꯁꯦꯠꯀꯨꯝꯕꯁꯤꯗ ꯇꯥꯟꯅꯔꯝꯗꯧ ꯃꯥꯜꯂꯦ꯫ ꯑꯗꯨꯕꯨ ꯔꯦꯗꯤꯑꯣꯁꯨ ꯌꯥꯝ ꯆꯥꯎꯕ ꯃꯤꯗꯤꯌꯝ ꯑꯃ ꯑꯣꯏꯅ ꯔꯦꯗꯤꯑꯣꯁꯤ ꯌꯨꯝꯊꯣꯡ ꯈꯨꯗꯤꯡꯗ ꯌꯥꯝ ꯂꯩꯔꯝꯃꯦ꯫ ꯔꯦꯗꯤꯑꯣꯁꯦ ꯃꯇꯝꯗꯨꯗ꯫ ꯔꯦꯗꯤꯑꯣꯗꯨꯕꯨ ꯁꯛ ꯐꯪꯉꯒꯗꯤ ꯂꯣꯏ ꯇꯥꯗꯣꯏꯅꯦ ꯃꯌꯥꯝꯁꯤꯅ꯫ ꯔꯦꯗꯤꯑꯣꯁꯤ ꯑꯩꯈꯣꯏ ꯄꯨꯝꯅꯃꯛꯁꯦ ꯔꯦꯗꯤꯑꯣꯁꯤ ꯌꯨꯝꯗ ꯔꯦꯗꯤꯑꯣ ꯈꯣꯡꯗ ꯌꯨꯝ ꯂꯩꯇꯦ꯫ ꯑꯗꯣ ꯍꯧꯖꯤꯛꯇꯤ ꯔꯦꯗꯤꯑꯣꯁꯤꯗꯤ ꯑꯃꯔꯣꯝꯗꯕꯨ ꯀꯩꯅꯣꯝ ꯇꯧ, ꯀꯩꯅꯣ ꯇꯧꯔꯦ꯫ ꯍꯧꯖꯤꯛꯇꯤ ꯁꯦꯟꯇꯦꯂꯥꯏꯠ ꯀꯩ ꯃꯌꯥꯝ ꯂꯩꯔꯕꯅꯤꯅ ꯃꯈꯟ ꯃꯈꯟ꯫ ꯇꯧ ꯂꯩꯔꯦꯗꯅ꯫ ꯑꯗꯨꯃꯥꯏꯅ ꯑꯗꯨꯕꯨ ꯃꯇꯝꯗꯨꯗ ꯑꯣꯖꯥ, ꯑꯩꯈꯣꯏꯒꯤ ꯔꯦꯗꯤꯑꯣꯗ ꯁꯛꯄꯁꯤꯕꯨꯗꯤ ꯌꯥꯝꯅ ꯄꯥꯝꯅꯔꯝꯕꯅꯤ, ꯀꯩꯅꯣꯗ ꯔꯦꯗꯤꯑꯣꯁꯤꯅ ꯈ꯭ꯋꯥꯏꯗꯒꯤ ꯆꯥꯎꯕ ꯃꯤꯗꯤꯌꯝ ꯑꯃ ꯑꯣꯏꯕꯅꯤꯅ꯫ ꯃꯥꯅꯤ꯫ ꯑꯗꯨꯕꯨ ꯃꯇꯝꯗꯨꯗꯁꯨ ꯑꯗꯨꯝ ꯀꯦꯁꯦꯠ ꯅꯠꯇ꯭ꯔꯒ ꯔꯦꯀꯣꯔꯗꯅꯆꯤꯡꯕꯁꯨ ꯑꯗꯨꯝ ꯂꯩꯅꯔꯝꯕꯅꯤꯅ, ꯑꯦꯖ ꯑꯦ ꯁꯤꯡꯒꯔ ꯑꯃ ꯑꯣꯏꯅ ꯗꯥꯏꯔꯦꯛꯂꯤ ꯑꯩꯈꯣꯏ AIRꯁꯤꯗ, ꯁꯤꯗ ꯑꯣꯗꯤꯁꯟ ꯄꯤꯔꯒꯦ, ꯃꯁꯤꯅ ꯇꯥꯔꯒꯦꯠ ꯑꯣꯏꯔꯒꯦꯅ ꯑꯗꯨꯝ ꯇꯥꯔꯒꯦꯠ ꯇꯧꯕꯤꯈꯤꯕ꯭ꯔꯥ? ꯑꯩꯈꯣꯏꯒꯤ ꯀꯦꯁꯦꯠꯅꯆꯤꯡꯕ ꯅꯠꯇ꯭ꯔꯒ ꯔꯦꯀꯣꯔꯗꯅꯆꯤꯡꯕ ꯑꯗꯨ ꯐꯣꯡꯒꯦ ꯀꯥꯏꯅ? ꯃꯇꯝꯗꯨꯗꯤ ꯀꯦꯁꯦꯠ ꯅꯨꯡꯁꯦꯠ ꯀꯩꯅꯣ ꯇꯧꯕ ꯀꯌꯥ ꯂꯩꯔꯛꯇꯦ꯫ ꯑꯣꯀꯦ꯫ ꯑꯣꯜ ꯏꯟꯗꯤꯌꯥ ꯔꯦꯗꯤꯑꯣ, ꯔꯦꯗꯤꯑꯣ ꯁꯛꯈꯤꯕꯁꯤ꯫ ꯔꯦꯗꯤꯑꯣꯁꯤꯅ ꯑꯩꯈꯣꯏ ꯆꯤꯡꯌꯥ ꯇꯝꯌꯥꯕꯤ ꯑꯦꯛꯗꯝ ꯑꯣꯀꯦ꯫ ꯑꯗꯨꯝ ꯂꯣꯏ ꯇꯥꯕꯤ ꯉꯥꯛꯇꯅꯦꯕ꯫ ꯆꯤꯟꯅꯗꯕꯤꯅꯦ꯫ ꯑꯗꯨꯅ ꯃꯇꯝꯗꯨꯗ ꯁꯛꯈꯤꯕ ꯃꯌꯥꯝꯁꯤꯗꯤ ꯔꯦꯗꯤꯑꯣ ꯁꯛꯑꯁꯨ ꯃꯃꯤꯡꯁꯤ ꯈꯔ ꯑꯗꯨꯝ ꯃꯌꯥꯝ ꯈꯔ ꯈꯪꯕꯤꯕ ꯍꯥꯏꯇꯥꯔꯦ, ꯈꯤꯇꯪ ꯏꯁꯩ ꯐꯖꯔꯒꯗꯤ꯫ ꯑꯗꯣ ꯑꯣꯖꯥꯒꯤ ꯑꯍꯥꯟꯕ ꯑꯣꯗꯤꯁꯟꯁꯦ ꯄꯥꯁ ꯇꯧꯔ ꯃꯇꯨꯡꯗ ꯁꯛꯈꯤꯕ ꯏꯁꯩꯁꯦ ꯄꯨꯟꯅ ꯏꯁꯩ ꯀꯌꯥꯃꯨꯛꯇꯤ ꯁꯛꯄꯤꯈꯤ, ꯑꯣꯖꯥ? ꯏꯁꯩ ꯇꯔꯨꯛ ꯇꯔꯨꯛ ꯔꯦꯀꯣꯔꯗꯤꯡ ꯇꯧꯏ꯫ ꯇꯔꯨꯛ ꯇꯔꯨꯛ, ꯑꯣ, ꯍꯣꯏ, ꯍꯣꯏ꯫ ꯑꯣꯀꯦ, ꯑꯗꯨꯒꯤ ꯇꯔꯨꯛꯁꯤꯒꯤ ꯃꯅꯨꯡꯁꯤꯗ ꯌꯥꯎꯈꯤꯕ ꯏꯁꯩ ꯑꯃ ꯑꯣꯏꯗꯣꯏꯅꯦꯕ ꯑꯣꯖꯥꯅ ꯑꯃ ꯑꯣꯏꯗꯣꯏꯅꯦ꯫ ꯑꯗꯨꯕꯨ ꯏꯁꯩꯁꯤ ꯂꯣꯏꯅꯃꯛꯇꯤ ꯀꯩꯅꯣ ꯑꯣꯏꯗꯦ꯫ ꯑꯗꯨꯝ ꯏꯁꯩ ꯔꯦꯀꯣꯔꯗꯤꯡ ꯇꯤꯝ ꯁꯦꯔꯤꯁꯁꯦ, ꯁꯤꯗ ꯑꯗꯨꯝ ꯐꯖ ꯐꯖꯕ ꯈꯔ ꯑꯗꯨꯝ ꯑꯣꯀꯦ꯫ ꯑꯃꯅꯤ ꯑꯗꯨꯝ ꯌꯥꯎꯈꯠꯂꯛꯄ ꯍꯥꯏꯇꯥꯔꯦ꯫ ꯄꯨꯝꯅꯃꯛ ꯏꯁꯩ ꯈꯨꯗꯤꯡꯃꯛ ꯂꯣꯏꯅ ꯀꯩꯅꯣ ꯑꯣꯏꯕꯗꯨ ꯑꯣꯏꯗꯦ꯫ ꯑꯣꯀꯦ꯫ ꯑꯗꯣ ꯑꯣꯖꯥꯒꯤ ꯀꯔꯤꯌꯔꯁꯦ ꯑꯗꯨꯗꯒꯤꯗꯤ ꯑꯗꯨꯝ ꯃ꯭ꯌꯨꯖꯤꯛꯀꯤ ꯂꯝꯁꯤꯗ ꯑꯦꯖ ꯑꯦ ꯁꯤꯡꯒꯔ ꯑꯃ ꯑꯣꯏꯅ ꯑꯗꯨꯝ ꯆꯪꯁꯤꯟꯈ꯭ꯔꯕ꯭ꯔꯥ? ꯑꯣꯖꯥꯅꯁꯨ ꯁꯔꯚꯤꯁ ꯇꯧꯕꯤꯔꯤꯁꯨ ꯍꯥꯏ, ꯀꯔꯤ ꯁꯔꯚꯤꯁ ꯇꯧꯕꯤꯕ꯭ꯔꯥ, ꯀꯃꯥꯏꯅ ꯇꯧꯕꯅꯣ? ꯈꯤꯇꯪ ꯍꯥꯏꯕꯤꯌꯨ꯫ ꯀꯁꯇꯝ ꯗꯤꯄꯥꯔꯠꯃꯦꯟꯇ ꯂꯩꯖꯩ꯫ ꯀꯁꯇꯝ ꯗꯤꯄꯥꯔꯠꯃꯦꯟꯇ꯫ ꯑꯣꯀꯦ, ꯑꯗꯣ ꯍꯥꯏꯗꯤ ꯀꯁꯇꯝ ꯗꯤꯄꯥꯔꯠꯃꯦꯟꯗ ꯍꯥꯟꯅ ꯊꯕꯛ ꯐꯪꯉ ꯃꯇꯨꯡꯗ ꯀꯣꯟꯅ AIRꯗ ꯀꯩꯅꯣ ꯅꯠꯇꯦ, ꯑꯩꯗꯤ ꯍꯥꯟꯅ AIRꯒꯤ ꯑꯦꯄ꯭ꯔꯨꯞ ꯇꯧꯔ ꯃꯇꯨꯡꯗ ꯊꯕꯛ ꯀꯣꯟꯅ ꯐꯪꯉꯤꯕꯅꯦ꯫ ꯑꯗꯨ ꯑꯥꯔꯠꯁꯤ ꯑꯩꯅ ꯄꯥꯝꯃꯛꯏꯅ, ꯑꯩꯅ ꯃꯁꯤ ꯐꯪꯕ꯭ꯔꯥ, ꯑꯗꯨ ꯍꯦꯛ ꯑꯣꯗꯤꯁꯟ ꯄꯥꯁ ꯇꯧꯔꯒ ꯏꯁꯩ ꯁꯛꯄꯗꯨꯒꯤ ꯑꯩꯒꯤ ꯂꯥꯏꯐꯁꯦ ꯊꯕꯛ ꯈꯨꯗꯤꯡꯃꯛ ꯂꯣꯏ ꯁꯛꯁꯦꯁ ꯑꯣꯏꯔꯦ꯫ ꯑꯣꯀꯦ꯫ ꯃꯁꯤ ꯏꯁꯣꯔꯅ ꯄꯤꯕꯤꯕ, ꯃꯁꯤ ꯏꯁꯣꯔꯅ ꯄꯤꯕꯤꯕ꯫ ꯇꯧꯔꯨꯕꯗ꯫ ꯇꯧꯔꯨ ꯈꯨꯗꯤꯡꯃꯛ ꯂꯣꯏꯅꯃꯛ ꯑꯃ ꯇꯧꯔꯁꯨ, ꯀꯥꯟꯅꯕ ꯑꯃ ꯇꯧꯔꯁꯨ ꯂꯣꯏꯅꯃꯛ ꯔꯤꯗꯨꯒꯤ ꯇꯧꯔꯤꯒꯤ ꯃꯌꯥꯝꯅ ꯑꯥꯔꯇꯤꯁ ꯃꯄꯥꯟꯗ ꯄꯣꯁꯇꯤꯡ, ꯏꯔꯣꯡꯗꯒ ꯄꯣꯁꯇꯤꯡ ꯂꯩ꯫ ꯁꯤꯡꯒꯔꯅꯦ ꯍꯥꯏꯔꯗꯤ ꯃꯌꯥꯝ ꯕꯦꯕꯥꯔ ꯇꯧꯕꯤ ꯃꯌꯥꯡꯁꯤꯡꯅ꯫ ꯑꯗ ꯄꯣꯁꯇꯤꯡꯒ ꯏꯝꯐꯥꯜꯗ ꯐꯪꯕ꯫ ꯁꯤꯂꯣꯡꯗꯒꯤ ꯑꯁ, ꯑꯩ ꯑꯣꯜ ꯏꯟꯗꯤꯌꯥ ꯔꯦꯗꯤꯑꯣꯒꯤ ꯁꯤꯡꯒꯔ, ꯑꯩꯈꯣꯏ ꯄꯥꯕꯨꯡ ꯒꯣꯄꯥꯟ, ꯆꯥꯅꯨ ꯒꯣꯄꯥꯟ, ꯑꯩꯈꯣꯏ ꯃꯇꯝꯗ ꯄꯥꯕꯨꯡ ꯆꯥꯅꯨ ꯒꯣꯄꯥꯟ, ꯑꯩꯈꯣꯏ ꯄꯥꯕꯨꯡ ꯍꯥꯏꯇꯥꯔꯦ, ꯄꯥꯕꯨꯡꯁꯤꯅ ꯃ꯭ꯌꯨꯖꯤꯛ ꯀꯝꯄꯣꯖꯔ ꯑꯣꯏꯔꯝꯃꯤ꯫ ꯑꯣꯀꯦ꯫ ꯃꯥꯅꯁꯨ ꯇꯧꯕꯤꯅ ꯑꯩꯈꯣꯏ ꯁꯤꯂꯣꯡꯗ ꯍꯦꯗꯀ꯭ꯋꯥꯔꯇꯔꯗ ꯑꯩꯈꯣꯏ ꯂꯩ ꯃꯇꯝꯗ ꯑꯥꯔꯇꯤꯁꯅꯦ, ꯑꯗꯒꯤ ꯇ꯭ꯔꯥꯟꯁꯐꯔꯒꯤ ꯏꯝꯐꯥꯜꯗ ꯄꯤꯕ, ꯑꯩꯗꯤ ꯑꯗꯨ ꯄ꯭ꯔꯣꯒ꯭ꯔꯥꯝꯗꯤ ꯁꯨꯃꯥꯏꯅ ꯇꯧꯅ ꯑꯩꯗꯤ ꯐꯪꯉꯤ ꯌꯥꯝ ꯇꯣꯏꯅ꯫ ꯑꯗꯣ ꯑꯩꯈꯣꯏꯒꯤ ꯀꯃꯤꯁꯅꯔ ꯍꯥꯏꯇꯥꯔꯦ, ꯃꯥꯁꯨ ꯅꯨꯡꯁꯤꯕꯤꯗꯅ, ꯑꯥꯔꯠꯁ ꯌꯥꯝ ꯄꯥꯝꯖꯕ ꯑꯣꯏꯔꯝꯗꯅ, "ꯑꯦ, ꯑꯗꯨ ꯑꯣꯏꯔꯗꯤ ꯅꯪ ꯇ꯭ꯔꯥꯟꯁꯐꯔ ꯇꯧꯕꯤꯔꯒꯦ" ꯀꯥꯏꯅ, ꯑꯁ, ꯌꯦꯡꯉꯨ ꯑꯥꯔꯇꯤꯁ, ꯑꯗꯨꯗꯤ ꯑꯥꯔꯇꯤꯁꯁꯤꯅ ꯑꯩꯒꯤ ꯁꯤꯡꯒꯔ ꯑꯣꯏꯔꯨꯕꯁꯤꯅ, ꯁꯤꯡꯒꯔ ꯑꯣꯏꯔꯨꯕꯁꯤꯅ꯫ ꯂꯥꯏꯐꯁꯤꯅ ꯃꯐꯝ ꯆꯠꯂꯨꯕ ꯈꯨꯗꯤꯡꯗꯁꯨ, ꯇ꯭ꯔꯤꯄꯨꯔꯥ ꯑꯃ ꯆꯠꯂꯁꯨ, ꯁꯤꯡꯒꯔ, ꯃꯅꯤꯄꯨꯔ ꯁꯤꯡꯒꯔꯅꯦ, ꯑꯁ, ꯑꯗ ꯍꯤꯟꯗꯤꯒ ꯁꯛꯄ ꯈꯣꯠꯄ ꯇꯧꯕꯁꯦ, ꯁꯨꯝ ꯀꯩꯅꯣ ꯑꯥꯔꯇꯤꯁꯀꯤ ꯃꯒꯨꯟꯁꯦ ꯑꯗ ꯑꯩꯅ, ꯑꯣ, ꯑꯥꯔꯇꯤꯁꯁꯤꯗꯤ ꯑꯁꯦꯡꯕ ꯑꯥꯔꯇꯤꯁ ꯑꯣꯏꯔꯒꯗꯤ, ꯑꯥꯔꯇꯤꯁ ꯍꯦꯛꯇ ꯁꯤꯗꯤ ꯄꯨꯔꯥ ꯕꯦꯔꯥꯅꯤ ꯁꯤ꯫ ꯑꯗꯣ ꯑꯣꯖꯥ, ꯃꯇꯝꯗꯨꯗꯗꯤ ꯑꯩꯈꯣꯏ ꯔꯦꯗꯤꯑꯣꯁꯤ ꯌꯥꯝꯅ ꯄꯣꯄꯨꯂꯔ ꯑꯣꯏꯔꯦ, ꯔꯦꯗꯤꯑꯣꯗ ꯁꯛꯄꯗ ꯈꯣꯟꯖꯦꯜꯗꯤ ꯃꯌꯥꯝ ꯈꯪꯗꯣꯏꯅꯤ, ꯃꯃꯤꯡ ꯂꯥꯎꯊꯣꯔꯛꯄꯗꯁꯨ ꯈꯪꯍꯧꯗꯣꯏꯅꯤ꯫ ꯈꯪꯗꯣꯏꯅꯤ꯫ ꯑꯗꯨꯕꯨ ꯔꯤꯌꯦꯜ ꯂꯥꯏꯐꯇ ꯊꯣꯛꯂꯛꯀꯥꯟꯗꯗꯤ ꯑꯣꯖꯥꯅ ꯑꯩ ꯁꯤꯡꯒꯔꯅꯤ ꯍꯥꯏꯗ꯭ꯔꯤꯉꯩꯗꯤ ꯈꯪꯗꯕꯒꯤ ꯄꯣꯠ ꯑꯃ ꯂꯩꯗꯣꯏꯅꯤ꯫ ꯍꯧꯖꯤꯛꯀꯤ ꯃꯇꯝꯁꯤꯗꯗꯤ ꯇꯤꯚꯤꯑꯣ, ꯏꯟꯇꯔꯅꯦꯠꯑꯣ, ꯀꯔꯤꯑꯣ ꯂꯣꯏ ꯊꯣꯛꯑꯕꯅꯤꯅ ꯁꯤꯡꯒꯔ ꯑꯃ ꯃꯄꯨꯟꯁꯤꯒꯤ ꯑꯍꯥꯟꯕ ꯏꯁꯩ ꯁꯛꯄꯗ ꯈꯤꯇꯪ ꯐꯖꯈ꯭ꯔꯗꯤ ꯃꯌꯥꯝꯁꯤꯅ ꯂꯣꯏ ꯈꯪꯕꯒꯤ ꯈꯨꯗꯣꯡꯆꯥꯕ ꯍꯧꯖꯤꯛꯇꯤ ꯐꯪꯉꯦ꯫ ꯃꯇꯝꯗꯨꯗꯤ ꯈꯔ ꯋꯥꯗꯣꯏꯅꯤ꯫ ꯋꯥꯗꯣꯏꯅꯤ꯫ ꯃꯇꯝꯗꯨꯗ ꯀꯃꯥꯏꯅ ꯇꯧꯕꯤꯈꯤ ꯑꯣꯖꯥ? ꯃꯇꯝꯗꯨꯗꯗꯤ ꯁꯛ ꯎꯄꯣꯠꯇꯦꯗ꯫ ꯑꯗꯨ ꯃꯇꯝꯗꯨꯗꯤ ꯁꯛ ꯎꯗꯕꯅꯤꯅ, ꯍꯧꯖꯤꯛꯇꯤ ꯑꯦꯅꯤ ꯑꯥꯔꯇꯤꯁ ꯃꯌꯥꯝ ꯂꯣꯏ ꯎꯗ꯭ꯔꯣ? ꯁꯤꯡꯒꯔ, ꯐꯤꯂꯝ ꯁ꯭ꯇꯥꯔ ꯑꯣꯏꯔ ꯑꯃ ꯑꯣꯏꯔꯣ, ꯍꯧꯖꯤꯛ ꯁꯣꯔꯣꯛ ꯄꯨꯡ ꯎꯏꯗꯅ꯫ ꯃꯇꯝꯗ ꯔꯤꯗꯨ, ꯑꯁ, ꯃꯌꯥꯝ ꯔꯤꯗꯨ ꯁꯛꯈꯤꯕ, ꯔꯤꯗꯨ ꯏꯁꯩ ꯁꯛꯄ ꯑꯗꯨꯅꯤ ꯍꯥꯏꯗꯤ, ꯃꯇꯝ ꯏꯁꯩ ꯄ꯭ꯔꯣꯒ꯭ꯔꯥꯝ ꯆꯠꯄꯁꯤꯗ ꯃꯁꯛ ꯌꯦꯡꯅꯤꯡꯗꯅ ꯃꯤꯒꯁꯤ ꯂꯥꯛꯅꯕ ꯌꯥꯎꯔꯤꯕꯅꯤ ꯀꯩꯅꯣ꯫ ꯑꯣꯀꯦ꯫ ꯃꯇꯝꯗ ꯁꯣ ꯁꯛꯁꯤ ꯎꯗꯦꯗꯅ꯫ ꯎꯗꯦ꯫ ꯑꯗꯨꯝ ꯚꯣꯏꯁ ꯈꯣꯟꯖꯦꯜ ꯈꯛꯇꯅꯦꯕ ꯇꯥꯔꯤꯁꯦ꯫ ꯈꯦꯠꯅꯔꯤꯁꯦ ꯑꯗꯨꯅꯤ꯫ ꯑꯗꯣ ꯍꯧꯖꯤꯛꯇꯤ ꯁꯛꯁꯤꯗꯤ ꯌꯥꯝ ꯂꯥꯏ ꯂꯥꯏꯅ ꯎꯔꯕꯅꯤꯅ꯫ ꯎꯔꯦꯗꯅ ꯍꯧꯖꯤꯛꯇꯤ ꯑꯗꯣ꯫ ꯑꯣꯀꯦ, ꯑꯗꯣ ꯑꯣꯖꯥꯒꯤ ꯏꯁꯩ ꯃꯌꯥꯝꯁꯤ, ꯏꯁꯩꯒꯤ ꯀꯩ ꯍꯥꯏꯇꯥꯔꯦ, ꯃꯃꯤꯡ ꯆꯠꯂꯛꯄ ꯏꯁꯩꯁꯤꯡ ꯍꯥꯏꯕ ꯇꯥꯔꯦ, ꯉꯁꯥꯏꯒꯤ ꯑꯍꯥꯟꯕ ꯑꯃꯨꯛ ꯍꯟꯅ ꯎꯅꯒꯅꯤ ꯈꯜꯂꯨꯗ꯭ꯔꯦ ꯍꯥꯏꯕꯁꯤꯗꯒꯤ ꯍꯧꯔꯒ ꯃꯊꯪꯒꯤ ꯀꯩ ꯍꯥꯏꯇꯥꯔꯦ, ꯑꯃꯨꯛꯀ ꯍꯦꯟꯅ ꯃꯌꯥꯝꯅ ꯀꯥ ꯍꯦꯟꯅ ꯑꯃꯨꯛ ꯄꯥꯝꯅꯕ ꯏꯁꯩꯁꯤ ꯀꯔꯝꯕ ꯑꯣꯏꯗꯣꯏꯅꯣ ꯑꯣꯖꯥ? ꯍꯧꯖꯤꯛꯁꯨ, ꯍꯧꯖꯤꯛ ꯐꯥꯎꯕ ꯄꯥꯝꯅꯔꯤꯕ ꯏꯁꯩ ꯍꯥꯏꯇꯥꯔꯦ ꯑꯣꯖꯥ, ꯑꯩꯈꯣꯏꯒꯤ ꯑꯣꯖꯥꯒꯤ ꯀꯌꯥꯗ ꯅꯛꯅꯔꯝꯕꯅꯣ ꯍꯥꯏꯕꯁꯦ? ꯃꯁꯤ ꯑꯩꯒꯤ ꯃꯔꯨꯞ ꯅꯔꯦꯟꯗ꯭ꯔ ꯅꯤꯉꯣꯝꯕꯒꯤ ꯃꯌꯦꯛꯅꯤ꯫ ꯑꯣꯀꯦ꯫ ꯃꯁꯤꯁꯦ ꯑꯩꯅ ꯇ꯭ꯔꯤꯄꯨꯔꯥꯗꯒꯤ ꯑꯩꯁꯨ ꯄꯣꯁꯇꯤꯡꯁꯦ ꯊꯣꯛꯂꯛꯄꯁꯤꯗ, ꯑꯣꯖꯥ ꯑꯩ ꯃꯔꯨꯞ ꯅꯣꯔꯦꯟꯁꯤꯁꯨ ꯏꯁꯩ ꯃꯌꯦꯛ ꯑꯃꯈꯛ ꯃꯥꯁꯨ ꯁꯨꯝ, ꯑꯩꯅ ꯁꯨꯝ ꯁꯣꯔꯣꯛꯁꯤꯗ ꯌꯦꯡꯕꯗ ꯃꯥꯁꯤ ꯁꯣꯔꯣꯛ ꯋꯥꯡꯃꯁꯤꯗ ꯕꯣꯏꯗ ꯈꯣꯠꯂꯒ ꯁꯨꯝ ꯂꯥꯛꯑꯦ꯫ ꯑꯣꯀꯦ꯫ ꯑꯁ, ꯀꯩꯅꯣ ꯅꯪ, ꯑꯁ ꯚꯥꯏ, ꯁꯤ ꯍꯧꯖꯤꯛ ꯍꯧꯖꯤꯛ ꯑꯩꯒꯤ ꯂꯥꯏꯐꯁꯤꯗ ꯊꯣꯛꯈ꯭ꯔꯕ ꯊꯧꯗꯣꯛꯅꯤ ꯚꯥꯏ, ꯃꯁꯤ ꯏꯁꯩꯁꯤ ꯁꯨꯔꯦ, ꯄꯥꯟꯗ ꯌꯥꯗ꯭ꯔꯦꯅ꯫ ꯈꯨꯗꯛꯇꯨꯗ ꯆꯪꯉꯒ ꯏꯕꯥꯅꯤ ꯃꯥꯁꯨ ꯃꯌꯦꯛꯇꯨꯁꯨ ꯍꯧꯗ ꯏꯕꯗ ꯍꯧꯔꯝꯃꯤꯅꯦ ꯃꯀꯣꯛꯁꯦ꯫ ꯑꯗꯨ ꯃꯥꯏ ꯐꯣꯝꯁꯨ ꯂꯣꯏ ꯂꯩꯔꯕ꯫ ꯑꯩ ꯑꯁ ꯍꯧꯖꯤꯛ ꯃꯣꯏꯒꯤ ꯀꯩꯅꯣꯒꯤ ꯑꯩꯈꯣꯏꯒꯤ ꯂꯤꯂꯥꯒꯤ ꯃꯥꯏ ꯃꯣꯏꯗꯤ ꯂꯤꯂꯥ ꯀꯩꯅꯣ ꯇꯧꯔꯛꯏꯗꯅ, ꯀꯥꯔ ꯏꯟꯁꯇ꯭ꯔꯨꯃꯦꯟꯁꯤꯡ ꯂꯩꯔꯝꯃꯦ ꯍꯥꯔꯃꯣꯅꯤꯌꯝ ꯇꯛ ꯇꯧꯔꯦ꯫ ꯑꯗꯨꯝ ꯍꯦꯛꯇ ꯑꯗꯨꯝ ꯃꯥꯅ ꯍꯥꯏꯔꯛꯄꯒ ꯏꯁꯩꯁꯦ ꯑꯩꯁꯨ ꯀꯩꯅꯣ ꯏꯁꯣꯔꯅ ꯄꯤꯗꯧꯅ ꯁꯨꯔꯁꯦ ꯗꯣ ꯑꯗꯨꯝ ꯊꯣꯛꯂꯛꯑꯦ ꯑꯗꯨꯝ꯫ ꯑꯗꯣ ꯃꯇꯝꯗꯨꯗ ꯑꯩꯈꯣꯏ ꯃ꯭ꯌꯨꯖꯤꯛ ꯗꯥꯏꯔꯦꯛꯇꯔ ꯍꯥꯏꯒꯗ꯭ꯔꯥ, ꯀꯝꯄꯣꯖꯔ ꯁꯨꯝꯕ ꯑꯗꯨꯝ ꯏꯁꯥꯅ ꯑꯗꯨꯝ? ꯏꯁꯥꯅ ꯑꯗꯨꯝ ꯄꯥꯟꯈ꯭ꯔꯦ꯫ ꯑꯩ ꯏꯁꯩꯁꯦ ꯑꯩꯗꯤ ꯃꯤ ꯀꯅꯥꯝ ꯄꯥꯟꯗꯦ꯫ Okay, okay. ꯉꯁꯤꯐꯥꯎꯗ ꯁꯛꯏꯕ ꯑꯩꯒꯤ ꯈꯔ ꯃꯃꯤꯡ ꯆꯠꯆꯩꯁꯦ, ꯑꯩ ꯃꯤꯅ ꯄꯥꯟꯕ ꯏꯁꯩ ꯁꯛꯇꯦ, ꯑꯩ ꯁꯨꯡꯐꯥꯎ ꯐꯥꯎꯗꯦ꯫ ꯑꯩꯅ ꯍꯦꯛ ꯁꯨꯔ ꯄꯥꯟꯖꯕ ꯄ꯭ꯔꯖꯥꯅ ꯑꯗꯨꯝ ꯅꯨꯡꯁꯤꯕꯤꯔꯦ꯫ ꯑꯣꯀꯦ꯫ ꯃꯤꯅ ꯁꯨꯔ ꯄꯥꯜꯂ ꯏꯁꯩ ꯁꯛꯎ ꯍꯥꯏꯁꯦ ꯑꯩ ꯁꯨꯡꯌꯥ ꯌꯥꯗꯦ꯫ ꯑꯗ ꯈꯨꯗꯛꯇ ꯍꯥꯏꯗꯤ ꯊꯦꯡꯅꯔꯨꯔꯒ ꯉꯥꯏꯍꯥꯛꯇꯪꯗ ꯁꯦꯝꯈꯤꯕ ꯏꯁꯩ ꯑꯗꯨꯝ ꯂꯣꯏꯁꯤꯜꯂꯦ꯫ ꯑꯗꯨꯝ ꯄꯥꯟꯈꯤꯅꯤ ꯃꯥꯏꯁꯦ꯫ ꯑꯗꯨ ꯀꯌꯥꯗ ꯅꯛꯅꯔꯕꯅꯣꯒꯤ ꯃꯌꯦꯛꯁꯤ ꯑꯣꯖꯥ ꯅꯔꯦꯟꯗ꯭ꯔ ꯅꯤꯉꯣꯝꯕꯅ ꯏꯔꯒ ꯁꯨꯃꯥꯏꯅ ꯁꯛꯇ ꯌꯥꯗ꯭ꯔꯦꯅ ꯍꯥꯏꯅꯔꯛꯄ ꯇꯥꯏꯃꯤꯡꯗꯨꯗ ꯃꯌꯦꯛꯁꯤ ꯀꯌꯥꯝ ꯌꯥꯝꯅ ꯑꯣꯖꯥꯒꯤꯗꯃꯛꯇ ꯏꯝꯄꯣꯔꯇꯦꯟ ꯑꯣꯏꯒꯦ? ꯑꯗꯨꯒ ꯃꯁꯤ ꯏꯁꯩꯁꯦ ꯁꯣꯏꯗꯅ ꯍꯥꯏꯗꯤ ꯃꯌꯥꯝꯅ ꯄꯥꯝꯅꯕ ꯏꯁꯩ ꯑꯃ ꯑꯣꯏꯒꯅꯤ ꯀꯥꯏꯅ ꯏꯁꯩ ꯁꯨꯔ ꯁꯦꯝꯗ꯭ꯔꯤꯉꯩꯗ ꯅꯠꯇ꯭ꯔꯒ ꯃꯌꯥꯝꯗ ꯌꯧꯍꯟꯗ꯭ꯔꯤꯉꯩꯗ ꯑꯗꯨꯝ ꯃꯥꯁꯨ ꯑꯩ ꯊꯦꯡꯅꯗ꯭ꯔꯁꯨ ꯑꯦꯅꯤ ꯑꯥꯔꯇꯤꯁ ꯑꯃ ꯊꯦꯡꯅꯗ꯭ꯔ ꯑꯥꯔꯇꯤꯁ ꯑꯃꯗ ꯍꯦꯛ ꯄꯤꯗꯧꯔꯖꯥꯠꯅꯤ ꯑꯗꯣ꯫ Okay, okay. ꯑꯗ ꯑꯩꯒ ꯆꯥꯟꯅꯔꯨꯕ ꯍꯥꯏꯇꯥꯔꯦ, ꯁꯣꯔꯣꯛ ꯋꯥꯡꯃꯁꯤꯗ ꯗꯥꯛ ꯂꯥꯎꯅ ꯇꯧꯅꯔꯒ ꯍꯦꯛ ꯑꯩ ꯎꯕꯗ, "ꯑꯦ, ꯚꯥꯏ, ꯑꯁ, ꯃꯌꯦꯛ ꯑꯃ ꯂꯩ, ꯃꯁꯤ ꯑꯝꯇ ꯚꯥꯏ, ꯁꯛꯇꯨ ꯐꯖꯗꯧ ꯃꯥꯜꯂꯤꯗ, ꯁꯤ ꯇꯧꯗ ꯌꯥꯗꯦ" ꯇꯧꯅꯤ꯫ ꯑꯗꯨ ꯑꯩ ꯅꯠꯇ꯭ꯔꯁꯨ ꯑꯦꯅꯤꯋꯦ, ꯃꯅꯤꯄꯨꯔꯒꯤ ꯁꯤꯡꯒꯔ ꯑꯃ ꯊꯦꯡꯅꯔꯗꯤ ꯃꯥ ꯑꯗꯨꯝ ꯍꯥꯏꯔꯅꯦꯕ ꯑꯗꯣ꯫ ꯑꯗꯨꯕꯨ ꯏꯁꯣꯔꯅ ꯄ꯭ꯔꯣꯕꯦꯕ꯭ꯂꯤ ꯃ꯭ꯌꯨꯖꯤꯛꯇꯨꯗꯤ ꯃꯥꯟꯅꯔꯝꯗꯕꯁꯨ ꯌꯥꯏ꯫ ꯑꯗꯨ ꯆꯥꯟꯅꯗꯅ ꯇꯧꯔꯦ꯫ ꯑꯩꯁꯨ, "ꯑꯁ, ꯚꯥꯏ, ꯑꯗꯨ ꯂꯩꯔꯦꯅ, ꯑꯩꯈꯣꯏ ꯃꯁꯤ ꯍꯥꯔꯃꯣꯅꯤꯌꯝ ꯂꯩꯕ꯭ꯔꯅꯦ?" ꯑꯁ, ꯑꯩꯁꯨ ꯑꯩꯈꯣꯏ ꯁꯤ ꯂꯩꯁꯦ ꯚꯥꯏ, ꯀꯩꯅꯣ ꯆꯪꯉꯧ ꯂꯥꯎꯅꯦꯅ ꯇꯧꯔꯒ ꯃꯣꯏ ꯒꯂꯤ, ꯃꯣꯏ ꯂꯤꯂꯥꯒꯤ ꯀꯩꯅꯣ ꯂꯩꯗꯅ, ꯑꯗ ꯍꯥꯔꯃꯣꯅꯤꯌꯝ ꯑꯐꯕꯁꯨ ꯂꯩꯔꯝꯃꯦ꯫ ꯇꯥꯛ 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 ꯃꯦꯠꯄꯁꯤꯗ ꯑꯁ, ꯋꯥꯈꯜꯁꯤꯗ ꯇꯨ ꯆꯞ ꯆꯞ ꯌꯨꯡꯉꯦ꯫ ꯑꯣꯀꯦ꯫ ꯇꯥꯛ ꯂꯥꯎꯊꯣꯔꯛꯑꯦ꯫ ꯎꯅꯔꯕꯁꯨ ꯈꯪꯅꯗꯕꯒꯨꯝ ꯀꯧꯅꯕ ꯉꯝꯗ꯭ꯔꯦꯗꯣ, ꯑꯁꯤꯔ ꯀꯥꯏꯅꯕꯒꯤ ꯄꯜ ꯍꯥꯏꯕꯗꯣ, ꯀꯌꯥꯗ ꯅꯛꯅꯔꯝꯕꯅꯣ ꯅꯪ ꯑꯩꯒꯤ ꯄꯨꯟꯁꯤꯁꯦ, ꯉꯁꯤꯗꯤ ꯀꯌꯥꯗ ꯅꯛꯅ ꯂꯥꯞꯅꯔꯕ, ꯎꯅꯔꯕꯁꯨ ꯈꯪꯅꯗꯕꯒꯨꯝ ꯀꯧꯅꯕ ꯉꯝꯗ꯭ꯔꯦꯗꯣ꯫ ꯑꯁꯤꯔ ꯀꯥꯏꯅꯕꯒꯤ ꯄꯜ ꯍꯥꯏꯕꯗꯣ ꯀꯌꯥꯗ ꯅꯛꯅꯔꯝꯕꯅꯣ꯫ ꯑꯩꯕꯨ ꯎꯔꯒ ꯅꯣꯛꯆꯔꯝꯕꯤ ꯅꯪꯅ ꯉꯁꯤꯗꯤ ꯀꯔꯤꯒꯤ ꯍꯩꯅꯗꯕ ꯎꯠꯂꯤꯕ? ꯍꯪꯅꯤꯡꯕꯅꯤ ꯋꯥꯍꯪꯁꯦ ꯅꯪꯒꯤ ꯊꯃꯣꯏꯗ, ꯍꯪꯅꯤꯡꯕꯅꯤ ꯋꯥꯍꯪꯁꯦ ꯅꯪꯒꯤ ꯊꯃꯣꯏꯗ꯫ ꯌꯦꯡꯖꯕꯁꯤ ꯅꯠꯇꯅ ꯍꯪꯖꯕꯗꯤ ꯉꯝꯗ꯭ꯔꯦꯗꯣ, ꯌꯦꯡꯖꯕꯁꯤ ꯅꯠꯇꯅ ꯍꯪꯖꯕꯗꯤ ꯉꯝꯗ꯭ꯔꯦꯗꯣ꯫ ꯀꯌꯥꯗ ꯅꯛꯅꯔꯝꯕꯅꯣ꯫ ꯁꯤꯗ ꯑꯣꯏꯈꯤꯕꯅꯦꯕ ꯃꯌꯦꯛꯁꯦ꯫ ꯈꯨꯗꯛꯇ ꯄꯤꯔꯛꯄ꯫ ꯈꯨꯗꯛꯇ ꯄꯤꯔꯛꯄ ꯄꯣꯠꯅꯤ ꯃꯁꯤ꯫ ꯑꯩꯅꯒ ꯑꯗꯨꯗꯒꯤ ꯑꯗꯥꯗ ꯄꯨꯔꯨꯕ ꯀꯔꯤꯝ ꯂꯩꯇꯦ꯫ ꯃꯥꯏ ꯃꯌꯦꯛꯁꯤꯁꯨ ꯃꯥꯁꯨ ꯊꯕꯛ ꯏꯁꯜꯂꯦ꯫ ꯑꯗꯨꯒ ꯃꯌꯦꯛꯁꯨ ꯑꯗꯨꯝ ꯂꯣꯏ ꯂꯣꯏꯅ ꯃꯥ ꯍꯥꯏꯔꯛꯄ ꯃꯥꯏꯁꯨ ꯄꯣꯠꯇꯨ ꯀꯩꯅꯣ ꯏꯕ ꯅꯠꯇ꯭ꯔꯦ꯫ ꯂꯣꯏꯗ꯭ꯔꯤꯕꯅꯦꯕ꯫ ꯏꯕ ꯂꯣꯏꯗꯅ ꯑꯗꯨꯝ ꯇꯛ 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 ꯇꯧꯔ ꯑꯗꯨꯝ ꯂꯣꯏꯁꯟꯈ꯭ꯔꯦ ꯑꯗꯣ꯫ ꯏꯔꯒ ꯁꯛꯄ, ꯏꯔꯒ ꯁꯛꯄ ꯄꯨꯂꯞ ꯑꯗꯨꯝ ꯑꯗꯩꯗꯤ ꯆꯠꯃꯤꯟꯅꯈ꯭ꯔꯦ꯫ ꯃꯁꯤ ꯃꯥꯗꯤ ꯑꯗꯩ ꯔꯦꯗꯤꯑꯣ ꯄ꯭ꯔꯣꯒ꯭ꯔꯥꯝ ꯂꯥꯛꯑꯦ ꯑꯩꯒꯤ꯫ ꯑꯣꯀꯦ꯫ ꯔꯦꯗꯤꯑꯣ ꯄ꯭ꯔꯣꯒ꯭ꯔꯥꯝꯗꯣ ꯁꯛꯈꯤꯕꯗ, ꯁꯛꯈꯤꯕꯗꯩꯗꯤ ꯈꯔ ꯃꯇꯝ ꯈꯔ ꯂꯩꯔꯒꯗꯤ ꯑꯗꯨ ꯆꯣꯏꯁ ꯄ꯭ꯔꯣꯒ꯭ꯔꯥꯝꯒꯨꯝꯕ ꯍꯥꯏꯗꯤ ꯇꯥꯕꯤꯔꯝꯕ ꯏꯁꯩꯁꯤꯗꯤ꯫ ꯃꯌꯥꯝꯅ ꯔꯤꯀ꯭ꯋꯦꯁ ꯇꯧꯕ ꯍꯧꯔꯛꯑꯦ꯫ ꯃꯁꯤꯗ ꯄꯥꯈꯟꯗ ꯑꯗꯨꯝ ꯈꯜ ꯂꯩꯈ꯭ꯔꯦꯕ꯫ ꯑꯩꯅ ꯈꯜꯂꯤ, ꯀꯔꯤꯅꯣ ꯃꯁꯤ, ꯑꯗꯨ ꯍꯧꯖꯤꯛꯐꯥꯎꯗꯤ ꯏꯁꯣꯔꯅ ꯆꯥꯟꯕꯤꯗꯅ ꯍꯧꯖꯤꯛ ꯅꯨꯡꯁꯤꯕꯤꯕ ꯍꯥꯏꯇꯥꯔꯦ꯫ ꯑꯗꯣ ꯃꯌꯥꯝꯅꯗꯤ ꯔꯦꯗꯤꯑꯣꯗ ꯂꯥꯛꯄꯗꯒꯤ ꯏꯁꯩꯁꯤ ꯌꯥꯝꯅ ꯄꯥꯝꯃꯦ, ꯍꯧꯖꯤꯛ ꯐꯥꯎꯕ ꯄꯥꯝꯅ ꯆꯪꯅꯔꯤꯕ, ꯇꯥꯟꯅꯔꯤꯕ ꯏꯁꯩ ꯑꯃ ꯑꯣꯏꯔꯦ꯫ ꯑꯗꯨ ꯃꯇꯝꯗꯨꯗ ꯑꯣꯖꯥꯅ ꯈꯨꯗꯛꯇꯨꯗ ꯄꯥꯟꯕ ꯃꯇꯝꯗ ꯑꯣꯖꯥ ꯑꯅꯤꯗ ꯍꯥꯏꯇꯥꯔꯦ, ꯑꯣꯖꯥ ꯅꯔꯦꯟꯗ꯭ꯔꯒ ꯑꯣꯖꯥꯒꯗ, "ꯑꯦ, ꯃꯁꯤ ꯏꯁꯩꯁꯤ ꯌꯥꯝ ꯐꯖꯅ ꯇꯥꯔꯦꯅꯦ" ꯀꯥꯏꯅ ꯈꯨꯗꯛꯇ ꯍꯔꯥꯎꯈꯤꯕ, ꯁꯦꯂꯦꯕ꯭ꯔꯦꯠ ꯇꯧꯈꯤꯕꯗꯤ ꯂꯩꯈꯤꯕ꯭ꯔꯥ? ꯀꯩꯝ ꯂꯩꯇꯦ꯫ ꯀꯩꯝ ꯂꯩꯇꯦ꯫ ꯑꯗꯨ ꯄꯣꯠꯇꯤ ꯁꯤ ꯂꯩꯔꯦꯍꯦ꯫ ꯑꯁ, ꯌꯥꯔꯦ꯫ ꯌꯥꯔꯦ꯫ ꯃꯥꯁꯨ ꯌꯥꯝꯅ ꯀꯩꯅꯣ ꯑꯣꯏꯗꯦ, ꯐꯪ ꯑꯣꯏꯔꯛꯀꯅꯤ ꯊꯥꯖꯗꯦꯕ꯫ ꯑꯗꯨꯃꯥꯏꯅ ꯍꯤꯠ ꯑꯣꯏꯔꯛꯀꯅꯤꯁꯨ ꯈꯜꯂꯨꯗꯦꯕ꯫ ꯑꯗꯨꯕꯨ ꯏꯁꯩꯁꯤꯗꯤ ꯑꯗꯨꯅꯤ, ꯑꯩꯅ ꯃꯤ ꯀꯅꯥꯒꯨꯝꯕꯅ ꯊꯥ ꯑꯗꯨ ꯆꯪꯅ ꯏꯁꯩ ꯁꯨꯔ ꯑꯃ ꯄꯥꯝꯕꯗ ꯆꯪꯕ ꯍꯥꯏꯕꯗꯤ ꯆꯨꯝꯃꯦ, ꯆꯨꯝꯃꯦ꯫ ꯃꯁꯤ ꯈꯨꯗꯛꯇ ꯑꯗꯨꯝ ꯈꯔ ꯀꯩꯅꯣ ꯇꯧꯕ ꯄꯣꯠꯅꯤ꯫ ꯑꯣꯀꯦ꯫ ꯏꯁꯣꯔꯅ ꯄꯤꯕ ꯍꯥꯏꯇꯥꯔꯦ꯫ ꯑꯗꯨ ꯑꯣꯖꯥ, ꯑꯩꯈꯣꯏꯒꯤ ꯍꯧꯖꯤꯛꯀꯤ ꯃꯇꯝꯁꯤꯗꯗꯤ ꯑꯩꯈꯣꯏꯒꯤ ꯀꯣꯟꯁꯔꯠ ꯍꯥꯏꯒꯗ꯭ꯔꯥ, ꯂꯩꯀꯥꯏ ꯂꯩꯀꯥꯏꯗꯁꯨ ꯏꯁꯩ ꯃꯌꯥꯝ ꯑꯃ ꯇꯧꯕ ꯂꯩꯔꯕꯅꯤꯅ, ꯏꯁꯩꯁꯤꯡꯁꯦ ꯁꯛꯄꯒꯤ ꯇꯥꯟꯖꯥ ꯐꯪꯉꯤ ꯍꯧꯖꯤꯛꯇꯤ꯫ ꯑꯗꯨ ꯃꯇꯝꯗꯨꯗ ꯑꯣꯖꯥꯒꯤꯗꯤ ꯐꯪꯕꯤꯈꯤꯕ꯭ꯔꯥ, ꯑꯣꯟꯂꯤ AIRꯗ ꯁꯛꯄꯁꯦ ꯅꯠꯇꯅ? ꯑꯗꯣ ꯑꯩꯁꯨ ꯄꯣꯁꯇꯤꯡ ꯖꯒꯥ ꯑꯔꯥꯞꯄꯗ ꯈꯔ ꯑꯗꯨꯝ ꯂꯩꯕꯅꯤꯅ ꯃꯁꯤ, ꯑꯗꯒꯤ ꯃꯇꯝꯗꯨꯗꯗꯤ ꯀꯌꯥꯁꯨ ꯀꯩꯅꯣ ꯇꯧꯗꯦ꯫ ꯑꯗꯨ ꯈꯪꯗꯦ꯫ ꯃꯇꯝꯗꯨꯗꯗꯤ ꯄ꯭ꯔꯣꯒ꯭ꯔꯥꯝꯁꯨ ꯏꯁꯩꯁꯦ ꯑꯗꯨꯝ ꯇꯧꯏ꯫ ꯄꯔꯐꯣꯔꯃꯦꯟꯁ ꯍꯧꯖꯤꯛ ꯇꯧꯏꯗꯅ꯫ ꯑꯗꯨ ꯊꯣꯏꯗꯣꯛꯄ ꯑꯩꯁꯦ ꯆꯠꯇꯦ, ꯃꯔꯛ ꯃꯔꯛꯇꯗꯤ ꯑꯗꯨꯝ ꯆꯠꯂꯤ꯫ ꯌꯥꯝꯅ, ꯑꯗꯣ ꯍꯧꯖꯤꯛꯇꯤ ꯈꯪꯗꯦ, ꯍꯧꯖꯤꯛꯁꯤꯅ ꯀꯃꯥꯏꯅ ꯇꯧꯔꯤꯅꯣ ꯈꯪꯗꯦ꯫ ꯑꯗꯨꯝ ꯑꯦꯅꯤ ꯄ꯭ꯔꯣꯒ꯭ꯔꯥꯝ ꯑꯩꯅ ꯆꯠꯆꯗꯕ ꯋꯥꯅꯤ, ꯑꯗꯨꯝ ꯏꯁꯩ ꯄ꯭ꯔꯣꯒ꯭ꯔꯥꯝ ꯑꯗꯨꯝ ꯍꯥꯏꯌꯦꯕ ꯃꯌꯥꯝꯁꯤꯅ꯫ ꯑꯣꯀꯦ꯫ ꯑꯗꯨ ꯏꯁꯩ ꯇꯧꯗꯣꯏ ꯑꯣꯔꯀꯦꯁꯇ꯭ꯔꯥ ꯀꯥꯡꯕꯨꯁꯤꯅ ꯍꯥꯏꯗꯤ, "ꯀꯀꯥ, ꯏꯁꯩ ꯄ꯭ꯔꯣꯒ꯭ꯔꯥꯝꯗ ꯌꯥꯎꯕꯤꯌꯣ, ꯀꯀꯥ, ꯏꯁꯩ", ꯑꯗꯣ ꯑꯩꯅ ꯃꯁꯤ ꯑꯩ ꯋꯥꯈꯜꯁꯤꯗ ꯑꯥꯔꯇꯤꯁ ꯄꯥꯝꯃꯟ ꯑꯩ ꯊꯕꯛꯁꯤ ꯊꯥꯗꯣꯛꯄ ꯇꯟꯗꯅ, "ꯑꯁ, ꯁꯤꯌꯣꯔ, ꯍꯣꯏ, ꯁꯤꯌꯣꯔ, ꯁꯤꯌꯣꯔ" ꯍꯥꯏꯕꯗ, "ꯀꯀꯥ, ꯀꯥꯏ ꯌꯧꯕꯤꯔꯒꯦꯅ?" ꯑꯩ ꯂꯩꯕꯗ ꯂꯩꯔꯤꯅꯦꯕ꯫ ꯍꯧꯖꯤꯛ ꯂꯩꯕꯁꯦ ꯑꯣꯖꯥ ꯃꯣꯔꯦꯗ ꯂꯩꯗꯣꯏꯅꯦ꯫ ꯃꯣꯔꯦꯗ ꯂꯩꯅꯦꯕ꯫ "ꯀꯀꯥ, ꯀꯥꯏ ꯌꯧꯕꯤꯔꯒꯦ? ꯀꯀꯥ, ꯁꯣꯝ ꯉꯥꯏꯅꯔꯦ꯫" ꯑꯁ, ꯑꯩ ꯋꯥꯈꯜꯁꯤꯗꯕ ꯇꯦꯟꯁꯟꯁꯤ ꯌꯦꯡꯉꯨ꯫ ꯑꯗꯨꯕꯨ ꯑꯩꯅ ꯌꯨꯝꯗ ꯊꯣꯛꯄ ꯇꯥꯏꯃꯤꯡ ꯑꯣꯏꯔꯗꯤ ꯑꯩ ꯏꯁꯩꯗꯨ ꯌꯥꯎꯗꯣꯔꯤꯅꯦꯕ꯫ ꯁꯨꯇꯤ ꯊꯣꯔꯛꯄ ꯇꯥꯏꯃꯤꯡ ꯑꯣꯏꯔꯒꯗꯤ ꯌꯨꯝꯗ ꯂꯩꯕꯁꯨ ꯑꯩꯅ ꯐꯪꯄꯣꯠꯇ꯭ꯔꯦ꯫ ꯄ꯭ꯔꯣꯒ꯭ꯔꯥꯝ ꯂꯧꯔꯤꯁꯨ ꯃꯥꯁꯦ ꯄꯩꯁꯥ ꯍꯥꯕꯤ ꯆꯥꯕꯤ ꯌꯥꯎꯕ ꯅꯠꯇꯦ꯫ ꯑꯩꯅ ꯏꯁꯩ ꯁꯛꯆꯕ ꯄꯥꯝꯖꯕꯁꯤ, ꯑꯥꯔꯠꯇ ꯉꯥꯎꯖꯕꯁꯤ, ꯁꯤꯒꯤꯅꯦꯕ꯫ ꯑꯣꯀꯦ꯫ ꯑꯗꯣ ꯄꯩꯁꯥ ꯑꯗꯨ ꯐꯪꯅꯤ ꯍꯥꯏꯕꯒꯤ ꯑꯗꯨꯒꯤ ꯋꯥ ꯅꯠꯇꯕꯗ꯫ ꯑꯣꯖꯥꯒꯤ ꯄꯥꯝꯖꯔꯨꯕꯗꯣ ꯍꯥꯏꯗꯤ꯫ ꯄꯥꯝꯖꯕꯁꯦ, ꯃꯁꯤ ꯑꯗꯨꯗ ꯊꯣꯛꯑꯒ ꯁꯤ ꯏꯁꯩꯁꯦ ꯌꯥꯝ, ꯍꯥꯏꯗꯤ ꯑꯍꯜ ꯅꯍꯥ ꯂꯣꯏ ꯈꯥꯏꯗꯕꯤꯗ ꯍꯥꯏꯇꯥꯔꯦ, ꯌꯥꯝꯅ ꯄꯥꯛꯇꯛꯅꯅ ꯄꯥꯝꯕ ꯏꯁꯩ ꯑꯃ ꯍꯥꯏꯇꯥꯔꯦ, ꯃꯅꯤꯄꯨꯔꯒꯤ ꯁꯤ ꯏꯁꯩꯁꯤ ꯑꯣꯏ꯫ ꯑꯗꯨꯕꯨ ꯍꯧꯖꯤꯛ ꯃꯁꯤ ꯀꯩꯅꯣ ꯑꯣꯏꯗꯤ, ꯏꯁꯣꯔꯅ ꯆꯥꯟꯕꯤꯔꯗꯤ ꯏꯁꯩ ꯍꯦꯛ ꯁꯛꯎꯔꯕ, ꯈꯔꯗꯤ ꯑꯗꯨꯝ ꯊꯣꯛꯂꯒ ꯄꯩꯁꯥ ꯅꯨꯡꯁꯥ ꯊꯥꯕ, ꯀꯩꯒꯤ ꯍꯥꯏꯇꯥꯔꯦ, ꯃꯌꯥꯝꯒꯤ ꯄꯥꯝꯅꯕꯒꯤ ꯈꯨꯗꯝꯁꯤ ꯍꯥꯏꯇꯥꯔꯦꯅꯦ꯫ ꯀꯔꯤ ꯀꯔꯤ ꯗꯤꯐ꯭ꯔꯦꯟ ꯑꯣꯏꯕ ꯑꯦꯛꯁꯄꯤꯔꯤꯌꯦꯟꯁ ꯈꯔꯗꯤ ꯑꯗꯨꯝ ꯐꯪꯉꯦꯕ꯫ ꯀꯔꯤ ꯀꯔꯤ ꯊꯦꯡꯅꯕꯤꯈꯤꯕ ꯂꯩꯔꯦ ꯑꯣꯖꯥ, ꯁꯤꯒꯤ ꯏꯁꯩꯁꯤꯅ ꯃꯔꯝ ꯑꯣꯏꯗꯨꯅ ꯃꯌꯥꯝꯗꯒꯤ ꯂꯥꯛꯄ ꯐꯤꯗꯕꯦꯛ ꯀꯔꯤ ꯀꯔꯤ ꯑꯃꯅꯤ ꯍꯥꯏꯕꯤꯌꯨ ꯑꯣꯖꯥ꯫ ꯀꯅꯥꯒꯨꯝꯕ, ꯃꯁꯤ ꯄꯜꯂꯕꯁꯦ ꯅꯨꯡꯉꯥꯏꯇꯦ꯫ ꯑꯗꯨꯒ ꯍꯥꯏꯔꯒꯁꯨ ꯑꯩ ꯌꯨꯝ ꯀꯩꯗꯤ ꯑꯩꯗꯤ ꯌꯥꯝ ꯅꯧꯅ ꯌꯨꯝ ꯄꯥꯜꯂꯦ꯫ ꯄꯥꯜꯂꯒꯁꯨ ꯃꯇꯝꯗꯨꯗ ꯌꯨꯝ ꯄꯥꯜꯂ ꯃꯇꯨꯡꯗꯁꯨ ꯑꯩꯈꯣꯏ ꯏꯁꯩꯒꯤ ꯁꯨꯝ ꯈꯔ ꯈꯔ ꯃꯃꯤꯡ ꯐꯥꯎꯒꯠꯂꯛꯄꯗꯤ ꯑꯗꯨ ꯐꯥꯎꯈꯤꯗ ꯑꯗꯨꯝ ꯃꯌꯥꯝꯒꯤꯅ ꯀꯅꯥꯒꯨꯝꯕ ꯃꯤꯅ, "ꯑꯁ, ꯑꯣꯖꯥꯁꯦ ꯄꯥꯈꯪꯅꯦꯁꯨ ꯍꯥꯏ, ꯆꯨꯝꯕ꯭ꯔꯣ?"ꯒ ꯍꯥꯏꯕꯁꯨ ꯌꯥꯎꯋꯤ꯫ ꯑꯗ ꯑꯩꯅ, ꯑꯩꯗꯤ ꯀꯩꯅꯣ ꯇꯧꯗꯦꯕ꯫ ꯄꯥꯈꯪꯅꯦ ꯍꯥꯏꯔ ꯄꯥꯈꯪꯅꯦ ꯍꯥꯏꯁꯨ ꯊꯥꯖꯗ꯭ꯔꯦꯅꯦ꯫ ꯃꯇꯝꯗꯨꯗ꯫ ꯄꯥꯈꯪꯅꯦ ꯍꯥꯏꯁꯨ ꯊꯥꯖꯗ꯭ꯔꯦꯕ꯫ ꯑꯩ ꯄꯥꯈꯪ ꯍꯥꯏꯌꯦ, ꯌꯨꯝ ꯄꯥꯜꯂꯦ ꯍꯥꯏꯁꯨ ꯊꯥꯖꯗ꯭ꯔꯦꯕ꯫ ꯊꯥꯖꯗꯦ ꯑꯣꯖꯥ, ꯀꯗꯥꯏꯅꯣ ꯁꯤꯕꯨ? ꯑꯁ, ꯊꯥꯖꯗ꯭ꯔꯦ, ꯈꯪꯗ꯭ꯔꯦ꯫ ꯑꯗꯨꯅ ꯑꯩꯈꯣꯏ, ꯑꯗꯨꯒ ꯑꯩꯈꯣꯏꯒꯤ, ꯑꯩꯒꯤ ꯏꯕꯦꯝꯃ ꯑꯩꯈꯣꯏ ꯂꯣꯏꯅꯕꯤꯁꯦ, ꯃꯁꯤꯁꯨ ꯌꯥꯝ ꯐꯕ꯫ ꯑꯣꯀꯦ꯫ ꯁꯨꯝꯕꯗ ꯋꯥꯈꯜꯁꯤꯗ ꯀꯔꯤꯝ ꯈꯟꯖꯔꯛꯇꯦ꯫ ꯑꯩ ꯑꯗꯨ ꯉꯁꯤꯐꯥꯎꯁꯨ ꯇꯧꯗꯦ꯫ ꯑꯗꯨꯒꯁꯨ ꯇꯧꯗꯦꯕ꯫ ꯍꯣꯏ, ꯍꯣꯏ꯫ ꯇꯥꯔꯝꯒꯅꯤ꯫ ꯑꯗꯨ ꯆꯤꯟꯗꯗꯤ ꯑꯩꯈꯣꯏ ꯅꯨꯡꯉꯥꯏꯕꯒꯤ ꯉꯥꯏꯍꯥꯛ, ꯅꯨꯡꯉꯥꯏꯕ ꯀꯔꯤ ꯉꯥꯏꯍꯥꯛ, ꯑꯗꯨꯒ ꯑꯩꯈꯣꯏ ꯀꯥꯟꯅ ꯃꯁꯤ ꯀꯌꯥ ꯑꯩꯈꯣꯏꯁꯨ ꯀꯌꯥ ꯀꯩꯅꯣ ꯇꯧꯗꯦ꯫ ꯑꯗꯨꯗꯤ ꯑꯣꯖꯥꯁꯨ ꯍꯥꯏꯗꯤ ꯉꯁꯥꯏꯒꯤ AIRꯒꯤ ꯑꯣꯗꯤꯁꯟ ꯄꯥꯁ ꯇꯧꯔ ꯃꯇꯨꯡꯗ, ꯑꯦꯄ꯭ꯔꯨꯞ ꯑꯥꯔꯇꯤꯁ ꯑꯣꯏꯔ ꯃꯇꯨꯡꯗ, ꯑꯗꯩ ꯏꯀꯨꯏ ꯀꯨꯏꯅꯗꯅ ꯍꯥꯏꯗꯤ ꯑꯗꯨꯗꯒꯤ ꯂꯥꯏꯕꯛ ꯍꯥꯏꯗꯤ ꯗꯥꯎ ꯌꯥꯕ ꯍꯧꯔꯦꯅ ꯑꯣꯖꯥꯅ ꯍꯧꯔꯦ, ꯇꯥꯛꯄꯤꯕꯅꯦ꯫ ꯑꯩꯗꯤ ꯑꯗꯨ ꯃꯇꯨꯡꯗꯒꯤ ꯑꯗꯨꯝ ꯂꯨꯍꯣꯡꯕꯤꯔꯕ꯭ꯔꯥ ꯑꯣꯖꯥ? ꯂꯨꯍꯣꯡꯕꯗ ꯑꯩꯗꯤ ꯍꯧꯖꯤꯛ ꯑꯗꯨꯏ ꯌꯨꯝ ꯃꯃꯥꯡ ꯄꯥꯜꯂ ꯃꯇꯨꯡꯗ ꯑꯩ ꯌꯨꯝ ꯉꯁꯥꯏ ꯅꯧꯅ ꯄꯥꯜꯂꯤ꯫ ꯌꯨꯝ ꯄꯥꯜꯂ ꯃꯇꯨꯡꯗ ꯑꯣꯗꯤꯁꯟ ꯄꯥꯁ ꯀꯩꯅꯣ ꯇꯧꯔꯦ꯫ ꯄꯥꯁ ꯇꯧꯕꯅꯦꯕ꯫ ꯄꯥꯁ ꯇꯧꯔꯦ꯫ ꯑꯣꯗꯤꯁꯟ ꯄꯥꯁ ꯇꯧꯔꯗꯤ ꯑꯩ ꯊꯕꯛ ꯁꯥꯔꯚꯤꯁ ꯈꯜꯂꯛꯑꯦ꯫ ꯑꯣꯀꯦ, ꯑꯗꯨ ꯃꯇꯨꯡꯗꯗꯤ ꯊꯕꯛꯁꯨ ꯑꯃꯨꯛ ꯈꯜꯂꯛꯑꯦ꯫ ꯊꯕꯛꯁꯨ ꯈꯜꯂꯦ, ꯑꯗꯩ ꯊꯕꯛ ꯂꯣꯏꯅꯃꯛ ꯑꯩ ꯍꯥꯏꯁꯦ, ꯑꯗꯒꯤ ꯑꯩ ꯂꯥꯏꯐꯀꯤ ꯏꯆꯥ ꯏꯁꯨ ꯍꯥꯏꯔ ꯃꯊꯪ ꯃꯊꯪ ꯁꯦꯔꯦꯟꯗ ꯐꯖ ꯐꯖꯅ ꯅꯨꯄꯤ ꯅꯨꯄꯥ ꯑꯗꯨꯝ꯫ ꯑꯣꯖꯥꯒꯤ ꯏꯆꯥꯁꯤ ꯄꯨꯟꯅ ꯀꯌꯥ? ꯏꯆꯥ ꯅꯨꯄꯥ ꯑꯅꯤ, ꯅꯨꯄꯤ ꯑꯃ꯫ ꯅꯨꯄꯤ ꯑꯃ, ꯑꯣꯀꯦ꯫ ꯁꯦꯝꯕ ꯈꯣꯠꯄ ꯂꯣꯏ ꯂꯣꯏꯈ꯭ꯔꯦ, ꯂꯣꯏ ꯆꯥꯎꯔꯦ꯫ ꯂꯣꯏꯔꯦ, ꯏꯆꯥ ꯅꯨꯄꯥ ꯑꯃ ꯍꯧꯖꯤꯛ ꯂꯣꯏ ꯊꯕꯛ ꯏꯪꯈꯥꯡꯒꯁꯨ ꯂꯣꯏ ꯇꯧꯔꯦ ꯃꯣꯏ꯫ ꯌꯥꯝ ꯁꯦꯇꯜ ꯑꯣꯏꯅ, ꯌꯥꯝ ꯁꯦꯇꯜ ꯑꯣꯏꯔꯦ ꯄꯤꯁꯐꯨꯜꯂꯤ ꯍꯧꯖꯤꯛ, ꯏꯁꯩ ꯁꯛꯄꯇ ꯉꯥꯏꯔꯕꯅꯦ꯫ ꯍꯧꯖꯤꯛꯁꯤ ꯑꯩ ꯃꯣꯏ ꯃꯊꯧ ꯂꯨꯍꯣꯡ ꯈꯣꯡꯗꯣꯡꯕ ꯐꯥꯎ ꯂꯣꯏꯁꯤꯟꯈ꯭ꯔꯦ꯫ ꯑꯣꯀꯦ꯫ ꯗ꯭ꯌꯨ ꯂꯩꯇ꯭ꯔꯦ ꯍꯧꯖꯤꯛ꯫ ꯗ꯭ꯌꯨ ꯂꯩ꯫ ꯅꯠꯇ꯭ꯔꯣ? ꯂꯥꯏꯕꯛ ꯃꯥꯅꯦ, ꯃꯥꯅꯦ꯫ ꯃꯆꯥ ꯑꯗꯨ ꯁꯦꯝꯗ꯭ꯔꯤ, ꯃꯌꯥꯝ ꯃꯆꯥ ꯂꯨꯍꯣꯡꯗ꯭ꯔꯤ, ꯃꯁ ꯑꯩꯁꯦ ꯍꯥꯏꯕꯗꯨ ꯑꯩ ꯍꯧꯖꯤꯛ ꯂꯩꯇ꯭ꯔꯦꯕ꯫ ꯄꯨꯔꯥ ꯍꯧꯖꯤꯛ ꯇꯣꯉꯥꯟꯕ ꯐ꯭ꯔꯤꯗꯝ ꯍꯥꯏꯇꯥꯔꯦ, ꯐ꯭ꯔꯤꯗꯝ ꯑꯣꯏꯔꯦ꯫ ꯐꯪꯕ ꯍꯧꯔꯕꯅꯦꯕ ꯍꯧꯖꯤꯛ꯫ ꯀꯩꯅꯣ ꯇꯧꯁꯦ ꯌꯥꯗ꯭ꯔꯦ, ꯃꯥꯅꯦ, ꯃꯣꯏꯒꯤ ꯃꯥꯅꯦ꯫ ꯂꯩꯐꯝ ꯇꯧꯅꯤꯡꯕ ꯃꯣꯏ ꯃꯌꯥꯝ ꯑꯃ ꯇꯧꯐꯝ ꯑꯥꯔꯠꯀꯤ ꯊꯣꯛꯄ ꯂꯝꯁꯤꯗ ꯑꯣꯖꯥꯅ ꯃꯤ ꯑꯣꯏꯅ ꯇꯧꯅꯤꯡꯕ꯫ ꯄꯣꯛꯑꯒꯗꯤ ꯃꯥꯏ ꯇꯧꯐꯝ ꯊꯣꯛꯄ ꯃꯆꯥ ꯃꯁꯨꯒꯤ, ꯃꯥꯏ ꯁꯝꯄꯇꯤ ꯑꯣꯏꯔꯣ, ꯖꯤꯇꯅ ꯑꯣꯏꯔꯣ, ꯂꯣꯏꯅ ꯇꯧꯐꯝ ꯊꯣꯛꯄ ꯃꯄꯥ ꯑꯃ ꯑꯣꯏꯕꯒꯤ ꯇꯧꯐꯝ ꯊꯣꯛꯄꯗꯣ ꯑꯩ ꯄꯨꯔꯥ ꯂꯣꯏꯔꯦ꯫ ꯑꯣꯀꯦ꯫ ꯀꯔꯤꯝ ꯄ꯭ꯔꯣꯕ꯭ꯂꯦꯝ ꯂꯩꯇꯦ, ꯗ꯭ꯌꯨ ꯂꯩꯇ꯭ꯔꯦ꯫ ꯑꯗꯣ ꯑꯣꯖꯥ, ꯉꯁꯥꯏꯒꯤ ꯏꯁꯩ ꯑꯩꯈꯣꯏ ꯀꯌꯥꯗ ꯅꯛꯅꯔꯝꯕꯅꯣ ꯁꯤ ꯀꯌꯥꯝ ꯄꯥꯝꯅꯒꯦ? ꯑꯗꯨꯅ ꯍꯧꯖꯤꯛꯁꯨ ꯅꯧꯅ ꯑꯃꯨꯛ ꯃꯌꯥꯝ ꯑꯩꯈꯣꯏ ꯍꯧꯖꯤꯛ ꯔꯤꯃꯦꯛꯀ ꯇꯧꯅꯕ꯫ ꯏꯆꯥ ꯏꯅꯥꯎꯁꯤꯡ ꯃꯌꯥꯝ ꯄ꯭ꯔꯖꯥ ꯑꯩꯈꯣꯏꯒꯤ ꯅꯨꯡꯁꯤꯕꯤꯕ ꯍꯥꯏꯇꯥꯔꯦ, ꯑꯩꯕꯨ ꯅꯨꯡꯁꯤꯕꯤꯕ ꯍꯥꯏꯇꯥꯔꯦ꯫ ꯑꯩꯕꯨ ꯅꯨꯡꯁꯤꯕꯤꯕ, ꯁꯨꯔꯁꯤ ꯅꯨꯡꯁꯤꯕꯤꯕ ꯍꯥꯏꯇꯥꯔꯦ, ꯄ꯭ꯔꯖꯥ ꯃꯌꯥꯝꯁꯤꯅ ꯈꯔ ꯑꯗꯨꯝ ꯑꯩ ꯑꯗꯣ ꯄ꯭ꯔꯣꯒ꯭ꯔꯥꯝ ꯃꯔꯝ ꯑꯣꯖꯥꯒꯤ ꯏꯁꯩꯁꯤꯁꯨ ꯔꯤꯃꯦꯛ ꯑꯃꯨꯛ ꯂꯥꯛꯀꯥꯟꯗ ꯔꯤꯃꯦꯛꯁꯤꯁꯨ ꯑꯃꯨꯛ ꯁꯨꯄꯔ ꯍꯤꯠꯀ ꯑꯣꯏꯔꯛꯄꯁꯦ, ꯍꯣꯏ꯫ ꯑꯗꯨꯗꯗꯤ ꯑꯣꯖꯥꯒꯤ ꯊꯃꯣꯏꯗ ꯀꯔꯤ ꯑꯩꯁꯨ ꯐꯥꯎꯏ? ꯅꯨꯡꯉꯥꯏꯖꯩ, ꯑꯩ ꯏꯆꯥ ꯏꯅꯥꯎꯁꯦ ꯁꯛꯄꯁꯨ ꯌꯥꯎꯏ, ꯀꯅꯥꯒꯨꯝꯕ ꯁꯛꯄ ꯌꯥꯎꯔꯤꯑꯕ꯫ ꯑꯗꯨ ꯋꯥꯈꯜꯁꯦ ꯑꯃꯨꯛꯀ ꯌꯥꯝ ꯅꯨꯡꯉꯥꯏꯖꯩ, ꯌꯥꯝ ꯅꯨꯡꯉꯥꯏꯌꯦꯕ꯫ ꯑꯣꯀꯦ꯫ ꯑꯁ, ꯂꯥꯏꯐꯁꯤ ꯄꯨꯟꯁꯤꯁꯤ ꯁꯤꯈ꯭ꯔꯁꯨ ꯑꯁ ꯏꯆꯥ ꯏꯅꯥꯎꯁꯤꯡꯅ ꯑꯗꯨꯝ ꯍꯣꯠꯅꯔ ꯂꯩꯍꯧꯗꯅ ꯑꯩ ꯃꯤꯡ ꯀꯅꯥꯅ ꯇꯧꯔꯝꯕꯅꯗꯤ ꯑꯩꯗꯤ ꯄꯜꯂꯅꯤꯗꯅ꯫ ꯁꯤ ꯀꯅꯥꯅ ꯇꯧꯔꯝꯕꯅꯣ, ꯑꯣꯖꯥ ꯃꯖꯤꯗ ꯍꯥꯏꯕ ꯆꯍꯤ ꯈꯔꯗꯤ ꯑꯗꯨꯝ ꯄꯟꯕꯤꯔꯦꯗꯅ꯫ ꯁꯤ ꯌꯥꯝ ꯅꯨꯡꯉꯥꯏꯖꯩ꯫ ꯑꯣꯀꯦ꯫ ꯑꯗꯣ ꯑꯣꯖꯥꯒꯤ ꯏꯁꯩ ꯑꯩꯈꯣꯏꯒꯤ ꯔꯦꯗꯤꯑꯣꯗ ꯑꯩꯈꯣꯏꯅꯁꯨ ꯇꯥꯍꯧꯕ ꯍꯥꯏꯔꯤꯕ ꯏꯁꯩꯁꯤꯡꯁꯦ ꯂꯣꯏꯅ ꯔꯦꯗꯤꯑꯣꯗ ꯍꯧꯖꯤꯛꯁꯨ ꯑꯗꯨꯝ ꯇꯥꯔꯤ, ꯃꯃꯥꯡꯗꯁꯨ ꯑꯗꯨꯝ ꯇꯥꯔ ꯂꯥꯛꯄ ꯏꯁꯩꯁꯤꯡ ꯉꯥꯛꯇꯅꯤ꯫ ꯑꯗꯣ ꯑꯩꯈꯣꯏ ꯊꯦꯡꯂꯕ ꯑꯍꯤꯡꯒꯤ ꯃꯇꯝꯁꯤꯗꯅ꯫ ꯃꯁꯤ ꯑꯩ ꯏꯅꯥꯎ ꯁ꯭ꯌꯥꯝꯀꯨꯃꯥꯔ ꯑꯣꯀ꯭ꯔꯝ ꯍꯥꯏꯅ ꯃꯥꯁꯨ ꯏꯁꯩꯁꯤ, ꯑꯩꯁꯤ ꯃꯩꯁꯨ ꯈꯔ ꯈꯟꯒꯜꯂꯤ꯫ ꯏꯁꯩ ꯃꯌꯦꯛꯁꯤ ꯈꯔ ꯈꯜꯂꯦꯕ꯫ ꯑꯣꯀꯦ꯫ ꯑꯗꯨ ꯃꯥꯁꯤꯁꯨ ꯌꯥꯝ ꯅꯨꯡꯁꯤꯕ, ꯆꯤꯡ ꯇꯝꯒꯤ ꯅꯨꯡꯁꯤꯅ ꯃꯔꯛꯁꯤꯗ ꯀꯩꯅꯣꯝꯈꯛ ꯑꯣꯏꯕ ꯄꯣꯠꯅꯤ꯫ ꯁꯤꯃꯁꯨ ꯑꯩꯅ ꯈꯔ ꯑꯗꯨꯝ ꯃꯌꯥꯝ ꯅꯨꯡꯁꯤꯕꯤꯁꯤꯁꯨ ꯑꯗꯨꯝ ꯁꯛꯄ ꯈꯣꯠꯄ ꯇꯧꯔꯦ꯫ ꯑꯣꯀꯦ꯫ ꯑꯗꯣ ꯃꯁꯤꯁꯨ ꯁꯨꯔꯁꯤꯁꯨ ꯀꯩꯅꯣꯒꯨꯝꯕ ꯑꯩꯉꯣꯟꯗ ꯁꯤꯅ ꯑꯗꯨꯝ ꯑꯣꯖꯥꯅ ꯄꯥꯟꯖꯕ ꯏꯁꯩ꯫ ꯄꯥꯜꯂꯤ, ꯑꯩꯗꯤ, ꯑꯩ ꯍꯥꯏ, ꯑꯩ ꯏꯁꯩ ꯃꯌꯥꯝ ꯃꯤ ꯀꯅꯥꯝ ꯄꯥꯟꯗꯦ, ꯑꯩ ꯄꯥꯝꯃꯨꯗꯅꯤ꯫ ꯑꯗꯨ ꯁꯦꯀꯦꯟ ꯑꯃꯨꯛꯀ ꯄꯤꯕꯤꯔꯛꯏꯁꯤꯁꯨ ꯄꯣꯜ ꯂꯥꯡꯈꯣꯡꯅ꯫ ꯑꯩꯅ ꯁꯨꯝ, ꯑꯩ ꯖꯦꯅꯦꯔꯦꯁꯟ, ꯑꯩꯁꯤ ꯈꯔꯁꯨ ꯀꯣꯏꯒꯟꯕ, ꯁꯤꯅ ꯑꯩꯈꯣꯏꯒꯤ ꯂꯝꯍꯥꯡ ꯇꯨꯃꯥꯡꯁꯤ ꯈꯔꯁꯨ ꯆꯠꯀꯜꯂꯦ꯫ ꯑꯗ ꯁꯨꯝ ꯀꯩꯅꯣ ꯊꯦꯡꯅꯔꯛꯄ꯫ ꯊꯦꯡꯅꯔꯛꯄ ꯁꯦꯀꯦꯟ ꯍꯦꯟ ꯈꯛꯇ꯫ ꯀꯩꯒꯨꯝꯕ ꯄꯣꯠ ꯑꯃꯈꯛꯅ ꯃꯥꯒꯤ ꯁꯨꯔꯗ ꯑꯩꯅ ꯈꯔ ꯍꯥꯞꯆꯤꯟꯕ ꯍꯥꯏꯇꯥꯔꯦ꯫ ꯊꯦꯡꯅꯕ ꯍꯥꯏꯇꯥꯔꯦ꯫ ꯃꯌꯦꯛꯀ ꯀꯩꯅꯣ ꯅꯠꯇꯦ, ꯃꯥꯒꯤ ꯀꯩꯅꯣꯁꯤꯗ꯫ ꯑꯗꯨꯃꯥꯏꯅ ꯇꯧꯏ ꯏꯁꯩꯁꯤꯃꯁꯨ꯫ ꯑꯣꯀꯦ꯫ ꯑꯣꯖꯥ, ꯃꯇꯦꯛ ꯑꯃꯇꯪ ꯍꯥꯏꯔꯤꯕ ꯏꯁꯩꯁꯤꯁꯨ꯫ ꯇꯦꯡꯊꯥꯅꯥ ꯑꯣꯏꯅ ꯇꯥꯔꯤꯕꯁꯦ ꯑꯣꯏꯔꯤꯗꯔꯥꯅꯦ ꯑꯩꯒꯤ ꯃꯩꯇꯩ ꯏꯆꯜ꯫ ꯊꯦꯡꯂ ꯑꯍꯤꯡ ꯃꯇꯝꯁꯤꯗ ꯇꯥꯝꯂ ꯇꯝꯄꯥꯛ ꯂꯝꯗꯝꯗ, ꯇꯥꯝꯂ ꯇꯝꯄꯥꯛ ꯂꯝꯗꯝꯗ ꯇꯦꯡꯊꯥꯅꯥ ꯑꯣꯏꯅ ꯇꯥꯔꯤꯕꯁꯦ, ꯇꯦꯡꯊꯥꯅꯥ ꯑꯣꯏꯅ ꯇꯥꯔꯤꯕꯁꯦ ꯑꯣꯏꯔꯤꯗꯔꯥꯅꯦ ꯑꯩꯒꯤ ꯃꯩꯇꯩ ꯏꯆꯜꯗ꯫ ꯊꯦꯡꯂ ꯑꯍꯤꯡ ꯃꯇꯝꯁꯤꯗ꯫ ꯁꯨꯃꯥꯏꯅ ꯇꯧꯕ꯫ ꯌꯥꯝ ꯅꯨꯡꯉꯥꯏꯖꯩ ꯑꯣꯖꯥ꯫ ꯑꯗꯣ ꯑꯣꯖꯥ, ꯑꯣꯖꯥꯒꯤ ꯏꯁꯩꯁꯤꯡꯁꯤ ꯑꯣꯖꯥꯅ ꯍꯧꯖꯤꯛ ꯁꯛꯄꯗꯁꯨ, ꯍꯧꯖꯤꯛ ꯂꯥꯏꯚ ꯁꯛꯄ ꯃꯇꯝꯗꯁꯨ ꯍꯥꯏꯇꯥꯔꯦ, ꯌꯥꯝ ꯑꯦꯛꯁꯄ꯭ꯔꯦꯁꯤꯞ ꯑꯣꯏꯅ, ꯌꯥꯝꯅ ꯂꯨꯞꯄꯒ ꯁꯛꯄ, ꯑꯗꯨꯒ ꯌꯥꯝꯅ ꯑꯦꯛꯁꯄ꯭ꯔꯦꯁꯤꯞ ꯑꯣꯏꯕ ꯍꯥꯏꯇꯥꯔꯦ ꯑꯣꯖꯥ꯫ ꯍꯥꯏꯗꯤ ꯏꯃꯣꯁꯟ, ꯐꯤꯂꯤꯡꯗꯣ ꯃꯤꯌꯥꯝꯗ ꯌꯧꯍꯟꯅꯕ ꯑꯗꯨꯝ ꯑꯣꯖꯥꯅꯁꯨ ꯑꯗꯨꯝ ꯁꯛꯄꯤꯕ꯫ ꯍꯣꯏ꯫ ꯌꯥꯝ ꯐꯤꯜ ꯇꯧꯔꯒꯁꯨ ꯑꯣꯖꯥꯅ ꯁꯛꯆꯕ ꯍꯥꯏꯇꯥꯔꯦ꯫ ꯑꯗꯣ ꯁꯤꯒꯤ ꯑꯩꯈꯣꯏꯒꯤ ꯌꯥꯝ ꯑꯦꯛꯁꯄ꯭ꯔꯦꯁꯤꯞ ꯑꯣꯏꯕꯁꯦ ꯑꯣꯖꯥ, ꯃꯁꯤꯁꯦ ꯀꯃꯥꯏꯅ ꯗꯤꯕꯦꯂꯞ ꯇꯧꯕꯤ? ꯏꯁꯥꯒꯤ ꯑꯣꯏꯅꯗꯤ ꯀꯔꯤ ꯑꯗꯨꯕꯨ ꯍꯥꯏꯕꯤꯅꯤꯡꯉꯤ? ꯑꯩꯗꯤ ꯏꯁꯩ ꯁꯛꯆꯕ ꯃꯇꯝꯗ ꯊꯃꯣꯏꯁꯤꯗ, ꯍꯥꯔꯠꯁꯤꯗꯒꯤ ꯏꯁꯩꯁꯤꯡꯁꯦ ꯃꯌꯦꯛꯁꯦ ꯇꯥꯛ ꯈꯨꯗꯛꯇ ꯁ꯭ꯀꯦꯜꯁꯦ ꯂꯧꯕ ꯃꯇꯝꯗ, ꯀꯩꯅꯣꯁꯤꯗ ꯑꯩ ꯂꯧꯈ꯭ꯔꯅꯦꯕ꯫ ꯁꯤꯗꯒꯤ ꯑꯗꯨꯝ, ꯁꯤꯗꯒꯤ ꯃꯇꯣꯝꯗ ꯑꯗꯨꯝ ꯋꯥꯔꯗ ꯀꯩꯅꯣꯁꯤꯡ ꯍꯥꯏꯔꯛꯄ ꯃꯇꯝꯗ ꯃꯥꯒꯤ ꯃꯅꯨꯡꯗꯒꯤ ꯂꯣꯏꯅ ꯇꯨ ꯆꯨꯡꯅ ꯇꯨ ꯁꯛꯄ ꯆꯨꯡꯅ ꯍꯥꯏꯇꯥꯔꯦꯅꯦ꯫ ꯍꯥꯏꯇꯥꯔꯦ꯫ ꯁꯤ ꯑꯣꯏꯅ ꯇꯧꯖꯩ꯫ ꯑꯗꯨꯒ ꯉꯥꯏꯍꯥꯛ ꯆꯤꯟꯗꯁꯤꯗ ꯑꯗꯨꯝ ꯍꯧꯖꯤꯛ ꯅꯨꯡꯉꯥꯏꯕꯒꯤ ꯑꯣꯏꯅ ꯐꯠ ꯐꯠ ꯁꯤꯗꯗꯤ ꯑꯩꯒꯤ ꯄꯥꯝꯁꯨ ꯄꯥꯝꯖꯗꯦ ꯏꯁꯩ ꯁꯛꯄ ꯑꯃ ꯑꯣꯏꯅ꯫ ꯑꯗꯨꯕꯨ ꯑꯩꯈꯣꯏꯅ ꯑꯩ ꯄꯥꯝꯖꯗꯦ, ꯏꯁꯩꯁꯨ ꯌꯥꯝ ꯁꯛꯆꯗꯦ, ꯑꯗꯨꯒ ꯑꯩꯅ ꯁꯛꯄ ꯏꯁꯩꯗꯤ ꯃꯦꯂꯣ ꯑꯣꯏꯕ, ꯍꯥꯔꯠꯀꯤ ꯑꯣꯏꯕ ꯏꯁꯩꯁꯦ ꯈꯔ ꯈꯔ ꯊꯃꯣꯏꯗꯤ ꯊꯣꯛꯄ ꯏꯁꯩ꯫ ꯊꯣꯛꯄꯁꯤ ꯑꯣꯏꯅ꯫ ꯑꯗꯣ ꯑꯣꯖꯥꯅ ꯏꯁꯩꯁꯤ ꯃꯌꯥꯝꯁꯦ ꯄꯥꯟꯕꯤꯔꯨꯕ ꯃꯇꯝꯗ ꯍꯧꯖꯤꯛ ꯐꯥꯎꯗ ꯑꯣꯖꯥꯅ ꯊꯦꯡꯅꯕꯗ ꯈ꯭ꯋꯥꯏꯗꯒꯤ ꯏꯁꯩ ꯁꯨꯔ ꯄꯥꯟꯕꯗ ꯋꯥꯈꯤꯕ ꯍꯥꯏꯇꯥꯔꯦ, ꯑꯣꯖꯥꯅ ꯈꯟꯖꯕꯗ ꯀꯔꯝꯕ ꯏꯁꯩꯅꯒꯗꯤ ꯑꯣꯏꯕꯤꯈꯤ ꯑꯣꯖꯥꯒꯤꯁꯦ? ꯑꯗꯨ ꯍꯧꯖꯤꯛꯀꯤ ꯏꯁꯩꯁꯦ, ꯃꯁꯤꯅꯤ ꯑꯁꯨꯛꯅ ꯀꯨꯏꯅ ꯆꯪꯉꯤ꯫ ꯃꯁꯤ ꯃꯥꯏ ꯀꯣꯟꯅ ꯃꯁꯤꯒꯤ ꯋꯥꯔꯗꯁꯤꯁꯨ ꯂꯩꯌꯦꯕ꯫ ꯏꯁꯩꯁꯤ ꯇꯧꯕ ꯃꯇꯝꯗ ꯑꯩꯅ ꯊꯃꯣꯏꯁꯤꯗ ꯑꯊꯦꯡꯂꯕ ꯑꯍꯤꯡꯁꯦ꯫ ꯑꯊꯦꯡꯂꯕ ꯑꯍꯤꯡꯁꯤꯗ ꯁꯤꯒꯤ ꯁꯨꯔꯁꯤ ꯄꯥꯔꯛꯄꯗꯗꯤ ꯑꯁ ꯑꯩꯁꯦ ꯅꯣꯡ ꯈꯛꯇ ꯂꯣꯏ ꯉꯝꯗꯦ꯫ ꯐꯅ ꯀꯨꯏꯅ ꯆꯪꯉꯦꯗ꯫ ꯑꯣꯀꯦ꯫ ꯑꯗ ꯃꯥꯅ ꯁꯨꯝ ꯄꯤꯔꯛꯄ ꯄꯣꯠꯇꯣ ꯑꯩ ꯁꯨꯝ ꯇꯥꯕꯅꯦ ꯁꯨꯔꯁꯦ꯫ ꯑꯗꯨꯅ ꯑꯩꯅ ꯈꯜꯂꯦ, ꯁꯤꯃꯗꯤ ꯁꯨꯡꯁꯣꯏ ꯁꯣꯏꯗꯅ ꯏꯁꯣꯏ ꯀꯩꯅꯣꯝ ꯌꯥꯎꯏ꯫ ꯑꯗꯨꯅ ꯃꯁꯤ ꯏꯁꯩꯁꯤ ꯑꯩꯈꯣꯏ ꯏꯝꯐꯥꯜꯗ ꯁꯤ ꯃꯄꯥꯟ ꯆꯠꯈ꯭ꯔꯕ, ꯑꯩꯈꯣꯏ ꯃꯄꯥꯟꯗꯗꯤ ꯑꯩꯈꯣꯏ ꯃꯩꯇꯩ ꯂꯩꯕꯥꯛꯇ, ꯃꯩꯇꯩ ꯂꯩꯕꯥꯛꯇ ꯀꯁꯥꯔꯒꯨꯝꯕꯗꯗꯤ, ꯑꯁ, ꯃꯁꯤ ꯏꯁꯩ ꯁꯛꯄꯗ ꯑꯣꯀꯦ꯫ ꯄꯨꯔꯥ ꯑꯩ ꯀꯩꯅꯣꯒꯤ ꯋꯥꯐꯝ ꯅꯠꯇꯦ꯫ ꯃꯈꯣꯏꯒꯁꯨ ꯌꯥꯝ ꯆꯥꯟꯅꯖꯕ ꯍꯥꯏꯇꯥꯔꯦ꯫ ꯆꯥꯟꯅꯖꯕ꯫ ꯑꯁ, ꯑꯩꯉꯣꯟꯗ ꯊꯥꯕ ꯄꯩꯁꯥꯁꯦ ꯑꯩ ꯃꯁꯤ ꯀꯩꯅꯣ ꯇꯧ ꯍꯥꯏꯕ ꯉꯝꯗꯦ꯫ ꯌꯥꯝ ꯅꯨꯡꯁꯤ ꯀꯩꯅꯣ ꯇꯧꯕ ꯍꯥꯏꯇꯥꯔꯦ꯫ ꯑꯗꯣ ꯉꯁꯥꯏ ꯂꯝꯗ ꯆꯠꯂꯤ, ꯁꯤꯡꯒ꯭ꯔꯕꯣꯟꯒꯤ ꯍꯥꯏꯕ ꯂꯝ ꯑꯃ ꯂꯩ, ꯃꯩꯇꯩ ꯈꯤꯇꯪ ꯇꯥꯕ꯫ ꯃꯁꯤ ꯑꯩ ꯄ꯭ꯔꯣꯒ꯭ꯔꯥꯝ ꯃꯔꯤꯔꯛ ꯁꯨꯔꯦ ꯑꯩ ꯆꯠꯆꯔꯤꯁꯦ꯫ ꯃꯁꯤ ꯏꯁꯩ ꯁꯥꯔꯗꯤ ꯂꯣꯏꯔꯦ ꯃꯣꯏꯗ꯫ ꯃꯣꯏꯒꯁꯨ ꯌꯥꯝ ꯆꯥꯟꯅꯕ ꯍꯥꯏꯇꯥꯔꯦ꯫ ꯆꯥꯟꯅꯕ ꯍꯥꯏꯇꯥꯔꯦ꯫ ꯑꯗꯨ ꯑꯦꯅꯤ ꯑꯩꯅꯁꯨ ꯉꯁꯥꯏ ꯏꯁꯩ, ꯉꯁꯥꯏ ꯄ꯭ꯔꯣꯒ꯭ꯔꯥꯝ ꯑꯗꯨꯝ ꯐꯅꯌꯥꯝ ꯆꯠꯂꯦ꯫ ꯁꯤꯗ ꯃꯁꯤ ꯏꯁꯩꯁꯤ ꯁꯛꯑꯕ꯫ ꯑꯗꯒꯤ ꯑꯗꯨꯝ ꯃꯤꯒꯤ ꯀꯩꯅꯣꯅꯦ ꯃꯁꯤ, ꯑꯩꯅ ꯇꯥꯕꯤꯌꯨ, ꯇꯥꯎ ꯍꯥꯏꯕꯗꯤ ꯃꯤꯅ ꯃꯣꯏꯒꯤ ꯀꯩꯅꯣ ꯍꯥꯏꯇꯥꯔꯦ꯫ ꯑꯗꯣ ꯑꯣꯖꯥ, ꯑꯩꯈꯣꯏ ꯃꯄꯥꯟꯗꯒꯤ ꯏꯁꯩ ꯁꯛꯄ, ꯃꯔꯨꯑꯣꯏꯅ ꯃꯩꯇꯩ ꯇꯥꯕ ꯅꯠꯇ꯭ꯔꯒ ꯃꯩꯇꯩꯂꯣꯟꯕꯨ ꯈꯪꯕ ꯃꯐꯝꯁꯤꯡꯗ ꯁꯛꯄ ꯃꯇꯝꯗ ꯊꯦꯡꯅꯈꯤꯕ ꯑꯦꯅꯤ ꯌꯥꯝ ꯇꯣꯉꯥꯟꯕ ꯃꯈꯜꯒꯤ ꯑꯦꯛꯁꯄꯤꯔꯤꯌꯦꯟꯁ ꯍꯥꯏꯇꯥꯔꯦ, ꯊꯧꯗꯣꯛꯁꯤꯡ ꯀꯔꯤ ꯀꯔꯤꯗꯤ ꯂꯩꯕꯤ ꯑꯣꯖꯥ? ꯑꯗꯨ ꯆꯠꯂꯤ, ꯑꯗꯨ ꯏꯁꯩ ꯀꯩꯕꯨ ꯃꯩꯇꯩ ꯂꯩꯕꯥꯛ ꯍꯥꯏꯕꯨ ꯀꯗꯥꯏꯐꯥꯎ ꯆꯠꯂꯨꯅꯤ? ꯁꯤꯜꯆꯔ ꯅꯠꯇ꯭ꯔꯗꯤ ꯑꯩꯈꯣꯏ ꯃꯩꯇꯩ ꯇ꯭ꯔꯤꯄꯨꯔꯥ꯫ ꯁꯤꯗ ꯅꯠꯇꯅ ꯑꯗꯨꯝ ꯀꯥꯏꯗ ꯑꯩꯈꯣꯏ ꯃꯩꯇꯩ ꯂꯣꯟ ꯈꯪ, ꯃꯩꯇꯩ ꯏꯁꯩ ꯇꯥꯕꯗꯤ꯫ ꯑꯗꯨ ꯆꯠꯂꯤ, ꯑꯗꯨꯝ ꯐꯖꯅ ꯑꯗꯨꯝ ꯌꯥꯝ ꯐꯖꯅ ꯃꯅꯤꯄꯨꯔ ꯑꯥꯔꯇꯤꯁꯁꯤꯡ ꯌꯥꯝ ꯔꯤꯒꯥꯔꯗ ꯌꯥꯝ ꯐꯖꯅ ꯇꯧꯕꯤ꯫ ꯑꯗꯨ ꯑꯩꯅ ꯍꯧꯖꯤꯛꯀꯤ ꯑꯩꯅ ꯆꯠꯂꯨꯕ ꯃꯐꯝꯁꯤꯗ ꯑꯩ ꯍꯥꯏꯁꯤꯅꯤ, ꯂꯨꯄꯥ ꯂꯥꯈ ꯀꯌꯥ ꯄꯥꯏꯔꯒꯁꯨ ꯑꯥꯔꯇꯤꯁꯇ ꯃꯤꯅ ꯕꯦꯕꯥꯔ ꯇꯧꯕꯤꯕ, ꯃꯤ ꯃꯌꯥꯝꯅ ꯀꯩꯅꯣ ꯇꯧꯕꯤꯕꯗꯤ ꯄꯩꯁꯥꯅ ꯐꯪꯉꯣꯏꯗꯕ꯫ ꯑꯩ ꯏꯇꯣꯝꯇ ꯀꯞꯆꯕ, ꯏꯇꯣꯝꯇ ꯋꯥꯈꯜꯁꯤꯗ, ꯑꯁ, ꯑꯣ, ꯑꯥꯔꯇꯤꯁ ꯑꯃ ꯑꯣꯏꯔꯛꯄꯒꯤ ꯅꯨꯡꯉꯥꯏꯕ ꯁꯤ ꯑꯃ ꯑꯣꯏꯔꯦꯒꯗ, ꯁꯤꯗꯒꯤ ꯅꯨꯡꯉꯥꯏꯖꯔꯛꯇꯅ, ꯋꯥꯈꯜꯁꯤ ꯅꯨꯡꯉꯥꯏꯇꯅꯕ, ꯅꯍꯥꯒꯤ, ꯄꯨꯔꯥ ꯅꯍꯥꯒꯤ ꯑꯣꯏꯊꯣꯔꯛꯄꯒꯤ ꯋꯥꯈꯜ ꯑꯃꯁꯨ ꯊꯣꯛꯂꯛꯇꯧ ꯃꯥꯜꯂꯦ꯫ ꯑꯗꯨꯅꯅꯦ ꯑꯩ ꯋꯥꯈꯜꯁꯦ ꯉꯁꯥꯏ ꯍꯥꯏꯗꯣ ꯑꯉꯥꯡ ꯌꯥꯝ ꯑꯣꯏꯔꯤ ꯍꯥꯏꯁꯦ꯫ ꯑꯗꯨꯝ ꯑꯩ ꯆꯍꯤꯗꯤ ꯌꯥꯝꯃꯝꯕ ꯌꯥꯏ, ꯑꯗꯣ ꯑꯩ ꯊꯃꯣꯏꯁꯤꯗ ꯑꯩ ꯍꯧꯖꯤꯛ ꯆꯍꯤ 30 ꯑꯗꯨꯒꯤ ꯋꯥꯈꯜꯗ ꯂꯩ ꯍꯥꯏꯔꯤꯁꯦ꯫ ꯕ꯭ꯔꯦꯟꯁꯤꯗ ꯑꯗꯨꯝ ꯂꯩꯖꯩꯌꯦꯕ, ꯅꯨꯡꯉꯥꯏꯕꯒꯤ ꯀꯩꯅꯣꯁꯤꯗ꯫ ꯑꯗꯣ ꯑꯣꯖꯥꯅ ꯑꯩꯈꯣꯏ ꯁꯔꯚꯤꯁ ꯑꯃ, ꯒꯣꯔꯃꯦꯟꯒꯤ ꯁꯔꯚꯤꯁ ꯑꯃ ꯖꯣꯏꯟ ꯇꯧꯔꯨꯔꯕꯅꯤꯅ, ꯍꯣꯏ꯫ ꯑꯗꯩ ꯁꯣꯝꯗ ꯑꯩꯈꯣꯏꯒꯤ ꯏꯁꯩ ꯁꯛꯄ ꯍꯥꯏꯁꯦ ꯄꯔꯐꯣꯔꯃꯤꯡ ꯑꯥꯔꯠ ꯃꯈꯜ ꯑꯃꯅꯤ, ꯃꯌꯥꯝꯅ ꯄꯔꯐꯣꯔꯝ ꯇꯧꯅꯕ ꯇꯣꯏꯅ ꯇꯣꯏꯅ ꯉꯁꯥꯏꯁꯨ ꯃꯌꯥꯝ, ꯃ꯭ꯌꯨꯖꯤꯁꯤꯌꯥꯟ ꯃꯌꯥꯝꯅꯁꯨ, ꯑꯗꯒꯤ ꯁꯤꯡꯒꯔ ꯑꯇꯩ ꯃꯌꯥꯝꯅꯁꯨ ꯑꯣꯖꯥ ꯁꯛꯄ ꯌꯥꯎꯕꯤꯒꯗꯕꯅꯤ ꯍꯥꯏꯕꯒꯤ ꯆꯤꯡꯕ ꯃꯌꯥꯝꯁꯨ ꯂꯩꯕꯅꯤꯅ, ꯍꯣꯏ꯫ ꯑꯗꯨꯋꯥꯏꯗꯨꯗ ꯑꯣꯖꯥꯅ ꯌꯥꯎꯕ ꯐꯪꯗꯕꯒꯤ, ꯌꯥꯎꯅꯤꯡ ꯌꯥꯎꯅꯤꯡꯅ ꯌꯥꯎꯕ ꯐꯪꯗꯕ ꯃꯌꯥꯝꯁꯨ ꯊꯦꯡꯅꯕꯤꯔꯝꯗꯧ ꯃꯥꯜꯂꯤ꯫ ꯀꯌꯥꯝ ꯌꯥꯝꯅ ꯍꯥꯏꯗꯤ ꯈꯨꯗꯣꯡꯆꯥꯗꯕ ꯍꯥꯏꯒꯗ꯭ꯔꯥ, ꯍꯥꯏꯗꯤ ꯊꯕꯛꯇꯨꯁꯨ ꯑꯃ ꯇꯧꯔꯕꯅꯤꯅ ꯃꯗꯨꯁꯨ ꯍꯦꯛ ꯊꯥꯗꯣꯛꯄ ꯌꯥꯗꯕꯒꯨꯝ ꯇꯧ, ꯏꯁꯩꯁꯨ ꯄꯥꯝꯖꯕꯅꯤꯅ ꯑꯗꯨꯁꯨ ꯍꯦꯛ ꯁꯛꯅꯤꯡꯒꯨꯝ ꯇꯧ, ꯑꯗꯨꯝꯕꯒꯤ ꯅꯨꯡꯉꯥꯏꯇꯕ ꯑꯗꯨꯝ ꯊꯦꯡꯅꯕꯤꯕ꯭ꯔꯥ, ꯀꯃꯥꯏꯅ ꯇꯧꯏ? ꯊꯦꯡꯅꯩ, ꯑꯗꯨꯕꯨ ꯊꯦꯡꯅꯔꯁꯨ ꯑꯗꯨꯝ ꯁꯛꯄꯗꯨ, ꯄꯔꯐꯣꯔꯃꯦꯟꯁ ꯁꯛꯄꯗꯨ ꯑꯩ ꯀꯥꯗ ꯑꯣꯏꯅ ꯁꯛꯆꯩ ꯏꯇꯣꯝꯇ꯫ ꯌꯨꯝꯗ ꯑꯣꯏꯅ ꯁꯛꯆꯔꯦ꯫ ꯌꯨꯝꯗ ꯑꯣꯏꯅ꯫ ꯑꯗꯨ ꯑꯩ ꯊꯃꯣꯏꯗꯗꯤ ꯐꯥꯎꯗꯦ, ꯁꯤ ꯐꯥꯎꯕ ꯑꯣꯏꯁꯅꯨꯅ ꯃꯨꯠꯁꯦ ꯑꯗꯨꯝ ꯁꯥꯟꯅꯖꯔꯦꯕ ꯑꯗꯣ꯫ ꯅꯤꯡꯍꯟꯕ ꯂꯩꯇꯦ ꯑꯥꯔꯇꯤꯁ ꯑꯩꯗꯤ ꯏꯁꯩꯒꯤꯗꯤ꯫ ꯂꯥꯏꯐꯁꯦ ꯍꯦꯛ ꯍꯤꯡꯉꯤ ꯃꯈꯩꯗꯤ ꯏꯁꯩꯁꯤ ꯁꯛꯅꯕ ꯌꯥꯝ ꯅꯨꯡꯉꯥꯏꯖꯩ꯫ ꯑꯣꯖꯥꯒꯤ ꯏꯁꯩ ꯑꯃꯒ ꯑꯩꯈꯣꯏ ꯈꯟꯖꯔꯨꯕꯗ, ꯑꯣꯖꯥꯒꯤ ꯏꯁꯩ ꯃꯌꯥꯝꯁꯤꯒꯤ ꯃꯔꯛꯁꯤꯗꯒꯤ "ꯑꯩꯁꯨ ꯈꯨꯗꯣꯜ ꯇꯝꯖꯅꯤꯡꯈꯤ" ꯍꯥꯏꯕ ꯏꯁꯩ ꯑꯃ, ꯁꯤꯁꯨ ꯑꯣꯖꯥꯒꯤ ꯏꯁꯩꯁꯦ ꯑꯌꯥꯝꯕ ꯔꯣꯃꯥꯟꯇꯤꯛꯁꯨ ꯑꯗꯨꯝ ꯑꯣꯏꯕ ꯃꯥꯜꯂꯦ, ꯑꯣꯖꯥ꯫ ꯃꯥꯅꯦ, ꯁꯤꯁꯨ ꯑꯩ ꯇꯥꯃꯣ ꯗꯥꯛꯇꯔ ꯖꯨꯗꯁꯟꯅ ꯁꯅꯁꯝ꯫ ꯗꯥꯛꯇꯔ ꯖꯨꯗꯁꯟꯒꯤ, ꯇꯥꯃꯣ ꯖꯨꯗꯁꯟꯅ ꯑꯩꯗꯤ ꯃꯌꯦꯛꯁꯤ ꯈꯔ ꯈꯜꯂꯒ꯫ ꯊꯤꯝꯁꯤ ꯈꯤꯇꯪ ꯃꯌꯥꯝ ꯍꯥꯏꯅꯕ ꯈꯔ ꯇꯥꯃꯣ ꯖꯨꯗꯁꯟꯅ ꯇꯧꯔꯒ ꯃꯥꯏꯁꯤ ꯇꯥꯃꯣꯒꯤ ꯀꯥꯗꯒ ꯆꯠꯂꯒ ꯃꯥꯒꯤ ꯃꯇꯝꯁꯤꯗ ꯃꯥꯒꯤ ꯂꯝꯐꯦꯜꯗ ꯀ꯭ꯋꯥꯔꯇꯔꯒ ꯂꯩ꯫ ꯇꯥꯃꯣꯅ "ꯑꯁ, ꯂꯥꯛꯑꯣ", ꯃꯥꯏꯗꯤ ꯍꯥꯔꯃꯣꯅꯤꯌꯝ ꯇꯕ꯭ꯂꯥ ꯀꯩꯒꯤ ꯃꯁꯥꯁꯨ ꯑꯥꯔꯇꯤꯁ, ꯑꯥꯔꯠ ꯀꯩꯅꯣꯅꯤ, ꯇꯥꯃꯣ ꯖꯨꯗꯁꯟ ꯈꯪꯕꯤꯗꯅ꯫ ꯑꯗꯨꯝ ꯑꯩꯈꯣꯏꯒꯤ ꯀꯩꯅꯣꯅꯤꯅ ꯃꯥꯅ ꯃꯌꯨꯝꯗ ꯃꯣꯏꯗ ꯆꯠꯂꯒ ꯁꯨꯔꯒ ꯄꯥꯟꯕ ꯏꯁꯩꯅꯤ꯫ ꯌꯥꯝ ꯍꯔꯥꯎꯖꯩ ꯃꯥꯅ ꯁꯨꯔ ꯄꯥꯟꯕ ꯂꯣꯏꯁꯤꯜꯂꯛꯄꯁꯤꯗ꯫ ꯃꯥꯅ ꯗꯥꯛꯇꯔ ꯃꯥꯏꯁꯨ ꯃꯌꯦꯛꯇꯨꯅꯗꯤ ꯃꯥꯁꯨ ꯈꯔ ꯅꯤꯡꯕ ꯀꯥꯏ ꯀꯥꯏꯁꯨ ꯂꯩꯕꯖꯥꯠꯅꯤ ꯃꯥꯁꯨ꯫ ꯑꯣꯀꯦ, ꯑꯗꯣ ꯑꯩꯈꯣꯏ ꯑꯣꯖꯥꯒꯤ ꯏꯁꯩꯁꯦ ꯅꯤꯡꯕ ꯀꯥꯏꯕꯁꯨ ꯀꯥꯏꯅꯈ꯭ꯔꯕ ꯃꯇꯨꯡꯒꯨꯝꯕ, ꯍꯣꯏ꯫ ꯉꯁꯥꯏꯒꯤ ꯆꯠꯈꯤꯕ ꯈꯣꯡꯆꯠꯁꯤꯅ ꯑꯔꯣꯏꯕ ꯑꯣꯏꯔꯒꯅꯤ ꯀꯥꯏꯅ ꯑꯣꯖꯥꯒꯤ ꯑꯍꯥꯟꯕ ꯏꯁꯩꯗꯒꯤ ꯑꯗꯨꯝ ꯇꯧꯔꯦ, ꯑꯗꯨꯒꯤ "ꯀꯌꯥꯗ ꯅꯛꯅꯔꯝꯕꯅꯣ" ꯁꯤꯁꯨ ꯀꯥꯏꯅꯕ ꯏꯁꯩꯅꯤ꯫ ꯑꯌꯥꯝꯕꯅ ꯀꯥꯏꯅꯕꯒꯤ ꯏꯁꯩ ꯉꯥꯛꯇ ꯑꯣꯏꯕꯅꯤꯅ, ꯃꯌꯥꯝꯗ ꯁꯨꯝꯕ ꯃꯈꯜꯒꯤ ꯏꯁꯩꯁꯦ, ꯍꯥꯏꯗꯤ ꯃꯤꯄꯨꯝ ꯈꯨꯗꯤꯡꯃꯛꯁꯤ ꯁꯨꯝꯕ ꯀꯥꯏꯅꯔꯛꯄꯒꯤ ꯍꯣꯏ, ꯍꯣꯏ꯫ ꯐꯦꯖ ꯑꯃ ꯂꯣꯏꯅꯔꯛꯄꯒꯤ ꯑꯗꯨꯃꯥꯏꯅ ꯎꯕꯤꯕ꯭ꯔꯥ? ꯍꯥꯏꯗꯤ ꯃꯌꯥꯝꯅ ꯍꯦꯟꯅ ꯄꯥꯝꯕꯒꯤ ꯃꯔꯝꯁꯦ ꯀꯥꯏꯅꯕ ꯏꯁꯩꯁꯦ ꯀꯃꯥꯏꯅ ꯌꯦꯡꯕꯤ, ꯑꯣꯖꯥ? ꯑꯣꯖꯥꯒꯤ ꯏꯁꯩꯁꯤꯡꯁꯤꯗ ꯀꯥꯏꯅꯕꯒꯤ ꯃꯔꯨꯑꯣꯏꯅ "ꯀꯌꯥꯗ ꯅꯛꯅꯔꯝꯕꯅꯣ" ꯁꯤꯗ ꯑꯩꯈꯣꯏ ꯇꯥꯖꯕꯗ, ꯍꯥꯏꯗꯤ ꯑꯆꯧ ꯑꯁꯥꯡ ꯃꯌꯥꯝ ꯐꯥꯎꯕ ꯍꯥꯏꯔꯤꯕ ꯏꯁꯩꯁꯤ ꯑꯣꯖꯥꯅ ꯁꯤ ꯏꯁꯩꯁꯤ ꯁꯛꯇ꯭ꯔꯤꯐꯥꯎꯗꯤ ꯉꯥꯏꯔꯒ ꯂꯩꯕꯁꯨ ꯌꯥꯝ ꯂꯩꯌꯦꯅ ꯇꯥꯖꯩ꯫ ꯀꯔꯤ ꯋꯥꯐꯝ ꯊꯝꯕꯤꯅꯤꯡꯉꯤ ꯑꯗꯨꯋꯥꯏꯗꯨꯗ? ꯍꯣꯏ, ꯑꯗꯨꯕꯨ ꯃꯁꯤꯒꯤ ꯃꯥꯏ ꯃꯥꯏꯒꯤ ꯆꯠ ꯊꯦꯡꯅꯔꯕ ꯍꯥꯏꯇꯥꯔꯦ꯫ ꯃꯤ ꯃꯤ ꯊꯣꯛꯄꯗ ꯀꯩꯅꯣꯝ ꯂꯩꯔꯝꯒꯅꯤ꯫ ꯃꯥꯅ ꯏꯁꯩ ꯄꯥꯝꯃꯤ, ꯄꯥꯝꯃꯛꯏꯕ ꯁꯨꯔ ꯄꯥꯝꯃꯛꯏꯁꯦ, ꯃꯤꯑꯣꯏꯕꯒꯤ ꯃꯁꯥ ꯃꯁꯥꯗ ꯊꯣꯛꯈꯤꯕ ꯑꯃꯗꯤ ꯊꯣꯛꯈꯤꯕ ꯂꯩꯕ꯫ ꯀꯩꯅꯣꯝꯗꯤ ꯁꯣꯏ ꯂꯩꯅꯒꯅꯦꯕ꯫ ꯑꯗꯣ ꯃꯣꯏ ꯂꯥꯏ ꯃꯤꯑꯣꯏꯕ ꯄꯨꯟꯁꯤꯗ ꯊꯣꯛꯇꯕ ꯅꯨꯡꯉꯥꯏꯕ ꯉꯥꯛꯇꯗꯤ, ꯑꯋꯥꯕ, ꯑꯗꯩ ꯈꯨꯗꯤꯡꯃꯛꯇ ꯈꯔꯗꯤ ꯂꯣꯏꯅꯃꯛ ꯊꯦꯡꯅꯔꯛꯄ꯫ ꯂꯣꯏꯅ ꯊꯦꯡꯅꯕ ꯉꯥꯛꯇꯅꯦꯕ꯫ ꯀꯞꯄ ꯅꯣꯛꯄ, ꯍꯤꯕ ꯆꯪꯕ ꯍꯥꯏꯕ ꯑꯃ ꯂꯩꯗꯅ, ꯁꯤꯗꯤ ꯂꯣꯏꯅꯃꯛ ꯑꯩꯅ ꯑꯗꯨ ꯃꯟꯇ꯭ꯔꯤ ꯑꯣꯏꯔꯁꯨ, ꯑꯩꯅ ꯅꯤꯡꯊꯧ ꯑꯣꯏꯔꯁꯨ, ꯑꯩꯅ ꯑꯐꯥꯎꯕ ꯄꯩꯁꯥ ꯄꯥꯏꯕ ꯑꯣꯏꯔꯁꯨ, ꯑꯃ ꯑꯣꯏꯔꯁꯨ, ꯂꯥꯏꯐꯁꯤꯗꯗꯤ ꯊꯦꯡꯅꯔꯒ ꯂꯥꯛꯄ ꯉꯥꯛꯇꯅꯦꯕ꯫ ꯑꯍꯧꯕꯗ ꯅꯨꯡꯉꯥꯏꯔꯛꯄ, ꯂꯥꯁ, ꯑꯔꯣꯏꯕꯗ ꯀꯩꯅꯣ ꯇꯧꯕ, ꯑꯔꯣꯏꯕꯗ ꯍꯥꯏꯕ ꯃꯤꯑꯣꯏꯕꯒꯤ ꯄꯧꯔꯧ ꯑꯃ ꯂꯩꯗꯅ꯫ ꯁꯤꯅ ꯑꯗꯨꯅ ꯃꯤꯑꯣꯏꯕꯒꯤ ꯂꯥꯏꯐꯁꯤꯗꯗꯤ ꯁꯤꯒꯨꯝꯕ ꯅꯨꯡꯁꯤ ꯅꯨꯡꯉꯣꯟꯒꯤ ꯑꯣꯏꯕ ꯁꯤꯃꯗꯤ ꯊꯦꯡꯅꯕ ꯌꯥꯝꯅ ꯀꯝꯄꯜꯁꯔꯤ ꯂꯣꯏ ꯊꯦꯡꯅꯕ ꯉꯥꯛꯇꯅꯤꯅ꯫ ꯊꯦꯡꯅꯕ ꯉꯥꯛꯇꯅꯤ꯫ ꯏꯁꯩꯁꯤꯡꯁꯤꯒ ꯍꯦꯛꯇ ꯆꯥꯟꯅꯔꯛꯄ ꯍꯥꯏꯕ ꯇꯥꯔꯦ꯫ ꯑꯣꯀꯦ, ꯑꯣꯖꯥ, ꯈꯨꯗꯣꯜ, ꯑꯩꯁꯨ ꯈꯨꯗꯣꯜ ꯇꯝꯖꯅꯤꯡꯈꯤ ꯍꯥꯏꯕꯁꯦ, ꯑꯣꯖꯥ, ꯃꯇꯦꯛ ꯑꯃꯇꯪ꯫ ꯈꯨꯗꯣꯜ ꯑꯃꯠꯇ ꯄꯤꯈꯤꯗꯔꯦ ꯅꯪꯒꯤ ꯆꯥꯅ ꯃꯔꯨꯞ ꯑꯩꯅ, ꯑꯩꯁꯨ ꯈꯨꯗꯣꯜ ꯇꯝꯖꯅꯤꯡꯈꯤ꯫ ꯅꯪꯅ ꯆꯠꯈꯤꯕ ꯃꯇꯝꯗꯨꯗ ꯅꯇꯥꯔꯣꯏꯁꯤꯡꯕꯨ ꯊꯅꯝꯗꯨꯅ, ꯃꯔꯨꯞꯂꯣꯏꯁꯤꯡꯕꯨ ꯊꯅꯝꯗꯨꯅ, ꯀꯩꯔꯣꯏ ꯂꯩꯀꯥꯏ ꯊꯥꯗꯣꯛꯈꯤꯕ ꯑꯩꯁꯨ ꯈꯨꯗꯣꯜ ꯇꯝꯖꯅꯤꯡꯈꯤ꯫ ꯉꯁꯤ ꯑꯩꯅ ꯏꯗꯣꯝ ꯁꯣꯜꯂꯤ, ꯅꯪꯒꯤ ꯄꯨꯟꯁꯤ ꯅꯨꯡꯉꯥꯏꯕ ꯑꯣꯏꯌꯨ꯫ ꯉꯁꯤ ꯑꯩꯅ ꯏꯗꯣꯝ ꯁꯣꯜꯂꯤ, ꯅꯪꯒꯤ ꯄꯨꯟꯁꯤ ꯅꯨꯡꯉꯥꯏꯕ ꯑꯣꯏꯌꯨ꯫ ꯂꯦꯝꯍꯧꯔꯤꯕ ꯑꯩꯒꯤ ꯄꯨꯟꯁꯤꯁꯦ, ꯂꯦꯝꯍꯧꯔꯤꯕ ꯑꯩꯒꯤ ꯄꯨꯟꯁꯤꯁꯦ, ꯑꯁꯨꯝ ꯆꯥꯛꯅ ꯂꯦꯜꯍꯧꯔꯒꯦꯀꯣ, ꯑꯩ ꯑꯁꯨꯝ ꯆꯥꯛꯅ ꯂꯦꯜꯍꯧꯔꯒꯦꯀꯣ, ꯑꯩꯁꯨ ꯈꯨꯗꯣꯜ ꯇꯝꯖꯅꯤꯡꯈꯤ꯫ ꯁꯤ ꯑꯣꯏꯕ꯫ Thank you so much. ꯇꯥꯃꯣ ꯖꯣꯗꯒꯤ ꯃꯌꯦꯛꯅꯤ ꯁꯤꯅ꯫ ꯌꯥꯝ ꯅꯨꯡꯉꯥꯏꯖꯩ ꯑꯣꯖꯥ꯫ ꯑꯣꯖꯥꯒ ꯃꯈꯥ ꯇꯥꯅ ꯋꯥꯔꯤ ꯁꯥꯟꯅꯖꯒꯗꯕ, ꯑꯗꯨꯒ ꯑꯣꯖꯥꯗꯒꯤ ꯑꯩꯈꯣꯏꯅ ꯇꯥꯖꯍꯧꯒꯗꯕ ꯏꯁꯩꯁꯨ ꯃꯌꯥꯝ ꯂꯩꯖꯔꯤ ꯑꯣꯖꯥ꯫ ꯍꯣꯏ꯫ ꯑꯗꯨꯕꯨ ꯕ꯭ꯔꯦꯛ ꯑꯝꯇꯪ ꯍꯥꯟꯅ ꯂꯧꯖꯈꯤ ꯑꯣꯖꯥ, ꯑꯗꯨꯒ ꯑꯣꯖꯥꯒ ꯃꯈꯥ ꯇꯥꯅ ꯋꯥꯔꯤ ꯁꯥꯟꯅꯖꯒꯦ꯫ ꯑꯣꯀꯦ, ꯕ꯭ꯔꯦꯛꯇ ꯌꯥꯝ ꯊꯨꯅꯖꯔꯛꯀꯦ, ꯏꯝꯄꯦꯛ ꯅ꯭ꯌꯨꯁ ꯃꯤꯠꯌꯦꯡ ꯇꯥꯗꯨꯅ ꯂꯩꯕꯤꯌꯨ꯫ Welcome back. ꯑꯗꯣ ꯌꯦꯡꯕꯤꯔꯤꯕꯁꯤ ꯃꯅꯨꯡ ꯍꯨꯠꯅ ꯁꯦꯇꯔꯗꯦ ꯅꯥꯏꯠ ꯁꯣꯅꯤ꯫ ꯉꯁꯤꯒꯤ ꯁꯣꯁꯤꯒꯤ ꯁꯣ ꯁ꯭ꯇꯣꯄꯔꯅ ꯂꯦꯖꯦꯟꯗꯔꯤ ꯁꯤꯡꯒꯔ ꯑꯁꯦꯝ ꯑꯃꯔꯖꯤꯠꯅꯤ꯫ ꯑꯣꯖꯥ, ꯕ꯭ꯔꯦꯛꯀꯤ ꯃꯃꯥꯡꯗꯁꯨ ꯑꯣꯖꯥꯅ ꯏꯁꯩ ꯃꯌꯥꯝꯁꯨ ꯁꯛꯄꯤꯈ꯭ꯔꯦ, ꯑꯗꯣ ꯑꯣꯖꯥꯅ ꯑꯍꯥꯟꯕ ꯇꯥꯛꯄꯤꯈꯤꯕꯁꯤ, ꯏꯁꯩꯁꯤꯡꯁꯤ ꯑꯣꯖꯥꯒꯤꯗꯤ ꯑꯩꯈꯣꯏ AIRꯒꯤ ꯑꯦꯄ꯭ꯔꯨꯞ ꯑꯥꯔꯇꯤꯁ ꯑꯃ ꯑꯣꯏꯅ ꯁꯛꯈꯤꯕ ꯏꯁꯩ ꯑꯣꯏꯅ ꯊꯝꯕꯤꯔꯤ ꯑꯣꯖꯥ꯫ ꯑꯗꯣ ꯑꯣꯖꯥ, ꯔꯦꯀꯣꯔꯗ ꯑꯣꯏꯅ ꯇꯧꯈꯤꯕ, ꯍꯥꯏꯗꯤ ꯇꯣꯉꯥꯟꯕ AIRꯒꯤ ꯅꯠꯇꯕꯤꯗ ꯑꯇꯣꯞꯄ ꯏꯁꯩꯁꯤꯡ ꯁꯛꯄꯤꯈꯤꯕ ꯂꯩꯈꯤꯕ꯭ꯔꯥ, ꯅꯠꯇ꯭ꯔꯒ ꯑꯣꯖꯥꯒꯤ ꯏꯁꯩꯁꯤꯡꯁꯦ ꯂꯣꯏꯅ AIRꯒꯤ ꯏꯁꯩꯁꯤꯡꯗꯨ ꯉꯥꯛꯇ ꯑꯣꯏꯕꯤꯕ꯭ꯔꯥ, ꯀꯃꯥꯏꯅ ꯇꯧꯏ ꯑꯣꯖꯥ? ꯃꯁꯤ ꯑꯩꯅ AIRꯗ ꯐꯥꯎ ꯈꯔ ꯃꯃꯤꯡ ꯆꯠꯈꯤꯕ ꯏꯁꯩ ꯃꯌꯥꯝꯁꯦ, ꯑꯩꯈꯣꯏꯒꯤ ꯃꯣꯏꯒꯤ ꯀꯩꯅꯣ ꯍꯥꯏꯇꯥꯔꯦ, ꯔꯦꯀꯣꯔꯗ, ꯑꯩꯈꯣꯏ ꯀꯦꯁꯦꯠ, ꯑꯩꯈꯣꯏ ꯄ꯭ꯔꯣꯗ꯭ꯌꯨꯁꯔꯁꯤꯡꯁꯦ, ꯃꯣꯏꯅ ꯂꯥꯛꯑꯦ ꯌꯨꯝꯗ꯫ "ꯑꯣꯖꯥ, ꯏꯁꯩ ꯔꯦꯀꯣꯔꯗꯤꯡ ꯈꯤꯇ ꯇꯧꯖꯒꯦ, ꯑꯣꯖꯥ, ꯏꯁꯩ ꯃꯌꯥꯝꯁꯦ ꯑꯩꯈꯣꯏ ꯀꯂꯦꯛꯁꯟ ꯇꯧꯔꯒꯦ, ꯁꯤ ꯀꯦꯁꯦꯠ ꯅꯝꯖꯒꯦ, ꯅꯝꯖꯒꯦꯅ"꯫ ꯑꯩ ꯏꯁꯩ ꯃꯌꯥꯝꯁꯦ, ꯑꯩꯁꯨ ꯈꯨꯗꯣꯜ ꯇꯝꯖꯟꯈꯤꯕ ꯏꯁꯩꯁꯦ, MS studio recording ꯁꯦꯟꯇꯔꯁꯤꯅ ꯄꯨꯔꯥ ꯅꯝꯈꯤ ꯃꯣꯏꯅ꯫ ꯃꯗꯨ ꯈ꯭ꯋꯥꯏꯗꯒꯤ ꯄꯩꯁꯥ ꯐꯪꯕ, ꯄꯩꯁꯥ ꯌꯥꯝ ꯐꯪꯕ ꯀꯩꯅꯣꯁꯦ ꯑꯩ ꯑꯣꯏꯗꯣꯏꯅꯦ꯫ ꯀꯦꯁꯦꯠꯁꯦ? ꯑꯧ꯫ ꯁꯤꯡꯒꯔ ꯑꯣꯏꯅ꯫ ꯁꯤꯡꯒꯔꯁꯨ ꯂꯨꯄꯥ ꯔꯦꯀꯣꯔꯗꯤꯡ ꯇꯧꯕꯁꯤꯗ ꯖꯌꯟꯇꯁꯤꯅ ꯂꯥꯛꯑꯒ ꯇꯥꯃꯣꯒꯤ ꯏꯁꯩ ꯂꯣꯏꯅ ꯃꯃꯥꯅ ꯃꯌꯦꯛꯁꯤ ꯏꯔ ꯄꯨ ꯂꯥꯛꯑꯦ, ꯑꯩꯒꯤ ꯏꯁꯩ ꯃꯌꯥꯝꯁꯦ꯫ ꯑꯣꯀꯦ꯫ ꯑꯔꯤꯕꯁꯤ ꯃꯌꯥꯝꯁꯦ꯫ ꯂꯣꯏ ꯏꯁꯩ 10 ꯅꯝꯃꯦꯕ꯫ ꯏꯁꯩ 10 ꯅꯝꯃꯦ, ꯂꯨꯄꯥ 5000 ꯄꯤꯕ ꯋꯥꯅꯤ ꯑꯩꯉꯣꯟꯗ꯫ ꯑꯁ, ꯑꯩꯅ ꯈꯜꯂꯦꯕ, ꯀꯔꯤꯅꯣꯅꯦ ꯃꯥꯁꯤ ꯇꯧꯔꯤꯁꯤꯕꯣ? ꯀꯔꯤꯝ ꯍꯥꯏꯗꯕꯤꯗ꯫ "ꯇꯥꯃꯣ, ꯀꯩꯅꯣꯝꯃ ꯈꯤꯇꯪ, ꯑꯩ ꯈꯤꯇꯪ ꯇꯝꯖꯔꯒꯦ, 5000ꯁꯦ"꯫ ꯑꯗꯩ ꯑꯩꯅ ꯈꯜꯂꯦ, ꯑꯩ ꯋꯥꯈꯜꯁꯤꯗ, "ꯑꯁ, ꯏꯁꯩ ꯁꯛꯄꯗ ꯀꯝꯗꯧꯕ ꯇꯧꯔꯕꯅꯦ?" ꯑꯩꯅ ꯌꯨꯝ ꯆꯠꯂꯒ ꯑꯩꯈꯣꯏ ꯏꯃꯥꯁꯨ ꯂꯩꯔꯤ꯫ ꯑꯩꯈꯣꯏ ꯏꯃꯥ ꯁꯨꯃꯥꯏꯅ ꯇꯧꯋꯤꯅꯦ꯫ "ꯑꯁꯤ ꯅꯪ ꯅꯨꯡꯁꯤꯕꯤꯗꯅ ꯄꯤꯔꯤꯕꯅꯤ ꯇꯧꯔꯤꯅꯦ" ꯍꯥꯏꯌꯦꯕ꯫ ꯑꯗꯨꯒ ꯁꯤ ꯏꯁꯩꯁꯤꯁꯨ ꯑꯩꯅ ꯁꯨꯝ ꯇꯥꯕꯗ ꯖꯌꯟꯇꯅ ꯍꯥꯏꯕꯕꯨ ꯐꯖꯅ ꯆꯠꯈꯤ ꯀꯦꯁꯦꯠꯁꯦ꯫ ꯑꯣꯀꯦ꯫ ꯑꯩ ꯂꯩꯔꯦꯅ ꯏꯁꯩꯁꯤ ꯂꯣꯏꯔ ꯃꯇꯨꯡꯁꯤꯗ ꯀꯁꯥꯔꯣꯝꯗꯒꯤ ꯅꯣꯡꯃ ꯏꯁꯩꯁꯤ ꯆꯍꯤ ꯑꯃꯅꯤ ꯁꯨꯔꯐꯥꯎꯗ ꯀꯁꯥꯔꯣꯝꯗꯒꯤ ꯀꯦꯁꯦꯠꯁꯤ ꯗꯤꯃꯥꯟ ꯑꯩ ꯃꯥꯡꯗ 100, 200 ꯀꯦꯁꯦꯠ ꯁꯤꯟꯅꯗ꯭ꯔ ꯃꯇꯝꯁꯤꯐꯥꯎꯗ ꯑꯗꯨꯃꯥꯏꯅ ꯆꯠꯂꯦ꯫ ꯑꯩ ꯐꯝ ꯐꯝ꯫ ꯑꯗꯨꯃ ꯐꯖꯅ ꯆꯠꯄ ꯃꯥꯜꯂꯦ ꯀꯦꯁꯦꯠ ꯃꯥꯅ ꯍꯥꯏ꯫ ꯐꯖꯅ ꯃꯁꯤ ꯇꯥꯃꯣ ꯐꯖꯅ ꯁꯦꯟ ꯇꯧꯋꯦ, ꯌꯣꯜꯂꯦꯅ꯫ ꯑꯗꯨ ꯏꯁꯩꯗꯨꯒꯤ ꯁꯦꯔꯤꯁ ꯃꯌꯥꯝꯗꯨ ꯑꯗꯨꯝ, ꯑꯗꯩꯗꯤ ꯈꯔ ꯑꯗꯨꯝ ꯔꯦꯗꯤꯑꯣꯗꯒꯤꯁꯨ ꯈꯔ ꯐꯥꯎꯈ꯭ꯔꯦ, ꯈꯔ ꯃꯃꯤꯡ ꯆꯠꯈ꯭ꯔꯦ꯫ ꯀꯦꯁꯦꯠ ꯇꯥꯕꯗꯒꯤꯗꯤ ꯑꯃꯨꯛ ꯑꯣꯀꯦ꯫ ꯑꯗꯣ ꯏꯁꯩꯁꯤꯡꯗꯨꯗꯤ ꯑꯩꯈꯣꯏ ꯔꯦꯗꯤꯑꯣꯗ ꯁꯛꯈꯤꯕꯁꯤꯡꯗꯣ ꯔꯦꯗꯤꯑꯣ ꯁꯛꯈꯤꯕ ꯏꯁꯩ ꯉꯥꯛꯇꯅꯦ꯫ ꯑꯗꯣ ꯇꯣꯉꯥꯟꯅ ꯀꯦꯁꯦꯠꯀꯤꯒꯨꯝꯕ ꯁꯛꯈꯤꯕꯗꯤ ꯂꯩꯇꯦ ꯑꯣꯖꯥ? ꯇꯣꯉꯥꯟꯕ ꯍꯥꯏꯇꯥꯔꯦ, ꯔꯦꯗꯤꯑꯣ ꯂꯩꯈꯤ ꯁꯛꯄ꯫ ꯑꯗꯨꯝꯕ ꯏꯁꯩꯁꯤ ꯑꯩ ꯌꯥꯝꯃꯟ ꯁꯛꯃꯟꯈꯤꯗꯅ ꯌꯥꯝ ꯑꯅꯤꯔꯛ ꯊꯤꯝ ꯑꯅꯤ ꯊꯣꯛꯅ ꯅꯝꯈꯤ꯫ ꯏꯁꯩ ꯑꯗꯨꯝ ꯏꯁꯩꯁꯤꯡꯁꯤ ꯀꯨꯏꯃꯟꯈꯤꯗꯅ ꯑꯩ ꯀꯥꯎꯕꯁꯨ ꯌꯥꯎꯔꯦ꯫ ꯑꯗꯣ ꯆꯥꯎꯔꯥꯛꯅ ꯑꯣꯖꯥꯅ ꯈꯟꯕꯗ ꯏꯁꯩꯁꯦ ꯑꯩ ꯁ꯭ꯋꯥꯏꯃꯨꯛꯇꯤ ꯁꯛꯑꯝꯃꯅꯤ꯫ ꯏꯁꯩ 100, 200 ꯐꯅ ꯌꯥꯝꯃꯅꯤ, ꯔꯦꯗꯤꯑꯣꯗ ꯁꯛꯈꯤꯕ ꯏꯁꯩ ꯃꯌꯥꯝ꯫ ꯔꯦꯗꯤꯑꯣ ꯈꯛꯇꯗ? ꯔꯦꯗꯤꯑꯣ ꯈꯛꯇ, ꯔꯦꯗꯤꯑꯣ ꯈꯔ ꯁꯥꯏꯟ ꯈꯔ ꯐꯖꯕꯁꯤ ꯃꯣꯏꯗ ꯃꯇꯝꯗꯨꯗ ꯀꯦꯁꯦꯠ ꯅꯝꯈꯤꯅ ꯀꯦꯁꯦꯠ ꯅꯝꯈꯤꯕ ꯍꯦꯛꯇ꯫ ꯑꯣꯀꯦ꯫ ꯑꯗꯨꯕꯨ ꯍꯧꯖꯤꯛꯇꯤ ꯑꯩꯈꯣꯏꯅ ꯏꯁꯩꯁꯤꯅ ꯈꯔ ꯃꯃꯤꯡ ꯆꯠꯄ, ꯃꯌꯥꯝꯅ ꯄꯕ꯭ꯂꯤꯛꯁꯤꯡꯅ ꯄꯥꯝꯕ ꯏꯁꯩ ꯈꯔ, ꯏꯁꯩ 5-10 ꯁꯤꯈꯛ ꯑꯩꯈꯣꯏ ꯄ꯭ꯔꯣꯒ꯭ꯔꯥꯝ ꯀꯩꯅꯣ ꯇꯧꯔꯒꯁꯨ ꯇꯣꯏꯅ ꯁꯛꯄꯩ ꯋꯥꯅꯦꯕ꯫ ꯍꯣꯏ꯫ ꯑꯣꯀꯦ꯫ ꯑꯗꯣ ꯑꯣꯖꯥꯒꯤ ꯏꯁꯩ ꯃꯌꯥꯝꯁꯤꯗꯒꯤ ꯑꯩꯈꯣꯏꯅ ꯑꯇꯣꯞꯄ ꯑꯃ ꯂꯧꯈꯠꯆꯕ ꯃꯇꯝꯗ ꯍꯧꯖꯤꯛꯀꯤ ꯅꯣꯡꯖꯨ ꯄꯟꯊꯥꯁꯨ ꯈꯔ ꯈꯔ ꯂꯥꯛꯑꯕꯅꯤꯅ, ꯍꯥꯏꯗꯤ ꯅꯣꯡ ꯈꯔ ꯈꯔꯁꯨ ꯆꯨꯔꯕꯅꯤꯅ ꯈꯤꯇꯪ ꯃꯔꯤ ꯂꯩꯅꯕ ꯍꯥꯏꯒꯗ꯭ꯔꯥ, ꯂꯩꯀꯪꯂꯥꯗ ꯁꯥꯠꯄꯤ ꯂꯩꯔꯥꯡꯁꯦ꯫ ꯍꯣꯏ꯫ ꯁꯤꯒꯤ ꯏꯁꯩꯁꯤꯗꯤ ꯀꯃꯥꯏꯅ ꯇꯧꯈꯤꯕꯅꯣ, ꯑꯣꯖꯥ? ꯃꯁꯤ ꯑꯩ ꯏꯁꯩ ꯏꯕꯁꯤꯁꯨ ꯑꯐꯥꯎꯕ ꯉꯥꯛꯇꯅꯤꯅꯦ꯫ ꯇꯥꯃꯣ ꯂꯥꯏꯁ꯭ꯔꯝ ꯑꯉꯧꯕꯅ, ꯃꯥꯁꯨ AAC ꯑꯣꯏꯔꯦ, ꯑꯦꯛꯖꯤꯀ꯭ꯌꯨꯇꯤꯚ, ꯑꯩꯅ ꯈꯪꯕꯗ ꯃꯥ ꯑꯦꯛꯖꯤꯀ꯭ꯌꯨꯇꯤꯚ, LDCꯗ ꯑꯦꯛꯖꯤꯀ꯭ꯌꯨꯇꯤꯚ ꯏꯟꯖꯤꯅꯤꯌꯥꯔ ꯑꯣꯏꯔꯝꯃꯤ꯫ ꯑꯩ ACꯒꯤ ꯑꯣꯏꯔꯦ, ꯔꯤꯇꯥꯌꯔꯃꯦꯟꯠꯒ ꯑꯣꯏꯔꯝꯗꯧ ꯃꯥꯜꯂꯦ꯫ ꯃꯥꯁꯤ, ꯃꯥꯒꯤ ꯏꯁꯩꯁꯤꯗ ꯃꯥꯁꯤ ꯇꯧꯔꯒ ꯑꯩꯁꯤ ꯂꯣꯏꯅ ꯇꯧꯔꯒ ꯁꯨꯔꯁꯤ ꯑꯩꯅ ꯄꯥꯟꯖꯈꯤꯕ ꯏꯁꯩꯅꯤ ꯁꯤꯁꯨ꯫ ꯑꯩ ꯃꯤꯅ ꯑꯃ ꯄꯥꯟꯗꯦ꯫ ꯃꯥꯅ ꯇꯧꯔꯒ ꯀꯗꯥꯏꯗꯝ ꯇꯧꯔꯒ, "ꯑꯁ, ꯏꯕꯨꯡꯉꯣ, ꯃꯁꯤ ꯑꯩꯒꯤ ꯊꯤꯝ ꯑꯃꯅꯤ, ꯏꯌꯥꯝꯕꯒꯤꯁꯦꯅ" ꯇꯧꯔꯒ ꯄꯥꯟꯈꯤꯕ ꯏꯁꯩꯅꯤ ꯁꯤꯁꯨ꯫ ꯑꯗꯣ ꯑꯣꯖꯥꯅ ꯔꯦꯗꯤꯑꯣꯗ ꯁꯛꯄꯤꯕ ꯃꯇꯝꯗ ꯑꯩꯈꯣꯏꯒꯤ, ꯍꯥꯏꯗꯤ ꯑꯣꯖꯥꯅ ꯏꯁꯩꯁꯨ ꯑꯗꯨꯝ ꯄꯥꯟꯕꯤꯔꯕꯅꯤꯅ, ꯔꯦꯗꯤꯑꯣꯒꯤ ꯃꯥꯏꯀꯩꯗꯒꯤ, ꯁ꯭ꯇꯦꯁꯟꯒꯤ ꯃꯥꯏꯀꯩꯗꯒꯤ ꯍꯥꯏꯕ ꯇꯥꯔꯦ, ꯑꯩꯈꯣꯏꯒꯤ ꯃ꯭ꯌꯨꯖꯤꯛ ꯗꯥꯏꯔꯦꯛꯇꯔ ꯑꯃꯒꯨꯝꯕꯅ ꯄꯥꯟꯍꯟꯅꯤꯡꯕꯒꯤ ꯑꯗꯨꯝꯕ ꯋꯥꯐꯝꯗꯤ ꯂꯩꯕꯤꯈꯤꯗꯕ꯭ꯔꯥ? ꯀꯩꯝ? ꯂꯩꯔꯁꯨ ꯄꯥꯟꯗꯤ, ꯑꯣꯖꯥꯁꯤꯡ ꯃꯌꯥꯝꯗꯨ ꯄꯥꯜꯂꯦ, ꯑꯗꯨꯁꯨ ꯑꯩ ꯃꯨꯠꯁꯤꯗ ꯊꯣꯛ, ꯀꯩꯅꯣ ꯍꯥꯏꯇꯥꯔꯦ, ꯃꯣꯏꯅ ꯄꯥꯜꯂꯒꯁꯨ ꯁꯛꯄꯗ ꯊꯣꯏꯗꯣꯛꯄ ꯑꯊꯤꯡꯕ ꯈꯣꯠꯄꯗꯤ ꯀꯩꯝꯇ ꯂꯩꯈꯤꯗꯦ? ꯂꯩꯇꯦ, ꯂꯩꯇꯦ, ꯂꯩꯇꯦ꯫ ꯄꯥꯜꯂꯦ, ꯂꯣꯏ ꯄꯥꯟꯅꯔꯤ ꯉꯥꯛꯇꯅꯤ꯫ ꯑꯗꯨ ꯏꯁꯥꯅ ꯁꯛꯆꯈꯤꯕ, ꯏꯁꯥꯅ ꯇꯧꯔꯒꯗꯤ ꯊꯃꯣꯏꯅ ꯍꯥꯏꯅꯤꯡꯕ, ꯄꯦꯟꯖꯕ ꯍꯥꯏꯇꯥꯔꯦ꯫ ꯄꯦꯟꯖꯕ ꯍꯥꯏꯇꯥꯔꯦ꯫ ꯑꯗꯨꯅꯁꯨ ꯃꯤ ꯄꯦꯟꯖꯔꯒꯗꯤ, ꯑꯩꯅ ꯄꯦꯜꯂꯕ, ꯑꯩ ꯊꯃꯣꯏꯁꯤꯅ ꯄꯦꯜꯂꯒꯗꯤ, ꯑꯇꯥꯕ ꯃꯤꯁꯨ ꯄꯦꯜꯂꯦ꯫ ꯑꯩꯅ ꯄꯦꯟꯗ꯭ꯔꯒꯗꯤ, ꯑꯇꯥꯕꯁꯨ ꯄꯦꯟꯗꯦ꯫ ꯑꯇꯥꯕꯁꯨ ꯄꯦꯟꯗꯦ꯫ ꯁꯤꯅꯤ꯫ ꯑꯣꯀꯦ, ꯑꯣꯖꯥ꯫ ꯑꯩꯈꯣꯏ ꯂꯩꯀꯪꯂꯥꯒꯤ ꯂꯩꯔꯥꯡꯁꯤ ꯃꯇꯦꯛ ꯑꯝꯇ꯫ ꯂꯩꯀꯪꯂꯥꯗ ꯁꯥꯠꯄꯤ ꯂꯩꯔꯥꯡ ꯊꯝꯕꯥꯜ, ꯂꯥꯏꯖꯩ ꯈꯧꯂꯥꯡꯂꯕꯤ ꯂꯩꯔꯥꯡ, ꯆꯨꯔꯛꯂꯔꯣꯏ ꯀꯨꯝꯒꯤ ꯑꯃꯪꯕ ꯅꯣꯡ, ꯆꯨꯔꯛꯂꯔꯣꯏ ꯀꯨꯝꯒꯤ ꯑꯃꯪꯕ ꯅꯣꯡ, ꯄꯥꯏꯈꯔꯦ ꯇꯥꯝꯅ ꯂꯩꯆꯤꯜ ꯑꯣꯟꯗꯨꯅ, ꯂꯩꯀꯪꯂꯥꯗ ꯁꯥꯠꯄꯤ ꯂꯩꯔꯥꯡ ꯊꯝꯕꯥꯜ, ꯂꯩꯔꯥꯡ ꯊꯝꯕꯥꯜ꯫ ꯈꯥꯉꯨ ꯊꯛꯀꯤ ꯂꯩꯔꯥꯡ, ꯄꯨꯟꯁꯤꯅꯤ, ꯇꯦꯟꯅ ꯇꯝꯂꯕꯣꯏ ꯅꯪꯒꯤ ꯄꯨꯟꯁꯤ, ꯈꯥꯡꯉꯨ ꯊꯛꯀꯤ ꯂꯩꯔꯥꯡ ꯄꯨꯟꯁꯤꯅꯤ, ꯇꯦꯟꯅ ꯇꯝꯂꯕꯣꯏ ꯅꯪꯒꯤ ꯄꯨꯟꯁꯤ꯫ ꯑꯌꯨꯛꯇ ꯂꯩꯁꯥꯠ ꯇꯝꯂꯝꯕꯤ ꯂꯩꯔꯥꯡ, ꯑꯌꯨꯛꯇ ꯂꯩꯁꯥꯠ ꯇꯝꯂꯝꯕꯤ ꯂꯩꯔꯥꯡ, ꯂꯩꯈꯣꯛꯀ ꯀꯥꯏꯅꯔꯦꯗꯣ, ꯀꯣꯔꯧꯅ ꯆꯪꯗ꯭ꯔꯤꯉꯩ, ꯂꯩꯈꯣꯛꯀ ꯀꯥꯏꯅꯔꯦꯗꯣ, ꯀꯣꯔꯧꯅ ꯆꯪꯗ꯭ꯔꯤꯉꯩ, ꯂꯩꯀꯪꯂꯥꯗ ꯁꯥꯠꯄꯤ ꯂꯩꯔꯥꯡ ꯊꯝꯕꯥꯜ, ꯂꯩꯔꯥꯡ ꯊꯝꯕꯥꯜ꯫ Thank you so much, ꯑꯣꯖꯥ꯫ ꯌꯥꯝ ꯐꯖꯕ ꯏꯁꯩꯅꯤ ꯁꯤꯃꯁꯨ꯫ ꯑꯗꯣ ꯑꯣꯖꯥ, ꯑꯣꯖꯥꯒꯤ ꯏꯁꯩꯁꯤꯡꯁꯦ ꯂꯣꯏ ꯔꯣꯃꯥꯟꯇꯤꯛꯁꯨ ꯑꯣꯏꯀꯣ, ꯑꯣꯖꯥ꯫ ꯍꯣꯏ꯫ ꯑꯗꯣ ꯑꯩꯈꯣꯏꯒꯤ ꯁꯤꯡꯒꯔꯁꯤꯡꯁꯤ, ꯑꯩꯈꯣꯏꯒꯤ ꯑꯣꯖꯥꯍꯣꯏꯒꯤ ꯃꯇꯝꯗꯁꯨ ꯌꯥꯝꯅ ꯑꯩꯈꯣꯏꯒꯤ ꯂꯩꯕꯥꯛ ꯅꯤꯡꯕꯒꯤ ꯏꯁꯩꯁꯨ ꯑꯗꯨꯝ ꯁꯛꯅꯩ꯫ ꯑꯣꯖꯥꯒꯤꯗꯤ ꯂꯥꯏꯐꯇꯗꯤ ꯑꯗꯨꯝ ꯂꯩꯕꯥꯛ ꯅꯤꯡꯕꯒꯤ ꯏꯁꯩꯁꯤ ꯁꯛꯈꯤꯕ ꯂꯩꯕꯤꯈꯤꯕ꯭ꯔꯥ, ꯀꯃꯥꯏꯅ ꯇꯧꯋꯤ, ꯑꯣꯖꯥ? ꯂꯩꯕꯥꯛ ꯅꯤꯡꯕ ꯏꯁꯩꯁꯤ ꯁꯛꯈꯤ, ꯑꯗꯨꯕꯨ ꯃꯌꯦꯛꯁꯦ ꯑꯣꯀꯦ꯫ ꯈꯔ ꯇꯣꯏꯅ ꯁꯛꯄ ꯅꯠꯇꯕꯅꯤꯅ꯫ ꯅꯠꯇꯕꯅꯤꯅ꯫ ꯑꯣꯀꯦ, ꯑꯗꯣ ꯑꯣꯖꯥꯒꯤ ꯃꯇꯝꯁꯤꯗ ꯑꯩꯈꯣꯏ ꯑꯣꯖꯥꯁꯨ ꯑꯦꯄ꯭ꯔꯨꯞ ꯑꯥꯔꯇꯤꯁ ꯑꯃ ꯑꯣꯏꯅ AIRꯒꯤ ꯏꯁꯩ ꯁꯛꯄꯤꯔꯤ, ꯑꯣꯖꯥꯒꯤ ꯏꯁꯩ ꯃꯌꯥꯝ ꯑꯃꯁꯨ ꯐꯥꯎꯔꯤ, ꯃꯌꯥꯝꯅ ꯑꯣꯖꯥꯁꯦ ꯀꯅꯥꯅꯣꯅ ꯌꯦꯡꯖꯒꯦ, ꯁꯤꯡꯒꯔꯁꯦ ꯌꯦꯡꯒꯦꯅ ꯑꯣꯖꯥ ꯌꯨꯝꯗ ꯐꯥꯎ ꯂꯥꯛꯄ ꯌꯥꯎꯋꯦꯅ ꯑꯣꯖꯥꯅ ꯇꯥꯛꯄꯤꯔꯤ꯫ ꯌꯥꯎꯈ꯭ꯔꯦ ꯃꯇꯝꯗꯨꯗꯗꯤ, ꯌꯥꯎ, ꯌꯥꯎ, ꯌꯥꯎ꯫ ꯑꯗꯣ ꯍꯧꯖꯤꯛꯀꯥꯟꯗꯤ ꯀꯩ ꯀꯩꯗ ꯂꯣꯏ ꯎꯅꯔꯕꯅꯤꯅ, ꯌꯨꯇ꯭ꯌꯨꯕꯇ ꯀꯩꯗ ꯂꯣꯏ ꯎꯕꯅꯤꯅ ꯈꯪꯅꯔꯦ, ꯃꯇꯝꯗꯨꯗꯗꯤ ꯌꯨꯝꯗ ꯂꯥꯛꯑ ꯌꯦꯡꯅꯩ ꯍꯥꯏꯕꯅꯤ꯫ ꯑꯗꯨꯅ ꯑꯗꯨꯃꯥꯏꯅ ꯇꯧꯗꯅ ꯑꯣꯖꯥꯒꯤ ꯃꯇꯝꯗ ꯀꯟꯇꯦꯝꯄꯔꯔꯤ ꯑꯣꯖꯥꯒꯤ ꯇꯥꯏꯃꯤꯡꯒꯤ ꯁꯤꯡꯒꯔꯁꯤꯡ ꯍꯥꯏꯕ ꯇꯥꯔꯦ, ꯃꯃꯤꯡ ꯆꯠꯂꯛꯄ ꯁꯤꯡꯒꯔꯁꯤꯡ ꯃꯌꯥꯝꯁꯨ ꯂꯩꯕꯤꯔꯝꯗꯧ ꯃꯥꯜꯂꯤ꯫ ꯍꯣꯏ꯫ ꯑꯗꯨ ꯀꯅꯥ ꯀꯅꯥ ꯂꯩꯕꯤꯈꯤ ꯃꯣꯏ ꯃꯔꯛꯇ, ꯍꯥꯏꯗꯤ ꯑꯣꯖꯥꯍꯣꯏ ꯃꯌꯥꯝꯒꯤ ꯃꯔꯛꯇ ꯑꯗꯨꯝ ꯇꯣꯏ ꯇꯣꯏꯅ ꯊꯦꯡꯅꯕ, ꯋꯥꯔꯤ ꯋꯥꯇꯥꯏ ꯇꯧꯕ, ꯑꯗꯨꯒ ꯀꯝꯄꯤꯇꯤꯇꯤꯞ ꯑꯣꯏꯕ ꯑꯦꯟꯚꯥꯏꯔꯟꯃꯦꯟ ꯑꯃ ꯑꯗꯨꯝ ꯂꯩꯔꯛꯄ꯭ꯔꯥ, ꯀꯃꯥꯏꯅ ꯇꯧꯕꯤꯔꯤ ꯑꯣꯖꯥ? ꯃꯇꯝꯗꯨꯗ ꯂꯩꯕꯁꯤ ꯑꯩꯈꯣꯏꯒꯤ ꯃꯊꯛꯇ ꯏꯊꯛ ꯊꯣꯡꯕ ꯉꯥꯛꯇꯅꯤ꯫ ꯇꯥꯃꯣ ꯁꯅꯥꯇꯣꯜ ꯍꯣꯏ, ꯑꯣꯖꯥ ꯅꯕ ꯚꯣꯜꯀꯦꯅꯣ, ꯑꯗꯒꯤ ꯑꯣꯖꯥ ꯍꯥꯃꯣꯝ ꯅꯕ ꯍꯣꯏ, ꯑꯗꯒꯤ ꯑꯩꯈꯣꯏ ꯑꯣꯖꯥ ꯁꯥꯝ, ꯑꯗꯒꯤ ꯂꯩꯗꯅ ꯇꯥꯃꯣ ꯇꯤꯀꯦꯟ, ꯃꯅꯤꯄꯨꯔꯒꯤ ꯃꯃꯤꯡ ꯂꯩꯕꯗ ꯍꯥꯏꯔꯒꯕꯨ ꯍꯥꯏꯔꯤꯕ, ꯑꯗꯩ ꯑꯣꯖꯥ ꯃꯥꯏꯃꯨ, ꯑꯗꯩ ꯑꯣꯖꯥ ꯕꯤꯁꯔꯨꯞ, ꯁꯤ ꯈꯔ ꯁꯣ ꯃꯦꯅꯤ ꯈꯔꯁꯤ ꯑꯩꯈꯣꯏ ꯃꯅꯤꯄꯨꯔ ꯑꯣꯏꯅꯗꯤ ꯁꯣ ꯑꯥꯔꯇꯤꯁꯄꯨꯗꯤ ꯑꯗꯨꯛꯀꯤ ꯃꯇꯤꯛ ꯂꯩꯔꯦ꯫ ꯑꯣꯀꯦ꯫ ꯑꯗꯨ ꯃꯌꯥꯝꯅ ꯄꯕ꯭ꯂꯤꯛ ꯄꯔꯐꯣꯔꯃꯦꯟꯁ ꯆꯠꯂꯛꯄ, ꯂꯤꯗꯣꯗ ꯔꯤꯀ꯭ꯋꯦꯁ ꯀꯩꯅꯣꯗ ꯍꯥꯏꯔꯒꯗꯤ ꯁꯤ ꯄ꯭ꯔꯖꯥꯅ ꯄꯥꯝꯕꯤ ꯌꯥꯕ ꯍꯥꯏꯇꯥꯔꯦ, ꯑꯩꯈꯣꯏꯅ ꯈꯪꯖꯕ ꯍꯥꯏꯇꯥꯔꯦ ꯑꯁꯤꯗ꯫ ꯑꯣꯀꯦ꯫ ꯁꯤꯅꯤ꯫ ꯑꯗꯨꯗ ꯃꯇꯝꯗꯨꯒꯤ ꯏꯁꯩ ꯇꯧꯕꯒꯤ ꯃꯑꯣꯡ ꯍꯥꯏꯒꯗ꯭ꯔꯥ, ꯑꯗꯨꯒ ꯍꯧꯖꯤꯛ ꯇꯧꯔꯤ, ꯍꯧꯖꯤꯛꯁꯨ ꯑꯣꯖꯥ ꯑꯗꯨꯝ ꯀꯣꯟꯁꯔꯠꯅꯆꯤꯡꯕ ꯃꯌꯥꯝ ꯌꯥꯎꯕꯤꯕꯅꯤꯅ, ꯍꯧꯖꯤꯛꯀꯥꯟꯒꯤ ꯅ꯭ꯌꯨ ꯖꯦꯅꯦꯔꯦꯁꯟꯒꯤ ꯏꯁꯩꯗꯨꯁꯨ ꯑꯣꯖꯥ ꯑꯗꯨꯝ ꯌꯥꯎꯕꯤꯔꯤ꯫ ꯍꯣꯏ꯫ ꯃꯇꯝꯗꯨꯁꯨ ꯑꯗꯨꯝ ꯌꯥꯎꯕꯤꯔꯤ꯫ ꯑꯗꯨꯅ ꯃꯇꯝꯗꯨꯒꯤ ꯏꯁꯩ ꯃꯑꯣꯡꯒ ꯍꯥꯏꯇꯥꯔꯦ, ꯇꯧꯕꯒꯤ ꯃꯑꯣꯡꯕꯨ ꯑꯣꯏꯔꯣ, ꯁꯛꯄꯒꯤ ꯃꯑꯣꯡꯕꯨ ꯑꯣꯏꯔꯣ, ꯑꯥꯔꯇꯤꯁꯁꯤꯡꯒꯤ ꯃꯔꯛꯇ ꯂꯩꯅꯔꯤꯕ ꯃꯔꯤꯕꯨ ꯑꯣꯏꯔꯣ, ꯍꯧꯖꯤꯛꯀ ꯌꯦꯡꯅ ꯃꯇꯝꯗ ꯑꯣꯖꯥ, ꯃꯇꯝꯗꯨꯒ ꯍꯧꯖꯤꯛꯀ ꯀꯔꯤ ꯀꯔꯤ ꯈꯦꯠꯅꯕ ꯍꯥꯏꯒꯗ꯭ꯔꯥ? ꯃꯇꯝꯗꯨꯗꯤ ꯒꯥꯔꯤ, ꯏꯁꯩ ꯁꯛꯄ ꯆꯠꯄꯁꯤ ꯒꯥꯔꯤ ꯑꯃꯗ ꯄꯨꯟꯅ, ꯒꯥꯔꯤ ꯑꯃ ꯂꯥꯛꯑꯒ ꯂꯣꯏꯅ ꯑꯥꯔꯇꯤꯁ ꯃꯌꯥꯝꯁꯤ ꯃꯌꯨꯝ ꯃꯌꯨꯝꯗꯒꯤ ꯂꯣꯏꯅ ꯄꯤꯛ ꯑꯞ ꯇꯧꯔꯒ ꯆꯠꯂꯦꯕ꯫ ꯑꯗꯨꯅ ꯌꯥꯝꯅ ꯑꯋꯥꯕ ꯄ꯭ꯔꯣꯕ꯭ꯂꯦꯝ, ꯒꯥꯔꯤ ꯌꯥꯗꯕ ꯊꯣꯛꯄ, ꯑꯗꯒꯤ ꯌꯥꯝ ꯊꯦꯡꯅꯕꯖꯥꯠꯅꯤ꯫ ꯏꯁꯩ ꯇꯧꯕ ꯃꯐꯝ ꯇꯥꯏꯃꯤꯡ ꯆꯥꯅ ꯌꯧꯗꯕ, ꯏꯁꯩ ꯃꯐꯝꯗꯨ ꯌꯧꯔꯁꯨ ꯊꯦꯡꯅ ꯌꯧꯕ, ꯅꯨꯡ ꯊꯥꯔꯛꯄ ꯈꯣꯠꯂꯛꯄ, ꯊꯦꯡ ꯂꯥꯛꯄꯒꯤ꯫ ꯊꯦꯡ ꯂꯥꯛꯄꯒꯤ ꯃꯁꯤ ꯃꯌꯥꯝ ꯊꯦꯡꯅꯔꯛꯏ꯫ ꯑꯗꯣ ꯍꯧꯖꯤꯛ ꯃꯇꯝꯁꯤꯗꯗꯤ ꯑꯥꯔꯇꯤꯁ ꯃꯌꯥꯝꯁꯤ ꯏꯟꯚꯥꯏꯠ ꯃꯥꯏ ꯐꯣꯟꯗ ꯀꯔꯤꯗ ꯂꯣꯏꯅ ꯃꯥꯏ ꯃꯥꯏꯒꯤ ꯇꯧꯅꯔꯕꯅꯤꯅ ꯃꯁꯥ ꯃꯁꯥꯒꯤ ꯒꯥꯔꯤ ꯂꯣꯏ ꯂꯩꯅꯕ ꯁꯤꯡꯒꯔꯁꯤꯡꯁꯤ ꯍꯧꯖꯤꯛꯇꯤ ꯑꯦꯅꯤꯋꯦ ꯃꯥꯏ ꯊꯣꯛꯄ ꯑꯗꯨꯝ ꯃꯇꯝꯁꯤꯒꯗꯤ ꯌꯥꯝꯅ ꯈꯦꯠꯅꯔꯦ꯫ ꯏꯁꯩ ꯁꯩꯁꯛ, ꯃꯇꯝꯗꯨ ꯁꯛꯏꯕ ꯏꯁꯩ ꯁꯛꯀ ꯍꯧꯖꯤꯛꯀꯤꯁꯤꯗꯤ ꯋꯦꯁꯇꯔꯟꯒꯤ ꯁ꯭ꯇꯥꯏꯜ ꯑꯗꯒꯤ ꯃꯇꯝ ꯃꯇꯝꯒꯤ ꯍꯥꯏꯇꯥꯔꯦꯅꯦ, ꯃꯌꯥꯝ ꯑꯃ ꯖꯥꯠ ꯖꯥꯠꯁꯤ ꯊꯣꯛꯂꯛꯑꯦꯗꯅ ꯍꯧꯖꯤꯛꯇꯤ꯫ ꯑꯗꯣ ꯑꯣꯖꯥ, ꯑꯩꯈꯣꯏꯒꯤ ꯏꯁꯩꯁꯦ, ꯏꯁꯩꯒꯤ ꯃꯌꯦꯛ ꯍꯥꯏꯕ ꯇꯥꯔꯦ, ꯃꯌꯦꯛꯁꯦ ꯑꯗꯨꯝ ꯃꯌꯥꯝ ꯍꯥꯏꯅꯩ, ꯑꯩꯈꯣꯏ ꯅꯣꯠ ꯑꯣꯟꯂꯤ ꯃꯅꯤꯄꯨꯔ ꯈꯛꯇꯒꯤ ꯅꯠꯇꯅ ꯃꯅꯤꯄꯨꯔꯒꯤ ꯃꯄꯥꯟꯒꯤꯁꯨ ꯏꯁꯩ ꯃꯌꯦꯛꯁꯦ ꯈꯔ ꯃꯇꯝ ꯈꯔ ꯑꯔꯤꯕ ꯃꯇꯝꯒꯤ ꯏꯁꯩ ꯃꯌꯦꯛꯁꯤꯅ ꯌꯥꯝꯅ ꯐꯖꯕ ꯍꯥꯏꯒꯗ꯭ꯔꯥ, ꯌꯥꯝꯅ ꯁꯥꯍꯤꯇꯤꯛ ꯑꯣꯏꯕ ꯍꯥꯏꯒꯗ꯭ꯔꯥ, ꯂꯤꯇꯔꯦꯆꯔ ꯋꯥꯡꯕ ꯍꯥꯏꯒꯗ꯭ꯔꯥ, ꯑꯗꯨꯃꯥꯏꯅ ꯂꯧꯅꯩ꯫ ꯑꯗꯨꯒ ꯍꯧꯖꯤꯛ ꯑꯅꯧꯕꯗꯁꯨ ꯑꯗꯨꯝ ꯌꯥꯎꯏ, ꯌꯥꯎ ꯇꯥꯔꯒꯁꯨ ꯑꯌꯥꯝꯕꯅ ꯌꯥꯝꯅ ꯏꯆꯝ ꯆꯝꯕ ꯑꯩꯈꯣꯏ ꯗꯦ ꯇꯨ ꯗꯦꯒꯤ ꯋꯥꯍꯩ ꯋꯥꯇꯥ ꯑꯣꯏꯅ ꯇꯧꯏꯅ ꯃꯌꯥꯝ ꯍꯥꯏꯅꯕ ꯂꯩ꯫ ꯑꯣꯖꯥꯒꯤꯗꯤ ꯑꯗꯨꯋꯥꯏꯗ ꯀꯔꯤ ꯃꯤꯠꯌꯦꯡ ꯊꯝꯕꯤ? ꯏꯁꯩꯒꯤ ꯆꯨꯝꯃꯤ, ꯆꯨꯝꯃꯤ꯫ ꯍꯧꯖꯤꯛ ꯃꯇꯝꯁꯤꯒꯤ ꯍꯧꯖꯤꯛ ꯃꯌꯦꯛꯁꯤꯗꯁꯨ ꯍꯧꯖꯤꯛꯀꯥꯟꯒꯤ ꯃꯇꯝ ꯃꯇꯝꯒꯤ ꯍꯥꯏꯇꯥꯔꯦꯅꯦ, ꯊꯣꯛꯂꯛꯏꯕ ꯍꯧꯖꯤꯛꯀꯥꯟꯒꯤ ꯅꯍꯥꯁꯤꯡꯁꯤꯅ ꯃꯥꯏ ꯃꯥꯏꯒꯤ ꯃꯌꯦꯛꯁꯤ ꯍꯧꯖꯤꯛꯀꯥꯟꯒꯤ ꯖꯛ ꯖꯛ ꯍꯦꯛꯇ ꯍꯥꯏꯕꯤ, ꯍꯦꯛꯇ ꯀꯩꯅꯣ ꯇꯧꯕꯤ, ꯑꯗꯒꯤ ꯃꯇꯝ ꯑꯗꯨꯒꯤ ꯏꯁꯩꯅ ꯃꯌꯦꯛꯇ ꯋꯥꯍꯩꯗ ꯈꯔ ꯑꯗꯨꯝ ꯁꯨꯔꯗꯁꯨ ꯈꯤꯇꯪ ꯀꯣꯏꯔꯞ ꯀꯣꯏꯔꯞ ꯇꯧꯕ, ꯍꯧꯖꯤꯛꯀꯥꯟꯒꯤꯁꯤꯅ ꯃꯌꯦꯛꯁꯤꯡꯁꯤꯒ ꯁꯨꯔꯁꯤꯒ ꯂꯣꯏꯅꯅ ꯖꯞ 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 ꯍꯦꯛꯇ ꯍꯤꯠ ꯀꯩꯅꯣ ꯍꯥꯏꯇꯥꯔꯦꯅꯦ꯫ ꯑꯗꯨ ꯑꯄꯥꯝꯕ ꯀꯅꯥꯒꯨꯝꯕ ꯍꯧꯖꯤꯛ ꯃꯇꯝꯗꯨꯒꯤ ꯑꯍꯟꯁꯤꯡꯅ ꯄꯥꯝꯕꯁꯨ ꯂꯩ, ꯅꯍꯥꯁꯤꯡꯅ ꯍꯧꯖꯤꯛ ꯌꯪ ꯑꯣꯏꯕ ꯅꯍꯥꯁꯤꯡꯅꯁꯨ ꯄꯥꯝꯗꯕꯁꯨ ꯂꯩ꯫ ꯑꯔꯤꯕ ꯏꯁꯩ ꯇꯥꯖꯒꯦ, ꯑꯩꯈꯣꯏꯗꯤ ꯁꯤ ꯏꯁꯩ ꯄꯥꯝꯗꯦ ꯍꯥꯏꯕꯁꯨ ꯂꯩ꯫ ꯑꯗꯨ ꯑꯍꯟꯁꯤꯡꯒꯤ ꯃꯔꯛ, ꯁꯦꯅꯤꯌꯔꯒꯤ ꯃꯔꯛꯇꯁꯨ ꯍꯧꯖꯤꯛ ꯏꯁꯩꯁꯤ ꯄꯥꯝꯃꯦ ꯍꯥꯏꯕꯁꯨ ꯂꯩ꯫ ꯑꯣꯜꯇꯔꯅꯦꯇꯤꯞ ꯑꯁꯤ ꯈꯦꯠꯅꯕꯁꯦ ꯍꯧꯖꯤꯛ ꯀꯩꯅꯣꯗ ꯃꯇꯝ ꯃꯇꯝꯒꯤ ꯃꯇꯝ ꯃꯇꯝꯒꯤꯅꯦ, ꯑꯍꯣꯡꯕ ꯀꯔꯤꯝ ꯂꯩꯇꯦ꯫ ꯍꯧꯖꯤꯛ ꯌꯪ ꯑꯣꯏꯕ ꯅꯍꯥꯁꯤꯡꯅꯁꯨ ꯍꯧꯖꯤꯛꯀꯥꯟ ꯏꯁꯩ ꯇꯥꯗꯕ ꯀꯥꯡꯕꯨ ꯑꯃꯁꯨ ꯂꯩꯌꯦꯕ꯫ ꯑꯔꯤꯕ ꯃꯇꯝꯒꯤ ꯄꯥꯝꯕ꯫ ꯑꯗꯒꯤ ꯑꯍꯟꯁꯤꯡꯅꯁꯨ ꯍꯧꯖꯤꯛ ꯏꯁꯩꯁꯤ ꯇꯥꯅꯤꯡꯕ ꯀꯥꯡꯕꯨ ꯑꯃꯁꯨ ꯂꯩꯌꯦꯕ꯫ ꯁꯤ ꯑꯑꯣꯟꯕꯁꯤꯕꯣꯕ꯫ ꯑꯗꯨꯅ ꯂꯥꯏꯐ ꯀꯩꯅꯣꯅꯤ, ꯑꯗꯨꯅ ꯃꯁꯤꯗꯤ ꯍꯦꯛ ꯀꯩꯅꯣ ꯂꯩꯔꯣꯏ꯫ ꯍꯥꯏꯗꯤ ꯃꯥꯒꯤ ꯇꯦꯁ ꯍꯥꯏꯕ ꯇꯥꯔꯦ꯫ ꯃꯤ ꯈꯔ ꯑꯃꯅ ꯃꯇꯝꯗꯨꯒꯤ ꯃꯦꯂꯣꯗꯤꯌꯁ ꯏꯁꯩ ꯄꯥꯝꯕ, ꯃꯌꯦꯛ ꯐꯖꯕ ꯄꯥꯝꯕ, ꯈꯔ ꯑꯃꯅ ꯍꯧꯖꯤꯛꯀꯥꯟꯒꯤ ꯑꯔꯥꯡꯕꯁꯤ ꯄꯥꯝꯕ꯫ ꯑꯗꯨꯝ ꯃꯥꯏ ꯃꯥꯏ ꯇꯦꯁꯀꯤ ꯃꯈꯥ ꯄꯣꯜꯂꯦ꯫ ꯃꯥꯏ ꯇꯦꯁ ꯃꯈꯥꯅꯤ ꯑꯗꯨ꯫ ꯑꯗꯣ ꯑꯣꯖꯥ, ꯑꯩꯈꯣꯏꯒꯤ ꯑꯣꯖꯥꯒꯤ ꯍꯧꯖꯤꯛ ꯏꯁꯩ ꯃꯌꯥꯝꯁꯨ ꯁꯛꯄꯤꯔꯤ, ꯑꯗꯨꯒ ꯑꯩꯈꯣꯏꯒꯤ ꯒꯚꯔꯟꯃꯦꯟꯠꯀꯤ ꯊꯕꯛꯁꯨ ꯇꯧꯕꯤꯔꯤ, ꯑꯗꯨꯕꯨ ꯑꯜꯇꯤꯃꯦꯠꯂꯤ ꯍꯥꯏꯕ ꯇꯥꯔꯦ, ꯑꯩꯈꯣꯏꯒꯤ ꯔꯤꯇꯥꯌꯔꯃꯦꯟꯠꯒ ꯍꯥꯏꯇꯥꯔꯦꯅꯦ, ꯑꯣꯖꯥꯅ ꯔꯤꯇꯥꯌꯔꯃꯦꯟꯠꯒ ꯂꯧꯕꯤꯔ ꯃꯇꯨꯡꯗ ꯀꯔꯤ ꯀꯔꯤ ꯇꯧꯕꯤꯒꯦꯗꯤ ꯄ꯭ꯂꯥꯟ ꯂꯩꯕꯤ? ꯔꯤꯇꯥꯌꯔꯃꯦꯟꯠ ꯂꯣꯏꯔ ꯃꯇꯨꯡꯗꯗꯤ ꯏꯁꯩꯁꯤ ꯑꯗꯨꯝ ꯑꯩꯈꯣꯏ ꯂꯥꯏꯐꯀꯤ ꯑꯩ ꯉꯁꯥꯏ ꯍꯥꯏꯗꯨꯅꯤ, ꯑꯩ ꯍꯤꯡꯉꯤꯉꯩꯗꯤ ꯑꯩ ꯏꯁꯩ ꯈꯔꯁꯤꯗꯤ ꯑꯗꯨꯝ ꯑꯦꯅꯤ ꯑꯩꯅ ꯑꯗꯨꯝ ꯁꯛꯆꯈꯤꯅꯤ꯫ ꯑꯗꯨ ꯃꯇꯝꯁꯨ ꯀꯨꯏꯔꯦ, ꯁꯨꯝ ꯑꯍꯜ ꯑꯣꯏꯁꯜꯂꯒꯗꯤ ꯑꯩꯈꯣꯏ ꯈꯣꯟꯖꯦꯜꯁꯤꯁꯨ ꯁꯣꯟꯊꯔꯛꯀꯅꯤ꯫ ꯀꯩꯅꯣ ꯇꯧꯕ ꯌꯥꯔꯣꯏ, ꯁꯛꯄ ꯌꯥꯔꯣꯏ꯫ ꯑꯗꯨꯕꯨ ꯀꯅꯥꯒꯨꯝꯕ ꯑꯄꯥꯝꯕ ꯀꯥꯡꯕꯨꯅ "ꯑꯣꯖꯥ, ꯁꯨꯃꯥꯏꯅ ꯇꯧꯅꯤ, ꯄ꯭ꯔꯣꯒ꯭ꯔꯥꯝ ꯑꯃꯗ ꯌꯥꯎꯕꯤꯌꯨ" ꯍꯥꯏꯔꯗꯤ ꯑꯩꯈꯣꯏ ꯑꯗꯨꯝ ꯌꯥꯎꯒꯅꯤ꯫ ꯃꯥ ꯃꯇꯝꯗꯨꯗ ꯑꯍꯜ ꯑꯣꯏꯖꯔꯁꯨ ꯚꯣꯏꯁ ꯃꯥꯗꯤ ꯆꯦꯟꯖꯤꯡ ꯇꯥꯈꯤꯕ ꯃꯌꯦꯛ ꯀꯩꯅꯣꯅꯤꯅ ꯈꯔ ꯁꯨꯔ ꯀꯩꯅꯣ ꯇꯧꯔꯒꯁꯨ ꯑꯍꯣꯡꯕꯗꯤ ꯀꯩꯅꯣ ꯇꯧꯔꯣꯏꯕ꯫ ꯑꯗꯨꯕꯨ ꯄꯔꯁꯣꯅꯦꯜꯂꯤ ꯑꯣꯏꯅ ꯉꯁꯥꯏ ꯑꯣꯖꯥ ꯏꯁꯩꯕꯨꯗꯤ ꯃꯌꯥꯝ ꯁꯛꯄꯤꯒꯅꯤ ꯍꯥꯏꯔꯦ, ꯑꯗꯨꯕꯨ ꯄꯔꯁꯣꯅꯦꯜꯂꯤ ꯑꯩ ꯔꯤꯇꯥꯌꯔ ꯂꯧꯔ ꯃꯇꯨꯡꯁꯤꯗ ꯑꯩ ꯁꯤ ꯁꯤ ꯇꯧꯒꯦ ꯀꯥꯏꯅ ꯀꯔꯤ ꯀꯔꯤ ꯋꯥꯈꯜ, ꯑꯩ ꯍꯥꯏꯗꯤ ꯌꯥꯝ ꯆꯥꯎꯕ ꯁꯣꯄꯤꯡ ꯃꯣꯜ ꯑꯃ ꯁꯥꯔꯒ ꯑꯩ ꯑꯗꯨꯃꯥꯏꯅ ꯇꯧꯒꯦ, ꯅꯠꯇ꯭ꯔꯒ ꯑꯩ ꯃ꯭ꯌꯨꯖꯤꯛ ꯁ꯭ꯇꯨꯗꯤꯑꯣ ꯁꯥꯒꯦ, ꯅꯠꯇ꯭ꯔꯒ ꯑꯩ ꯀꯩꯅꯣꯝ ꯇꯧꯒꯦ ꯍꯥꯏꯕ ꯑꯣꯖꯥꯒꯤꯁꯨ ꯄꯔꯁꯣꯅꯦꯜ ꯂꯥꯏꯐꯀꯤꯒꯨꯝꯕ ꯈꯔ ꯀꯩꯅꯣ ꯂꯩꯕꯤꯔꯝꯗꯧ ꯃꯥꯜꯂꯤ꯫ ꯀꯔꯤ ꯀꯔꯤ ꯍꯦꯛ ꯇꯧꯕꯤ ꯈꯟꯕꯤ? ꯈꯜꯂꯦ꯫ ꯑꯩꯒꯤ ꯋꯥꯈꯜꯗꯗꯤ ꯀꯩꯅꯣꯅꯤ꯫ ꯑꯩꯒꯤꯁꯤ ꯑꯩꯅ ꯈ꯭ꯋꯥꯏ ꯄꯥꯝꯖꯕꯁꯦ ꯑꯩꯈꯣꯏ ꯑꯦꯒ꯭ꯔꯤꯀꯜꯆꯔꯒꯤ ꯄꯣꯠꯊꯣꯛꯁꯤ ꯌꯥꯝ ꯄꯥꯝꯃꯦꯕ ꯑꯩꯁꯦ꯫ ꯂꯧꯎ ꯁꯤꯡꯎꯕꯁꯦ꯫ ꯂꯧꯎ ꯁꯤꯡꯎꯕ ꯊꯕꯛꯁꯦ ꯑꯩ ꯈ꯭ꯋꯥꯏ ꯄꯥꯝꯕ꯫ ꯅꯍꯥ ꯑꯣꯏꯔꯤꯉꯩꯗ ꯃꯁꯤ ꯑꯩ ꯑꯗꯨꯝ ꯁꯤꯟꯐꯝꯅꯤ꯫ ꯑꯗꯨꯅ ꯑꯩꯗꯤ ꯑꯇꯣꯞꯄ ꯃꯤꯒꯤ ꯑꯗꯨ ꯑꯗꯥ ꯀꯔꯤꯝ ꯄꯥꯝꯖꯗꯦ꯫ ꯑꯩꯒꯤ ꯐꯥꯝ, ꯑꯩꯒꯤ ꯏꯁꯥꯒꯤꯁꯨ ꯂꯧꯁꯤꯡ ꯌꯥꯝ ꯂꯩꯖꯩ꯫ ꯑꯩꯒꯤ ꯈꯨꯡꯒꯪꯁꯤꯗ, ꯑꯩꯒꯤ ꯀꯩꯔꯥꯎꯂꯣꯝꯁꯤꯗ ꯑꯩꯒꯤ ꯂꯧ ꯃꯌꯥꯝꯁꯤ ꯑꯩꯒꯤ ꯏꯁꯥꯒꯤ ꯇ꯭ꯔꯦꯛꯇꯔꯒꯨꯝꯕ ꯇꯧꯔꯒ ꯐꯖꯅ ꯃꯈꯜ ꯃꯊꯦꯜ ꯏꯟꯖꯥꯡ ꯅꯥꯄꯤ, ꯑꯗꯒꯤ ꯉꯥꯒ ꯌꯣꯛꯇꯅ ꯍꯥꯏꯕ꯫ ꯃꯩ ꯕꯤꯖꯤꯅꯦꯁ ꯀꯔꯤꯒꯤ ꯀꯔꯣ ꯀꯔꯤꯝ ꯄꯥꯝꯖ ꯃꯗꯨꯒꯤꯗ ꯊꯣꯛꯆꯕ ꯑꯩꯅ ꯑꯉꯝꯕ ꯐꯧ ꯆꯦꯡ ꯆꯍꯤ ꯀꯅꯥꯒꯨꯝꯕ ꯑꯗꯨ ꯈꯛꯇ ꯑꯩꯒꯤ ꯂꯥꯏꯐ ꯑꯩ ꯄꯥꯝꯖꯩ꯫ ꯑꯗꯨ ꯂꯧ ꯐꯖꯅ ꯎꯔꯒ, ꯐꯖꯅ ꯎꯔꯒ, ꯏꯁꯩ ꯅꯨꯡꯉꯥꯏꯅ ꯁꯛꯑꯒ ꯂꯩ꯫ ꯐꯖꯕ ꯑꯩꯈꯣꯏꯒꯤ ꯀꯩꯅꯣ ꯍꯥꯏꯇꯥꯔꯦ꯫ ꯑꯗꯨꯅ ꯑꯩ ꯈ꯭ꯋꯥꯏ ꯄꯥꯝꯖꯩ, ꯑꯇꯩ ꯀꯔꯤꯝ ꯄꯥꯝꯗꯦ꯫ ꯑꯗꯣ ꯑꯣꯖꯥ, ꯑꯩꯈꯣꯏ ꯇꯥꯖꯕ ꯑꯣꯖꯥꯒꯤ ꯌꯨꯝꯁꯦ ꯑꯩꯈꯣꯏ ꯅꯣꯡꯃꯩꯕꯨꯡꯗꯁꯨ ꯂꯩ꯫ ꯂꯩ, ꯂꯩ, ꯑꯁꯤ ꯑꯗꯣ ꯁꯟꯇ꯭ꯔꯨꯛꯇꯁꯨ ꯑꯗꯨꯝ ꯌꯨꯝꯁꯦ ꯑꯗꯨꯝ ꯂꯩꯕꯤꯔꯤꯀꯣ? ꯈꯥꯡꯂꯕꯣꯛꯇ ꯂꯩ, ꯑꯗꯨꯝ ꯏꯆꯤꯟ ꯏꯅꯥꯎ ꯃꯌꯥꯝ ꯂꯩ꯫ ꯑꯩ ꯌꯨꯝ, ꯑꯩ ꯑꯗꯨꯝ ꯌꯨꯝꯁꯦ ꯑꯗꯨꯝ, ꯑꯗꯨ ꯃꯁꯤ ꯁꯥꯈꯤꯁꯤꯅ ꯑꯉꯥꯡ ꯑꯣꯏꯔꯤꯉꯩꯗ ꯏꯁꯩꯒꯤ, ꯃꯁꯤ ꯑꯩꯅ ꯑꯥꯔꯠ ꯄꯥꯝ, ꯑꯉꯥꯡ ꯑꯣꯏꯔꯤꯉꯩꯗ ꯑꯩꯗꯤ ꯈꯟꯁꯨ ꯈꯜꯂꯛꯇꯦ꯫ ꯑꯗꯨ ꯑꯩꯅ ꯈꯜꯂꯛꯄꯗ ꯏꯁꯣꯔꯅ ꯍꯥꯏꯁꯦ, ꯈꯟꯕꯨ ꯈꯜꯂꯗꯤ, ꯆꯦꯛꯁꯤꯟꯅ ꯐꯖꯅ ꯈꯜꯂꯗꯤ ꯑꯣꯏꯅ ꯑꯩꯅ ꯈꯟꯈꯤꯑꯕ꯫ ꯏꯁꯩ ꯄ꯭ꯔꯣꯒ꯭ꯔꯥꯝꯁꯤ ꯆꯠꯂꯨꯒꯦ ꯍꯜꯂꯛꯑꯁꯨ ꯃꯇꯝꯗꯨꯗ ꯑꯩ ꯉꯁꯥꯏ ꯍꯥꯏꯈꯤꯗꯣ, ꯕꯁꯇ ꯀꯂꯦꯛꯁꯟ ꯇꯧꯔꯒ ꯑꯗꯨꯝ ꯆꯠꯂꯒ ꯑꯗꯨꯝ ꯃꯣꯏꯔꯥꯡꯗꯒ ꯆꯠꯂꯨ ꯍꯜꯂꯛꯄ꯫ ꯊꯦꯡꯕꯅ ꯁꯣꯔꯣꯛꯇꯒ ꯍꯨꯟꯗꯣꯛ ꯊꯝꯃꯝꯃꯦ꯫ ꯀꯨꯝ ꯑꯣꯖꯥ ꯌꯨꯝ, ꯑꯣꯖꯥ ꯀꯥꯏꯗꯅꯣ ꯂꯩꯕꯤꯍꯧꯗ꯭ꯔꯣꯁꯤꯕꯨ ꯍꯥꯏꯗ꯫ ꯌꯨꯝꯁꯤꯗ ꯍꯥꯏꯗ ꯌꯥꯗ꯭ꯔꯕꯅꯤꯅ ꯁꯥꯏꯀꯜꯁꯨ ꯃꯤ ꯏꯃꯥꯟꯅꯕ ꯌꯨꯝ ꯊꯣꯛꯑꯦ, ꯒꯥꯔꯤ ꯃꯆꯥꯒ ꯂꯩ ꯄꯣꯠꯇꯦꯗꯣ꯫ ꯑꯗ ꯑꯍꯤꯡ ꯅꯣꯡꯌꯥꯏꯗꯒ ꯁꯥꯏꯀꯜꯗ ꯃꯤ ꯃꯌꯨꯝꯗ ꯁꯥꯏꯀꯜꯅ ꯀꯅꯥ ꯃꯇꯝꯗꯗꯤ ꯂꯦꯛꯁꯤ ꯍꯥꯏꯕꯒ ꯅꯨꯡꯁꯤꯕꯤ ꯑꯃ ꯍꯥꯏꯕ ꯌꯥꯎꯏ꯫ ꯃꯗꯨ ꯑꯩꯅ ꯈꯟꯈꯤꯕ, ꯑꯣ, ꯃꯁꯤꯁꯨ ꯑꯩꯅ ꯐꯖꯅ ꯅꯣꯂꯦꯖ ꯑꯃ ꯂꯩꯌꯦꯅ꯫ ꯑꯗꯨꯅ ꯑꯩꯅ ꯏꯝꯐꯥꯜ ꯃ꯭ꯌꯨꯅꯤꯁꯤꯄꯥꯜ ꯖꯒꯥꯁꯤꯗ ꯂꯩꯇ꯭ꯔꯒꯗꯤ꯫ ꯂꯩꯇ꯭ꯔꯒꯗꯤ ꯖꯦꯅꯦꯔꯦꯁꯟ ꯇꯨꯡꯗ ꯂꯥꯛꯏꯕ ꯏꯆꯥ ꯏꯁꯨ ꯃꯌꯥꯝ, ꯑꯩꯒꯤ ꯇꯨꯡꯗ ꯑꯥꯔꯠ ꯄꯥꯝꯃꯛꯄ, ꯀꯩꯅꯣ ꯇꯧꯕ ꯃꯌꯥꯝ ꯁꯤꯒꯨꯝꯕ ꯊꯣꯛꯂꯛꯄ ꯌꯥꯏ꯫ ꯑꯗꯨꯅ ꯑꯩꯅ ꯈꯟꯈꯤ, ꯏꯝꯐꯥꯜ ꯃ꯭ꯌꯨꯅꯤꯁꯤꯄꯥꯂꯤꯇꯤ ꯃꯅꯨꯡꯁꯤꯗ ꯑꯩꯒꯤ ꯕꯤꯜꯗꯤꯡ ꯃꯊꯣꯜ ꯑꯍꯨꯝꯗꯪꯗꯤ ꯁꯥꯅꯕ ꯌꯨꯝ ꯑꯝꯇ ꯂꯩꯒꯦꯅ ꯑꯉꯥꯡ ꯑꯣꯏꯔꯤꯉꯩ ꯈꯟꯈ꯭ꯔꯕꯅꯦꯅ꯫ ꯑꯗꯨ ꯗꯥꯛꯂꯥꯎ ꯁꯥꯔꯦꯗꯅ ꯍꯧꯖꯤꯛ ꯁꯥꯗꯣꯛꯑꯦ꯫ ꯃꯔꯤꯕꯨ ꯁꯥꯗꯣꯛꯑꯦ꯫ ꯑꯗꯩ ꯋꯥꯔꯤꯕꯣꯕ, ꯑꯩꯅ ꯅꯤꯡꯕ ꯀꯥꯏꯕ꯫ ꯅꯤꯡꯈꯤꯕꯗꯣ, ꯅꯤꯡꯕꯨ ꯅꯤꯡꯉꯒꯗꯤ ꯅꯤꯡꯕꯨ ꯅꯤꯡꯉꯗꯤ, you know, ꯃꯌꯥꯝꯁꯤ ꯉꯝꯃꯤ ꯍꯥꯏꯕꯁꯦ꯫ ꯅꯤꯡꯒꯦ ꯈꯨꯅꯤꯡ ꯆꯥꯗꯅ ꯅꯤꯡꯉꯗꯤ ꯌꯥꯔꯣꯏ꯫ ꯅꯤꯡꯉꯒ ꯑꯩꯅ ꯊꯕꯛꯁꯨ ꯀꯩꯅꯣꯗ ꯇꯧꯔꯒꯁꯨ, ꯃꯁꯤꯝꯇꯪꯗꯤ ꯑꯩ ꯑꯣꯏꯅꯕ ꯃꯆꯦꯠ ꯑꯩ ꯃꯤꯅ ꯇꯧꯈꯤꯕꯁꯤ ꯑꯗꯨ ꯈꯟꯗ꯭ꯔꯒꯗꯤ ꯌꯥꯗꯦꯕ꯫ ꯑꯣꯀꯦ, ꯈꯟꯕ ꯑꯃꯁꯨ, ꯅꯤꯡꯕ ꯑꯃꯁꯨ ꯆꯪꯉꯤ, ꯑꯗꯨꯒ ꯆꯪꯉꯦꯕ꯫ ꯇꯧꯕ ꯑꯃꯁꯨ ꯆꯪꯉꯤ ꯍꯥꯏꯇꯥꯔꯦ꯫ ꯊꯕꯛꯁꯦ ꯂꯨꯄꯥ ꯑꯃꯇ ꯐꯪꯉꯁꯨ, ꯂꯨꯄꯥꯁꯤꯅ ꯆꯍꯤ ꯀꯌꯥ ꯇꯨꯡꯁꯤꯜꯂꯗꯤ, ꯂꯨꯄꯥ 10ꯁꯤꯒꯤ ꯇꯨꯡꯁꯤꯜꯂꯗꯤ ꯀꯌꯥꯝ ꯀꯩꯅꯣ ꯇꯧꯅꯤ? ꯑꯣꯀꯦ꯫ ꯃꯁꯤꯒꯤ ꯍꯩꯅꯕꯤꯁꯤꯃ ꯑꯩꯅ ꯑꯥꯔꯇꯤꯁ ꯑꯃ ꯑꯣꯏꯅ ꯏꯆꯥ ꯏꯅꯥꯎꯁꯤꯡꯅ ꯍꯥꯏꯅꯤꯡꯉꯤ꯫ ꯏꯁꯩ ꯁꯛꯄ ꯍꯧꯖꯤꯛ ꯄ꯭ꯔꯣꯒ꯭ꯔꯥꯝ ꯆꯠꯂꯤꯕ ꯃꯌꯥꯝꯁꯦ, ꯃꯣꯏꯗꯗꯤ ꯐꯪꯉꯦꯅ ꯏꯁꯩ ꯍꯧꯖꯤꯛꯇꯤ ꯌꯥꯝ ꯐꯪꯉꯝꯅꯤ ꯏꯁꯩ ꯁꯛꯄꯁꯦ꯫ ꯃꯥꯅꯤ, ꯃꯥꯅꯤ꯫ ꯏꯁꯩ ꯄ꯭ꯔꯣꯒ꯭ꯔꯥꯝ ꯀꯌꯥ, ꯑꯍꯨꯝ ꯃꯔꯤ ꯆꯠꯄꯗ ꯃꯣꯏ ꯅꯣꯡꯃ 7000 ꯂꯨꯄꯥ 10 ꯑꯗꯨꯝ, ꯑꯩꯐꯥꯎ ꯐꯪꯉꯤ꯫ ꯏꯁꯥ 20000 ꯐꯪꯕ ꯌꯥꯎꯏ꯫ ꯏꯁꯩ ꯄ꯭ꯔꯣꯒ꯭ꯔꯥꯝ ꯆꯠꯄꯗ ꯊꯥꯖꯔꯣꯏ ꯃꯁꯦ꯫ ꯐꯣꯟ ꯑꯅꯤ ꯑꯍꯨꯝ ꯆꯠꯄꯗ ꯑꯩ ꯅꯣꯛꯏ ꯏꯇꯣꯝꯗ꯫ ꯑꯁ, ꯊꯥꯔꯛꯄ ꯃꯣꯏ ꯄ꯭ꯔꯣꯒ꯭ꯔꯥꯝ ꯆꯠꯂꯛꯄ ꯃꯌꯥꯝꯁꯦ꯫ ꯌꯨꯝꯗ ꯍꯜꯂꯛꯑ ꯌꯦꯡꯕꯗ꯫ ꯐꯣꯟꯒ ꯁꯛꯄꯗꯤꯕ꯫ ꯑꯩꯈꯣꯏ ꯍꯣꯇꯦꯜꯗꯒ ꯁꯛꯄꯤꯗꯣ꯫ ꯍꯣꯇꯦꯜ ꯆꯠꯄ ꯂꯨꯄꯥ 18000 ꯇꯥꯏꯌꯦꯕ ꯅꯣꯡ ꯄ꯭ꯔꯣꯒ꯭ꯔꯥꯝ ꯅꯝꯕꯤꯔꯛꯄ ꯃꯌꯥꯝ꯫ ꯑꯩ ꯍꯧꯖꯤꯛ ꯀꯌꯥ ꯅꯪꯂꯝꯕꯅꯣ ꯁꯛꯄꯁꯤꯗ꯫ ꯑꯣ, ꯀꯩꯅꯣ ꯃꯌꯥꯝꯗꯨꯅ꯫ ꯑꯗꯩ ꯑꯃꯨꯛꯁꯨ ꯃꯐꯝ ꯑꯃ ꯑꯃꯨꯛ ꯍꯥꯏꯔꯛꯄ꯫ ꯑꯁ, ꯑꯣꯖꯥꯁꯤ ꯌꯥꯗ꯭ꯔꯗꯤ ꯑꯩꯈꯣꯏ ꯃꯃꯤꯡꯗꯤ ꯍꯥꯏꯔ ꯑꯐꯥꯎꯕ ꯃꯤꯁꯤꯡꯅꯤ꯫ ꯃꯤꯡꯗꯤ ꯄꯜꯂꯔꯣꯏ꯫ ꯑꯣꯀꯦ꯫ ꯑꯣꯖꯥ ꯂꯩꯔꯗꯤ ꯑꯣꯖꯥ ꯑꯝꯇ ꯂꯧꯕꯤꯌꯣꯅ ꯂꯥꯛꯏꯅꯦꯅ꯫ ꯃꯈꯥꯗ ꯑꯁ ꯑꯩꯅ ꯈꯜꯂꯦꯕ, ꯑꯁ, ꯁ꯭ꯋꯥꯏꯗ ꯄꯨꯔꯒ ꯍꯥꯠꯇꯣꯛ ꯊꯝꯕꯤꯔꯝꯒꯗ꯭ꯔꯅꯦ꯫ ꯑꯁ, ꯑꯣꯖꯥ ꯀꯩꯝ, ꯑꯩ ꯈꯟꯖꯩꯕꯅꯦ꯫ ꯑꯗꯨꯁꯨ ꯍꯦꯛꯇ ꯄꯜꯂꯣꯏꯔꯦꯕ ꯄꯩꯁꯥꯁꯦ ꯍꯦꯛꯇ꯫ ꯑꯗꯨ ꯄꯩꯁꯥ ꯃꯌꯥꯝꯗꯨ ꯌꯦꯡꯉꯣ꯫ ꯇꯨꯡꯁꯤꯜꯂꯣꯕ ꯐꯖꯅ꯫ ꯅꯣꯡꯃꯗ ꯆꯠꯂꯤ ꯍꯧꯖꯤꯛꯇꯤ ꯌꯦꯡꯉꯣ, ꯑꯩ ꯏꯆꯥ ꯏꯅꯥꯎꯁꯤꯡꯅ ꯀꯩꯅꯣ ꯍꯧꯖꯤꯛ ꯆꯠꯂꯤ ꯄ꯭ꯔꯣꯒ꯭ꯔꯥꯝ ꯇꯧꯔꯤ ꯃꯌꯥꯝ ꯃꯣꯏ ꯌꯥꯝꯗ꯭ꯔꯕ ꯃꯅꯤꯄꯨꯔ ꯁꯛꯅꯔꯤꯕ ꯃꯥꯅꯤ, ꯃꯥꯅꯤ꯫ ꯏꯆꯥ ꯏꯅꯥꯎꯁꯤꯡ ꯍꯥꯏꯇꯥꯔꯦ꯫ ꯍꯧꯖꯤꯛꯇꯤ ꯄꯩꯁꯥ ꯐꯖꯅ ꯇꯥꯜꯂꯕꯅꯤ꯫ ꯑꯩ ꯍꯥꯏꯁꯦ, ꯑꯩ ꯁꯥꯔꯚꯤꯁ ꯇꯧꯕ ꯑꯩ ꯐꯥꯎꯗ ꯁꯤ ꯄ꯭ꯔꯣꯒ꯭ꯔꯥꯝ ꯆꯠꯄꯗ 5000, 4,000, 5,000, ꯄ꯭ꯔꯣꯒ꯭ꯔꯥꯝ ꯑꯅꯤ ꯑꯍꯨꯝꯒ ꯍꯥꯏꯕ ꯌꯥꯎꯏ ꯑꯩꯅꯁꯨ꯫ ꯑꯗꯨꯕꯨ ꯑꯩꯗꯤ ꯌꯥꯝ ꯆꯠꯇꯦ, ꯏꯁꯩꯅꯤ ꯄ꯭ꯔꯣꯒ꯭ꯔꯥꯝ ꯑꯍꯨꯝ ꯃꯔꯤꯒ ꯍꯥꯏꯕꯁꯨ ꯌꯥꯎꯋꯦꯕ꯫ ꯑꯅꯤꯒ ꯆꯠꯂꯗꯤ ꯑꯗꯨꯝ ꯂꯣꯏꯔꯦ꯫ ꯑꯗꯨ ꯑꯇꯩꯗꯤ ꯆꯠꯇꯦꯕ꯫ ꯑꯗꯨ ꯃꯣꯏ ꯑꯉꯥꯡꯁꯤꯡꯗꯤ ꯅꯪꯅꯕ ꯑꯗꯨꯝ ꯆꯠꯄꯅꯦ ꯑꯗꯨ꯫ ꯑꯗꯨ ꯍꯧꯖꯤꯛ ꯌꯦꯡꯉꯨ ꯄꯩꯁꯥ ꯀꯌꯥꯝ, ꯑꯗꯨ ꯇꯨꯡꯁꯤꯜꯂꯗꯤ ꯌꯦꯡꯉꯨ꯫ ꯑꯃꯨꯛ ꯇꯨꯡꯁꯤꯜꯂꯣ ꯄꯩꯁꯥ ꯃꯌꯥꯝꯗꯣ꯫ ꯃꯥꯅꯦ, ꯃꯥꯅꯦ꯫ ꯇꯨꯡꯁꯤꯟꯕ ꯈꯪꯕ ꯄꯣꯠꯇꯤ꯫ ꯍꯥꯏꯗꯤ ꯗꯤꯇꯔꯃꯤꯅꯦꯁꯟ, ꯍꯥꯏꯗꯤ ꯑꯩ ꯀꯩꯅꯣꯝ ꯇꯧꯒꯦ ꯍꯥꯏꯅ ꯈꯟꯕ ꯂꯩꯇꯥꯔꯒꯗꯤ ꯑꯗꯨ ꯇꯧꯒꯗꯧꯅꯤ꯫ ꯃꯗꯨ ꯋꯥꯈꯜꯁꯨ ꯈꯟꯕ ꯃꯊꯧ ꯇꯥꯔꯤ, ꯑꯗꯨꯒ ꯃꯗꯨꯒ ꯆꯥꯟꯅꯕ ꯊꯕꯛꯁꯤꯡꯁꯨ ꯇꯧꯕ ꯇꯥꯔꯤ ꯍꯥꯏꯕ ꯑꯩ ꯇꯥꯔꯦ꯫ ꯈꯨꯡꯒꯪꯗꯨꯗ ꯑꯩꯅ ꯁꯟ ꯑꯃꯈꯛ ꯂꯣꯏ, ꯁꯟꯕꯤ ꯑꯃꯈꯛ꯫ ꯑꯩꯈꯣꯏ ꯂꯩꯀꯥꯏꯗ ꯑꯣꯖꯥ ꯑꯃꯈꯛꯅ ꯁꯟ ꯃꯆꯥ ꯑꯃꯈꯛꯅ, "ꯑꯣꯖꯥ, ꯑꯁꯤ ꯁꯟ ꯃꯆꯥ ꯏꯅꯨꯡ ꯐꯖꯔꯦ" ꯍꯥꯏꯔꯨꯕꯅꯤꯗ ꯑꯩꯅ꯫ ꯑꯗ ꯀꯔꯤ ꯍꯥꯏꯒꯦꯕꯨ? "ꯁꯤ ꯅꯪꯅ ꯏꯁꯩ ꯁꯛꯄꯅꯤ ꯑꯣꯖꯥ, ꯅꯣꯏꯗꯤ ꯏꯁꯩ ꯅꯨꯡꯉꯥꯏ ꯁꯛꯄꯅꯤꯅ ꯁꯟꯒꯁꯤ ꯑꯃꯨꯛ ꯂꯣꯏꯈ꯭ꯔꯦꯅꯦꯒ" ꯍꯥꯏꯌꯦꯕ ꯑꯣꯖꯥꯁꯤꯅ꯫ ꯑꯗ, "ꯑꯁ, ꯑꯣꯖꯥ ꯀꯩꯅꯣ ꯌꯥꯝ ꯐꯖꯅ ꯄꯥꯝꯗꯧꯅꯤ, ꯀꯩꯗꯧꯔꯒꯦ?" ꯑꯗ ꯑꯩꯈꯣꯏ ꯏꯆꯤꯟ ꯏꯅꯥꯎ ꯏꯃꯥꯒꯅꯦ, "ꯁꯤꯕꯨ ꯅꯪ ꯁꯟ ꯑꯁꯤ ꯂꯩꯅꯤ ꯍꯥꯏꯁꯤꯕꯨ ꯀꯅꯥ ꯁꯦꯕꯥ ꯇꯧꯕꯤꯗꯧꯅꯤꯒ" ꯍꯥꯏꯌꯦꯕ꯫ "ꯑꯁ, ꯏꯃꯥ ꯑꯗꯨꯝ ꯇꯧꯖꯅꯤꯗ ꯑꯉꯥꯡ ꯃꯌꯥꯝꯁꯦ꯫" ꯑꯩ ꯏꯅꯥꯎꯄꯥꯒꯤ ꯃꯆꯥꯈꯩꯁꯦ꯫ "ꯑꯁ, ꯕꯥꯆꯧ, ꯅꯪ ꯇꯧꯔꯤ ꯊꯕꯛꯁꯤ ꯀꯗꯥꯏꯗꯅꯣꯗ? ꯅꯪꯗꯤ ꯊꯕꯛ ꯆꯠꯈ꯭ꯔꯅꯤ, ꯑꯩꯅꯤ, ꯑꯩꯈꯣꯏꯅꯤ ꯋꯥꯗꯧꯁꯦ꯫" ꯂꯣꯏꯔꯦ꯫ ꯁꯟꯗꯨ ꯆꯥꯎꯈ꯭ꯔꯦ, ꯃꯆꯥꯒ ꯄꯣꯛꯁꯜꯂꯛꯑꯦꯕ꯫ ꯑꯣꯀꯦ꯫ ꯑꯗꯩ ꯃꯊꯪ ꯃꯊꯪ ꯄꯣꯛꯁꯜꯂꯦ, ꯁꯟꯁꯤ ꯌꯥꯝꯈꯠꯂꯛꯑꯦꯅꯦ꯫ ꯁꯪꯒꯣꯜꯁꯤ ꯊꯜꯂꯛꯑꯦꯕ꯫ ꯑꯗꯩ ꯑꯩꯅ ꯊꯕꯛ ꯆꯠꯂꯝꯗꯥꯏ, ꯑꯩ ꯊꯕꯛ ꯇꯟꯗꯦ, ꯊꯕꯛ ꯌꯥꯝ ꯁꯨꯕ ꯃꯤꯅꯦ ꯑꯩꯗꯤ꯫ ꯁꯖꯤꯛꯀ ꯐꯥꯟꯕ ꯃꯌꯥꯝ, "ꯑꯁ, ꯑꯃꯁꯤꯁꯨ ꯀꯩ ꯁꯖꯤꯛꯀ ꯐꯥꯜꯂꯦ, ꯑꯁꯤ ꯃꯩꯃꯥ" ꯍꯥꯏꯕꯁꯨ ꯌꯥꯎꯔꯦ, ꯏꯃꯥ ꯏꯕꯦꯟꯁꯤꯅ꯫ "ꯊꯕꯛ ꯌꯥꯝ ꯐꯩꯀꯣ" ꯀꯥꯏꯅ꯫ "ꯑꯦꯔꯥ, ꯃꯁꯤꯗꯤ ꯁꯥꯖꯦꯅꯤꯗ" ꯑꯩꯅ ꯇꯧꯗꯅ꯫ ꯁꯟ ꯃꯆꯥꯁꯤ ꯌꯥꯝꯃꯛꯇ ꯂꯨꯄꯥ ꯂꯥꯈ ꯀꯌꯥꯅꯣ ꯁꯤꯠꯂꯤꯅꯦ꯫ ꯕꯪꯂꯥꯁꯤ ꯂꯩꯕꯤꯁꯦ ꯄꯨꯟꯅ ꯌꯣꯟ ꯂꯨꯄꯥ ꯂꯥꯈ 1 ꯀꯌꯥꯅꯣ ꯁꯤꯠꯂꯦꯕ꯫ ꯑꯩꯅ ꯈꯜꯂꯦꯕ, ꯊꯕꯛ ꯇꯧꯕ, ꯑꯩꯅ ꯁꯤ ꯇꯧꯔꯤ, ꯊꯕꯛ ꯇꯧꯗꯕ ꯃꯌꯥꯝꯁꯤꯅ ꯇꯧ ꯇꯥꯔꯒꯗꯤ꯫ ꯇꯧ ꯇꯥꯔꯒꯗꯤ ꯁꯟ ꯊꯕꯛ ꯐꯪꯗꯕꯒꯤ ꯑꯋꯥꯕ ꯂꯩꯔꯤꯁꯤ ꯑꯩꯈꯣꯏ ꯀꯣꯛꯀꯅꯤ꯫ ꯁꯤꯡꯌꯥ ꯇꯝꯅ ꯑꯩꯈꯣꯏ ꯈꯨꯡꯒꯪꯗꯗꯤ ꯁꯟꯁꯦ ꯑꯗꯨꯝ ꯄꯪꯊꯥ ꯊꯥꯗꯣꯛ ꯄꯪꯂꯩ ꯂꯩꯕꯅꯤ꯫ ꯃꯥꯅꯦ, ꯃꯥꯅꯦ꯫ ꯑꯗꯨ ꯇꯧꯒꯅꯤ ꯑꯩꯅ ꯈꯜꯂꯦꯕ꯫ ꯑꯗꯩ ꯃꯌꯥꯝ ꯍꯥꯏꯌꯦꯕ, "ꯑꯣ, ꯁꯤ ꯅꯪ ꯄ꯭ꯂꯥꯟꯗꯤ, ꯅꯪ ꯇꯧꯕ ꯄ꯭ꯂꯥꯟꯗꯤ꯫" ꯑꯗꯩ ꯏꯃꯥꯟꯅꯕ ꯑꯃ ꯁꯟ ꯂꯣꯏꯈꯠꯅꯈꯤꯕ ꯋꯥꯅꯤ꯫ ꯑꯁ, ꯅꯪ ꯇꯧꯕ ꯐꯖꯩ, ꯑꯣꯀꯦ, ꯐꯖꯩ꯫ ꯁꯦꯜꯐ ꯑꯦꯝꯄ꯭ꯂꯣꯏꯃꯦꯟꯠꯀꯤ ꯋꯥꯐꯝ ꯃꯌꯥꯝꯁꯨ ꯊꯝꯕꯤꯔꯤ ꯑꯣꯖꯥ꯫ ꯑꯗꯣ, ꯑꯣꯖꯥ, ꯏꯁꯩ ꯑꯃꯇꯪ ꯍꯥꯏꯖꯕ ꯇꯥꯔꯦ, ꯑꯩꯈꯣꯏꯒꯤ ꯅꯪꯒꯤ ꯅꯅꯥꯛꯇ ꯐꯝꯅ ꯐꯝꯅ ꯍꯥꯏꯔꯤꯕ ꯏꯁꯩꯁꯦ꯫ ꯁꯤ ꯀꯨꯏꯗꯤ ꯀꯨꯏꯔꯦ ꯁꯤ ꯑꯩꯈꯣꯏ ꯅꯤꯡꯁꯤꯡꯕꯤꯗ꯭ꯔꯕ꯭ꯔꯥ, ꯑꯣꯖꯥ? ꯅꯤꯡꯁꯤꯡꯉꯤ, ꯃꯀꯣꯛ ꯑꯝꯇꯪ ꯉꯥꯡꯒꯦ꯫ ꯑꯩꯈꯣꯏ ꯀꯩꯁꯥꯝ ꯁꯤꯗꯥ ꯀꯧꯕ ꯀꯦ ꯁꯤꯅꯟꯗ꯫ ꯀꯦ ꯁꯤꯅꯟꯗꯒꯤ ꯏꯁꯩ꯫ ꯃꯁꯤꯁꯨ ꯍꯧꯖꯤꯛꯀꯤ ꯏꯁꯩꯗꯣ, ꯁꯦꯔꯦꯟꯗꯣ, ꯑꯩ ꯍꯦꯛ ꯑꯣꯗꯤꯁꯟ ꯄꯥꯁ ꯇꯧꯕ ꯁꯛꯈꯤꯕ ꯏꯁꯩꯅꯤ꯫ ꯑꯣꯀꯦ, ꯑꯗꯨꯗ ꯁꯛꯈꯤꯕ ꯏꯁꯩꯅꯦꯕ꯫ ꯑꯍꯥꯟꯕ ꯑꯩꯈꯣꯏꯒꯤ AIRꯒꯤ ꯑꯦꯄ꯭ꯔꯨꯞ ꯑꯥꯔꯇꯤꯁ ꯑꯣꯏꯔꯛꯄ ꯑꯦꯄ꯭ꯔꯨꯞ ꯇꯥꯏꯃꯤꯡꯁꯤꯗ꯫ ꯇꯧꯕꯁꯤꯗ꯫ ꯅꯪꯒꯤ ꯅꯅꯥꯛꯇ ꯐꯝꯅ ꯐꯝꯅ ꯅꯨꯡꯁꯤ ꯋꯥꯔꯤ ꯁꯥꯟꯅ ꯁꯥꯟꯅ, ꯅꯨꯡꯁꯤ ꯋꯥꯔꯤ ꯁꯥꯟꯅ ꯁꯥꯟꯅ ꯂꯣꯝꯂꯒꯦ ꯄꯨꯟꯁꯤꯁꯦ ꯀꯅꯥ ꯈꯪꯗꯅ, ꯀꯅꯥ ꯈꯪꯗꯅ ꯅꯪꯒꯤ ꯅꯅꯥꯛꯇ ꯐꯝꯅ ꯐꯝꯅ, ꯐꯝꯅ ꯐꯝꯅ꯫ ꯁꯨꯃꯥꯏꯅ ꯇꯧꯕꯅꯦ꯫ ꯃꯁꯤ ꯑꯩꯁꯦ ꯃꯣꯔꯦꯗꯒꯤꯅꯦ ꯂꯥꯛꯄꯗꯨꯗ ꯏꯁꯩꯒ ꯈꯔ ꯑꯧꯔꯥꯏ ꯈꯣꯠꯂꯥꯏꯔꯒ ꯇꯧꯔꯨꯕꯗꯤ ꯐꯗꯧꯕ꯫ ꯑꯣꯀꯦ, ꯌꯥꯝ ꯑꯩꯁꯨ ꯅꯨꯡꯉꯥꯏꯖꯩ ꯑꯣꯖꯥ꯫ ꯏꯟꯇꯔꯚ꯭ꯌꯨꯁꯤ ꯑꯣꯖꯥꯁꯦ ꯉꯁꯤꯃꯛ ꯍꯥꯏꯇꯥꯔꯦ꯫ ꯑꯩ ꯊꯨꯡꯉꯀꯥꯟꯗ ꯑꯩ ꯆꯤꯟꯁꯦ꯫ ꯃꯣꯔꯦꯗꯒꯤ ꯄ꯭ꯔꯣꯒ꯭ꯔꯥꯝꯁꯤ ꯅꯪꯅꯕ ꯍꯥꯏꯗꯅ ꯊꯣꯛꯄꯤꯔꯛꯄꯅꯦ ꯑꯣꯖꯥ꯫ ꯌꯥꯝ ꯅꯨꯡꯉꯥꯏꯖꯩ ꯑꯣꯖꯥ, ꯁꯨꯃꯥꯏꯅ ꯑꯣꯖꯥꯅ ꯑꯩꯈꯣꯏꯒꯤꯗꯃꯛꯇ ꯂꯥꯛꯑꯒ ꯄ꯭ꯔꯣꯒ꯭ꯔꯥꯝꯁꯦ ꯊꯋꯥꯏ ꯍꯥꯞꯄꯤꯕ ꯃꯄꯨꯡ ꯐꯥꯍꯟꯕꯒꯤꯗꯃꯛꯇ ꯑꯣꯖꯥ꯫ ꯑꯗꯣ ꯑꯣꯖꯥ, ꯑꯩꯈꯣꯏ ꯃꯅꯨꯡ ꯍꯨꯠꯅ ꯁꯦꯇꯔꯗꯦ ꯅꯥꯏꯠ ꯁꯣꯒꯤ ꯌꯥꯝ ꯃꯔꯨ ꯑꯣꯏꯕ ꯇꯥꯡꯀꯛ ꯍꯥꯏꯇꯥꯔꯒꯗꯤ ꯀ꯭ꯋꯤꯛ ꯐꯥꯌꯔ ꯔꯥꯎꯟ ꯍꯥꯏꯇꯥꯔꯦ ꯑꯣꯖꯥ꯫ ꯑꯩꯅ ꯀ꯭ꯋꯦꯁꯆꯟꯁꯦ ꯊꯨꯅ ꯊꯨꯅ ꯁꯠ ꯁꯠ ꯍꯪꯖꯜꯂꯛꯄ꯫ ꯑꯣꯖꯥꯅ ꯋꯥꯈꯜꯒ ꯁꯨꯡꯈꯟ ꯈꯟꯗꯕꯤꯗ ꯄꯥꯎꯈꯨꯝꯗ ꯈꯨꯝꯕ, ꯆꯨꯝꯕ ꯂꯥꯟꯕ ꯌꯦꯡꯗꯕꯤꯗꯀꯣ ꯑꯣꯖꯥ꯫ ꯑꯗꯨꯅꯦ ꯑꯩꯁꯨ, ꯑꯩ ꯐ꯭ꯔꯤ ꯑꯣꯏꯒꯂꯦ꯫ ꯑꯗꯨꯒꯤ ꯇꯥꯡꯀꯛꯇꯣ ꯌꯧꯖꯔꯦ ꯑꯣꯖꯥ꯫ ꯑꯗꯨ ꯀ꯭ꯋꯦꯁꯆꯟꯁꯦ ꯑꯩ ꯊꯨꯅ ꯊꯨꯅ ꯍꯪꯖꯔꯛꯀꯦ ꯑꯣꯖꯥꯁꯨ ꯋꯥꯈꯜꯒ ꯑꯝꯇ ꯈꯟꯗꯕꯤꯗ꯫ ꯆꯨꯝꯃꯁꯨ ꯂꯥꯜꯂꯁꯨ ꯀꯩꯁꯨ ꯀꯥꯏꯗꯦ, ꯅꯨꯡꯉꯥꯏꯅꯕ ꯉꯥꯏꯍꯥꯛꯇꯪꯒꯤ ꯍꯪꯖꯕ ꯀ꯭ꯋꯦꯁꯆꯟꯅꯤ, ꯈꯨꯝꯕꯤꯌꯨꯀꯣ ꯑꯣꯖꯥ꯫ ꯑꯣꯀꯦ, ꯀ꯭ꯋꯤꯛ ꯐꯥꯌꯔꯒꯤ ꯀ꯭ꯋꯦꯁꯆꯟꯁꯦ ꯑꯣꯖꯥ, ꯑꯍꯥꯟꯕꯁꯦ ꯑꯣꯖꯥꯒꯤ ꯀ꯭ꯋꯤꯛ ꯐꯥꯏꯚ ꯍꯥꯏꯗꯅ ꯀ꯭ꯋꯦꯁꯆꯟ ꯃꯉꯥ ꯊꯨꯅ ꯍꯪꯖꯔꯛꯀꯦ꯫ ꯑꯣꯖꯥꯒꯤ ꯑꯣꯜ ꯇꯥꯏꯝ ꯐꯦꯚꯔꯦꯠ ꯁꯤꯡꯒꯔꯁꯦ, ꯑꯗꯨꯝ ꯄꯥꯝꯃ ꯂꯩꯕ ꯁꯤꯡꯒꯔꯁꯦ ꯀꯅꯥ ꯑꯣꯏꯕꯤ ꯃꯅꯤꯄꯨꯔꯗꯒꯤ ꯑꯣꯖꯥ? ꯃꯅꯤꯄꯨꯔꯒꯤ ꯑꯣꯏꯅ ꯄꯥꯝꯕꯁꯦ? ꯄꯥꯝꯕꯗꯤ ꯑꯩ ꯀꯔꯤ ꯑꯣꯏꯅ ꯑꯩ ꯒꯨꯔꯨ ꯑꯣꯖꯥ ꯄꯥꯔꯤ꯫ ꯑꯣꯖꯥ ꯄꯥꯔꯤ꯫ ꯑꯣꯀꯦ, ꯑꯣꯖꯥ ꯄꯥꯔꯤ ꯏꯁꯩ ꯃꯇꯦꯛ ꯑꯃꯇ ꯁꯛꯄꯤꯌꯨ ꯑꯣꯖꯥ, ꯂꯥꯏꯟ ꯑꯝꯇꯪ꯫ ꯀꯨꯀ꯭ꯔꯨꯀ꯭ꯔꯨ ꯀꯨꯀ꯭ꯔꯨꯀ꯭ꯔꯨ ꯈꯣꯡꯂꯤ ꯂꯝ ꯈꯨꯅꯨ, ꯃꯅꯥ ꯀꯪꯂ ꯂꯥꯏ ꯑꯣꯏꯔꯕ ꯇꯦꯔꯥ ꯄꯥꯝꯕꯤꯗ꯫ ꯀꯨꯀ꯭ꯔꯨꯀ꯭ꯔꯨ ꯀꯨꯀ꯭ꯔꯨꯀ꯭ꯔꯨ ꯈꯣꯡꯂꯤ ꯂꯝ ꯈꯨꯅꯨ꯫ Thank you ꯑꯣꯖꯥ꯫ ꯁꯤ ꯑꯩ ꯐꯦꯚꯣꯔꯥꯏꯠꯅꯤ꯫ ꯑꯣꯀꯦ ꯑꯣꯖꯥ, ꯑꯣꯖꯥꯒꯤ ꯀꯩꯅꯣ, ꯑꯩ ꯑꯣꯞꯁꯟ ꯑꯅꯤ ꯄꯤꯖꯒꯦ ꯍꯥꯏꯇꯥꯔꯦ꯫ ꯔꯦꯁꯄꯦꯛ, ꯃꯤꯌꯥꯝꯅ ꯏꯀꯥꯏ ꯈꯨꯝꯅꯕ ꯅꯠꯇ꯭ꯔꯒ ꯁꯦꯜ ꯌꯥꯝꯅ ꯐꯪꯕ, ꯑꯅꯤꯁꯤꯗ ꯀꯔꯝꯕ ꯆꯨꯁ ꯇꯧꯕꯤꯅꯤ ꯑꯣꯖꯥ? ꯏꯀꯥꯏ ꯈꯨꯝꯅꯕ ꯑꯃꯗꯤ ꯁꯦꯜ꯫ ꯑꯩ ꯏꯀꯥꯏ ꯈꯨꯝꯅꯕꯁꯦ꯫ ꯏꯀꯥꯏ ꯈꯨꯝꯅꯕꯁꯦ꯫ ꯑꯣꯀꯦ, ꯃꯊꯪꯁꯦ ꯑꯣꯖꯥꯕꯨ, ꯑꯣꯖꯥꯗ ꯃꯤꯅꯣꯛ ꯑꯃ ꯄꯤꯕ ꯀꯩꯅꯣꯁꯦ, ꯄꯣꯠꯁꯛ ꯍꯥꯏꯒꯗ꯭ꯔꯥ, ꯃꯤꯁꯛ ꯍꯥꯏꯒꯗ꯭ꯔꯥ, ꯀꯔꯤꯅꯗꯤ ꯑꯣꯏ ꯑꯣꯖꯥ, ꯑꯣꯖꯥꯗ ꯍꯔꯥꯎꯍꯟꯕꯁꯦ? ꯑꯣ, ꯄꯣꯠꯁꯛ ꯑꯃ ꯄꯤꯕ꯫ ꯑꯣꯖꯥꯕꯨ ꯍꯔꯥꯎꯍꯟꯕ ꯃꯤꯀꯨꯞꯁꯦ ꯀꯔꯤꯅ ꯑꯌꯥꯝꯕ ꯃꯇꯝꯗ ꯑꯣꯏꯒꯜꯂꯤ? ꯑꯩꯕꯨ ꯉꯥꯏꯍꯥꯛ ꯕꯦꯕꯥꯔ ꯇꯧꯕꯤꯕ, ꯑꯩꯕꯨ ꯄꯩꯁꯥ ꯌꯥꯝ ꯄꯤꯔꯒꯁꯨ ꯃꯗꯨ ꯗꯔꯀꯥꯔ ꯇꯥꯗꯦ꯫ ꯑꯣꯖꯥꯕꯨ ꯑꯩꯕꯨ ꯑꯣꯖꯥꯅ ꯍꯥꯏꯔꯒ ꯍꯔꯥꯎꯕꯤꯕ, ꯑꯩꯕꯨ ꯇꯧꯕꯤꯕꯗꯣ, ꯑꯗꯨ ꯑꯩ ꯑꯣꯀꯦ꯫ ꯑꯣꯖꯥꯅ ꯇꯣꯏꯅ ꯇꯣꯏꯅ ꯂꯩꯒꯟꯕ ꯄꯣꯠ ꯍꯥꯏꯇꯥꯔꯦ, ꯃꯔꯨ ꯑꯣꯏꯔꯁꯨ ꯑꯣꯏꯔꯁꯨ ꯍꯦꯛꯇ ꯂꯩꯁꯜꯂꯨꯕ, ꯑꯗꯨꯝꯕ ꯄꯣꯠꯁꯦ ꯀꯔꯤ ꯑꯣꯏꯕꯤ ꯑꯣꯖꯥ? ꯑꯩꯅ ꯈ꯭ꯋꯥꯏ ꯂꯩꯒꯟꯕ ꯄꯣꯠꯁꯤꯔꯣ? ꯑꯁꯤ ꯏꯟꯁꯥꯡ ꯅꯥꯄꯤꯁꯦ ꯑꯩ ꯄꯪꯂꯩ ꯂꯩꯒꯜꯂꯦ꯫ ꯑꯣꯀꯦ, ꯆꯥꯔꯁꯨ ꯆꯥꯗ꯭ꯔꯁꯨ꯫ ꯆꯥꯔꯁꯨ ꯆꯥꯗ꯭ꯔꯁꯨ ꯑꯗꯨꯝ ꯀꯩꯅꯣ ꯇꯧꯕꯤ꯫ ꯑꯗꯨ ꯌꯨꯝꯗꯁꯨ ꯆꯩꯕꯅꯤ꯫ ꯀꯔꯤ ꯄꯪꯂꯩ ꯂꯩꯁꯜꯂꯛꯑꯦ꯫ ꯑꯣꯀꯦ, ꯑꯣꯖꯥꯅ ꯈ꯭ꯋꯥꯏ ꯄꯥꯝꯖꯕ ꯆꯌꯣꯜ ꯑꯃꯒꯤ ꯃꯅꯨꯡꯗ ꯈ꯭ꯋꯥꯏ ꯄꯥꯝꯖꯕ ꯅꯨꯃꯤꯠꯁꯦ ꯀꯔꯝꯕ ꯅꯨꯃꯤꯠ ꯑꯣꯏꯕꯤ? ꯑꯩꯅ ꯈ꯭ꯋꯥꯏ ꯄꯥꯝꯕ ꯅꯨꯃꯤꯠꯁꯦ ꯀꯩꯅꯣꯅꯤ, ꯌꯨꯝꯖꯀꯩꯁ꯫ ꯌꯨꯝꯖꯀꯩꯁ꯫ ꯑꯣꯖꯥ, ꯃꯔꯝ ꯂꯩꯕꯤꯕ꯭ꯔꯣ, ꯑꯣꯖꯥ? ꯃꯁꯤ ꯌꯨꯝꯖꯀꯩꯁꯁꯦ ꯑꯩ ꯈ꯭ꯋꯥꯏꯗꯒꯤ ꯅꯨꯡꯉꯥꯏꯖꯕ ꯍꯥꯏꯇꯥꯔꯦ ꯑꯩꯒꯤ꯫ ꯑꯣꯀꯦ꯫ ꯑꯣꯖꯥ, ꯃꯊꯪ ꯔꯦꯄꯤꯗ ꯐꯥꯌꯔꯒꯤ, ꯀ꯭ꯋꯤꯛ ꯐꯥꯌꯔꯒꯤ ꯀ꯭ꯋꯦꯁꯆꯟꯁꯦ, ꯑꯣꯖꯥ꯫ ꯑꯃꯨꯛ ꯍꯟꯅ ꯎꯅꯒꯅꯤ ꯊꯥꯖꯗ꯭ꯔꯦ ꯍꯥꯏꯕ, ꯑꯣꯖꯥ, ꯏꯁꯩꯁꯦ, ꯁꯤꯒ ꯍꯥꯏꯐꯦꯠ ꯃꯥꯟꯅꯕ ꯀ꯭ꯋꯦꯁꯆꯟꯅꯤ꯫ ꯑꯃꯨꯛ ꯍꯟꯅ ꯎꯅꯒꯅꯤ ꯊꯥꯖꯗ꯭ꯔꯦ ꯍꯥꯏꯅ ꯑꯣꯖꯥꯅ ꯈꯟꯕ ꯃꯤꯁꯛꯁꯦ ꯀꯅꯥ ꯑꯣꯏꯕꯤ ꯔꯤꯌꯦꯜ ꯂꯥꯏꯐꯇ? ꯃꯁꯤ ꯑꯃꯨꯛ ꯍꯟꯅ ꯎꯅꯒꯅꯤ ꯍꯥꯏꯕ ꯑꯃꯨꯛꯇꯪꯗ ꯑꯃꯨꯛ ꯍꯟꯅ ꯎꯅꯒꯅꯤ ꯍꯥꯏꯅ ꯊꯥꯖꯗ꯭ꯔꯦꯅ ꯈꯟꯖꯕ ꯑꯣꯖꯥꯅ ꯃꯤꯁꯛ ꯑꯃꯈꯛ ꯀꯅꯥ ꯍꯥꯏꯕꯤꯅꯤꯡꯉꯤ? ꯑꯣꯖꯥꯒꯤ ꯂꯥꯏꯐꯇ ꯑꯃꯨꯛ ꯍꯟꯅ ꯎꯅꯅꯤꯅ ꯊꯥꯖꯗ꯭ꯔꯕ ꯃꯤꯁꯦ? ꯑꯗꯨꯗꯤ ꯂꯩꯈꯤꯗ꯭ꯔꯕ ꯑꯩꯒꯤ ꯃꯔꯨꯞ ꯃꯄꯥꯡꯁꯤꯡ꯫ ꯃꯔꯨꯞ ꯃꯄꯥꯡꯁꯤꯡ꯫ ꯑꯣꯀꯦ, ꯌꯥꯝ ꯅꯨꯡꯁꯤꯖꯩ ꯑꯣꯖꯥ꯫ ꯃꯊꯪꯒꯤ ꯀ꯭ꯋꯦꯁꯆꯟꯁꯦ ꯂꯥꯛꯆꯒꯦ꯫ ꯃꯊꯪꯒꯤꯁꯤ ꯑꯣꯖꯥ, ꯑꯩꯈꯣꯏꯒꯤ ꯃꯇꯝ, ꯑꯣꯖꯥꯒꯤ ꯃꯇꯝꯒꯤ ꯅꯠꯇ꯭ꯔꯒ ꯑꯣꯖꯥꯒꯤ ꯃꯃꯥꯡꯗ ꯂꯩꯕꯤꯔꯝꯕ ꯁꯤꯡꯒꯔꯁꯤꯡꯒꯤ ꯃꯤꯡ ꯄꯟꯖꯔꯛꯀꯦ ꯑꯣꯖꯥ꯫ ꯍꯥꯏꯔꯤꯕ ꯁꯤꯡꯒꯔꯁꯤꯡꯁꯤꯒꯤ ꯃꯤꯡꯁꯦ ꯇꯥꯕ ꯃꯇꯝꯗ ꯑꯣꯖꯥꯗ ꯂꯥꯛꯄꯤꯕ ꯋꯥꯈꯜ ꯑꯣꯏꯒꯦꯔꯥ, ꯋꯥꯍꯩ ꯑꯣꯏꯒꯦꯔꯥ, ꯏꯁꯩ ꯑꯣꯏꯒꯦꯔꯥ, ꯏꯁꯩ ꯑꯣꯏꯔꯒꯅ ꯃꯇꯦꯛ ꯑꯃꯇꯪ ꯄꯥꯠꯂꯛ ꯁꯛꯄꯤꯔꯁꯨ ꯌꯥꯏ, ꯑꯗꯨꯒ ꯋꯥꯐꯝ ꯑꯣꯏꯔꯒꯅ ꯋꯥꯐꯝꯗꯨ ꯊꯝꯕꯤꯕ ꯌꯥꯏ ꯑꯣꯖꯥ꯫ ꯑꯩ ꯁꯤꯡꯒꯔꯁꯤꯡꯒꯤ ꯃꯤꯡ ꯍꯥꯏꯖꯔꯛꯀꯦ ꯑꯣꯖꯥ꯫ ꯑꯍꯥꯟꯕꯁꯤ ꯑꯣꯖꯥ ꯁꯃꯨꯔꯥꯏꯂꯥꯠꯄꯝ ꯁꯅꯥꯇꯣꯟ ꯁꯔꯃ꯫ ꯀꯔꯤ ꯋꯥꯐꯝ ꯂꯥꯛꯄꯤ ꯅꯠꯇ꯭ꯔꯒ ꯏꯁꯩ ꯂꯥꯛꯄꯤ, ꯀꯣꯛꯇ ꯂꯥꯛꯄ ꯑꯍꯥꯟꯕ ꯂꯥꯛꯄꯤꯕꯁꯦ? ꯑꯩꯅ ꯃꯤꯡꯁꯦ ꯄꯟꯕ ꯃꯇꯝꯗ꯫ ꯑꯣꯖꯥꯒꯤ ꯏꯁꯩꯁꯦ, ꯑꯩꯁꯨ ꯑꯣꯖꯥꯅꯤ꯫ ꯑꯣꯖꯥꯅ ꯏꯁꯩ ꯑꯃꯈꯛ ꯇꯝꯕꯤ꯫ ꯁꯤ ꯏꯁꯩ ꯁꯛꯄꯗ ꯑꯩꯁꯦ ꯑꯩꯈꯣꯏꯒꯤ ꯁ꯭ꯀꯨꯜꯗꯨꯗ ꯃꯌꯥꯝꯅ ꯁꯛꯈꯪꯕꯤꯕ ꯃꯥꯒꯤ, "ꯑꯩꯒꯤ ꯄꯨꯟꯁꯤꯗ ꯅꯪꯒ ꯎꯅꯔꯝꯗ꯭ꯔꯕ, ꯑꯩꯒꯤ ꯊꯃꯣꯏꯁꯦ ꯅꯨꯡꯁꯤꯕ ꯍꯩꯔꯝꯂꯣꯏ, ꯅꯪꯅ ꯂꯝꯖꯤꯡꯕꯤꯔꯝꯗ꯭ꯔꯕ ꯄꯨꯟꯁꯤꯁꯦ, ꯅꯪꯅ ꯂꯝ", ꯑꯗꯨꯃꯥꯏꯅ ꯇꯧꯕ ꯑꯣꯖꯥ ꯏꯁꯩ ꯑꯃꯈꯛ ꯇꯝꯕꯤꯔꯝꯈꯤ꯫ ꯑꯣꯀꯦ꯫ ꯑꯣꯖꯥ ꯍꯥꯃꯣꯝ ꯅꯕ꯫ ꯑꯣꯖꯥꯒꯤ ꯏꯁꯩ, ꯑꯩꯒꯤꯁꯨ ꯏꯁꯩ ꯇꯝꯃꯛꯄ ꯑꯣꯖꯥꯅꯤ, ꯑꯣꯖꯥꯒꯤ ꯌꯨꯝꯗ ꯆꯠꯂꯒ, "ꯉꯥꯏꯔꯝꯒꯦ ꯑꯩꯅ ꯅꯪꯕꯨ ꯃꯄꯣꯛ ꯂꯥꯡꯑꯣꯜ ꯑꯃꯗ"꯫ ꯑꯣꯀꯦ꯫ ꯃꯊꯪꯒꯤ ꯁꯤꯡꯒꯔꯁꯦ ꯑꯣꯖꯥ ꯅꯕ ꯚꯣꯜꯀꯦꯅꯣ꯫ ꯑꯣꯖꯥꯒꯤ ꯏꯁꯩꯁꯤꯅ ꯀꯔꯤ, ꯀꯩꯅꯣꯗꯣ, "ꯃꯇꯝ ꯀꯨꯏꯔꯕꯒꯤ ꯇꯨꯡꯗ ꯑꯩꯒꯤ ꯊꯥꯏꯅꯒꯤ ꯀꯥꯏꯅꯈ꯭ꯔꯕꯤꯗꯣ, ꯃꯇꯝ ꯀꯨꯏꯔꯕꯒꯤ ꯇꯨꯡꯗ"꯫ ꯁꯤꯡꯒꯔ꯫ ꯑꯣꯀꯦ, ꯑꯣꯖꯥ, ꯑꯔꯣꯏꯕ ꯁꯤꯡꯒꯔꯁꯤ ꯈꯨꯟ ꯖꯣꯏꯀꯨꯃꯥꯔ ꯂꯩꯈꯤꯗ꯭ꯔꯕ ꯑꯣꯖꯥ꯫ ꯀꯗꯥꯏꯗꯅꯣ, ꯀꯗꯥꯏꯗꯅꯣ ꯑꯩꯒꯤ ꯏꯌꯨꯝꯕꯨ, ꯑꯩꯗꯤ ꯏꯌꯨꯝ ꯂꯩꯖꯗꯦ, ꯀꯔꯤꯒꯤꯅꯣ ꯅꯪꯅ ꯏꯕ? ꯑꯣꯀꯦ꯫ ꯆꯠꯂꯁꯤ ꯍꯥꯏꯅ ꯍꯥꯏꯕ ꯉꯁꯥꯏꯒꯤ꯫ ꯑꯣꯀꯦ, thank you ꯑꯣꯖꯥ꯫ ꯃꯊꯪꯒꯤ ꯀꯣꯏꯁꯟꯁꯤ ꯑꯣꯖꯥ, ꯑꯣꯖꯥꯁꯦ ꯇꯨꯝꯕ ꯃꯇꯝꯗꯁꯨ ꯏꯁꯩꯒꯁꯦ ꯑꯗꯨꯝ ꯇꯨꯝ ꯇꯨꯝꯅ ꯁꯛꯀꯟꯕ ꯃꯤ ꯑꯣꯏꯇꯥꯔꯒꯗꯤ ꯑꯣꯖꯥꯅ, ꯍꯥꯏꯗꯤ ꯑꯣꯖꯥꯅꯗꯤ ꯈꯪꯖꯔꯣꯏꯗꯣꯏꯅꯤ ꯏꯁꯩ ꯁꯛꯑꯦꯁꯦ꯫ ꯑꯩꯈꯣꯏꯅ "ꯑꯣꯖꯥꯁꯦ ꯇꯨꯝꯃꯁꯨ ꯏꯁꯩ ꯁꯛꯏꯅꯦ" ꯀꯥꯏ ꯎꯗꯣꯏꯅꯦ꯫ ꯑꯗꯣ ꯁꯛꯄ ꯃꯇꯝꯗ ꯏꯁꯩ, ꯍꯥꯏꯗꯤ ꯇꯨꯝ ꯇꯨꯝꯅ ꯏꯁꯩꯒꯁꯦ ꯁꯛꯑꯝ ꯇꯥꯔꯒꯗꯤ, ꯁꯛꯄ ꯉꯝꯃꯝ ꯇꯥꯔꯒꯗꯤ ꯀꯔꯝꯕ ꯏꯁꯩꯒꯁꯦ ꯁꯛꯑꯝꯗꯧ ꯃꯥꯜꯂꯤ ꯑꯣꯖꯥ? ꯃꯪꯗꯒꯁꯨ ꯁꯛꯑꯝꯃꯦ, ꯑꯗꯨꯝ ꯃꯪꯗꯒꯁꯨ ꯉꯪꯕꯖꯥꯠꯅꯤ ꯏꯁꯩ ꯑꯗꯨꯝ ꯉꯪꯕ꯫ ꯀꯔꯝꯕ ꯏꯁꯩꯒ ꯉꯝꯗꯧ ꯃꯥꯜꯂꯤ ꯑꯣꯖꯥ ꯇꯨꯝ ꯇꯨꯝꯅ? ꯊꯋꯥꯏꯒꯤ ꯃꯥꯕꯦꯝꯃ, ꯅꯨꯡꯁꯤ ꯅꯣꯡꯗꯝ ꯑꯣꯏꯕꯤ, ꯅꯍꯥꯛꯄꯨ ꯄꯥꯝꯃꯨꯖꯩ ꯅꯨꯡꯁꯤꯖꯩꯅꯦ ꯒꯥꯏꯗꯣ ꯑꯗꯨꯝ꯫ ꯑꯣꯀꯦ꯫ ꯃꯊꯪꯒꯤ ꯀꯣꯏꯁꯟ ꯑꯣꯖꯥ, ꯑꯩꯈꯣꯏ ꯅꯣꯡꯃꯗ ꯄꯨꯡ 24 ꯈꯛꯇꯅꯦ ꯃꯌꯥꯝ ꯐꯪꯅꯩꯁꯦ, ꯑꯗꯨꯕꯨ ꯑꯣꯖꯥꯒꯤ ꯂꯥꯏꯐꯇ ꯅꯣꯡꯃꯗ ꯄꯨꯡ 1 ꯍꯦꯟꯅ, ꯄꯨꯡ 25 ꯐꯪ ꯇꯥꯔꯗꯤ ꯑꯍꯦꯟꯕ ꯄꯨꯡ 1ꯁꯦ ꯀꯔꯤ ꯇꯧꯕꯤꯅꯤ ꯑꯣꯖꯥ? ꯄꯨꯡ 1ꯁꯤ ꯑꯣꯖꯥ ꯀꯔꯤ ꯇꯧꯒꯦ? ꯀꯩꯅꯣ ꯇꯧꯕ ꯍꯥꯏꯇꯥꯔꯦ꯫ ꯑꯍꯦꯟꯕ ꯄꯨꯡ 1ꯁꯤ ꯑꯩꯅ ꯀꯔꯤ ꯇꯧꯅꯤ? ꯑꯩꯅ ꯑꯍꯦꯟꯕꯅꯤꯅ ꯃꯁꯤꯗꯤ ꯀꯔꯤ ꯇꯧꯐꯝ ꯈꯪꯗ꯭ꯔꯕꯅꯤꯅ ꯑꯍꯦꯟꯕ ꯑꯦꯛꯁꯦꯁꯅꯦꯅ ꯈꯔ ꯆꯥꯕ, ꯈꯔ ꯊꯛꯄ ꯂꯩꯇꯥꯕꯅꯤ ꯑꯍꯦꯟꯕ ꯃꯇꯝꯁꯤꯗ꯫ ꯑꯣꯀꯦ, ꯑꯣꯖꯥ, ꯍꯧꯖꯤꯛ ꯏꯂꯦꯛꯁꯟꯒꯤ ꯃꯇꯝꯅꯤ, ꯏꯂꯦꯛꯁꯟꯁꯨ ꯂꯣꯏꯈ꯭ꯔꯦ ꯑꯩꯈꯣꯏ ꯃꯅꯤꯄꯨꯔꯒꯤ ꯑꯣꯏꯅꯗꯤ, ꯑꯗꯨꯕꯨ ꯏꯟꯗꯤꯌꯥꯒꯤ ꯑꯇꯣꯞꯄ ꯃꯐꯝꯁꯤꯡꯗ ꯏꯂꯦꯛꯁꯟ ꯇꯧꯅꯔꯤ꯫ ꯑꯗꯨ ꯀꯔꯤꯒꯨꯝꯕ ꯑꯣꯖꯥꯁꯨ ꯏꯂꯦꯛꯁꯟꯗ ꯃꯤꯈꯜꯗꯒ ꯀꯦꯟꯗꯤꯗꯦꯠ ꯑꯣꯏꯅꯒ ꯊꯣꯛ ꯇꯥꯔꯒꯗꯤ, ꯑꯣꯖꯥꯒꯤ ꯏꯂꯦꯛꯁꯟꯒꯤ ꯀꯦꯝꯄꯦꯟꯗ ꯀꯔꯝꯕ ꯋꯥꯍꯩꯒ, ꯍꯥꯏꯗꯤ ꯋꯥꯍꯩ ꯄꯔꯦꯡ ꯑꯃ ꯑꯅꯤ ꯁꯤꯖꯤꯟꯅꯔꯒ ꯃꯌꯥꯝꯁꯦ ꯑꯩꯉꯣꯟꯗ ꯚꯣꯠ ꯊꯥꯗꯕꯤꯌꯨ ꯀꯥꯏꯅ ꯍꯥꯏꯗꯧ ꯃꯥꯜꯂꯤ? ꯑꯣꯖꯥꯒꯤ ꯏꯂꯦꯛꯁꯟ ꯀꯦꯝꯄꯦꯟꯒꯤ ꯀꯩꯅꯣꯁꯦ, ꯁ꯭ꯂꯣꯒꯟꯁꯦ ꯀꯔꯤ ꯑꯣꯏꯗꯧ ꯃꯥꯜꯂꯤ ꯑꯣꯖꯥ? ꯍꯥꯏꯗ꯭ꯔꯤꯅꯦ꯫ ꯑꯩꯅ ꯍꯌꯦꯡ ꯚꯣꯠ ꯀꯥꯔꯒ ꯄ꯭ꯔꯖꯥꯒꯤ ꯄꯩꯁꯥ ꯃꯈꯩ ꯂꯣꯏꯅꯃꯛ ꯑꯩꯒꯤ ꯑꯐꯪꯕ ꯄꯩꯁꯥ ꯄꯨꯝꯅꯃꯛ ꯂꯣꯏ ꯊꯥꯖꯅꯤ꯫ ꯑꯗꯨꯅ ꯑꯩ ꯚꯣꯠꯁꯤ ꯄꯤꯕꯤꯗꯕ ꯌꯥꯗꯦ꯫ ꯑꯗꯨꯅ ꯑꯦꯅꯤ ꯑꯩ ꯑꯋꯥꯕ ꯀꯅꯥꯝꯇ ꯂꯩꯍꯜꯂꯣꯏ꯫ ꯑꯗꯨ ꯁꯦꯡꯕꯅꯤ, ꯑꯗꯨ ꯇꯧꯅꯤ ꯍꯥꯏꯇꯥꯕꯅꯤ ꯑꯗꯨꯝ꯫ ꯑꯣꯀꯦ꯫ ꯑꯔꯣꯏꯕꯁꯦ ꯑꯣꯖꯥ, ꯑꯣꯖꯥ, ꯃꯊꯪꯒꯤ ꯃꯄꯣꯛꯇ ꯃꯌꯥꯝ ꯍꯥꯏꯅꯩ ꯑꯩꯈꯣꯏꯁꯤ ꯃꯤꯑꯣꯏꯕ ꯑꯣꯏꯅ ꯄꯣꯛꯏꯁꯤ ꯃꯁꯤꯅ ꯑꯔꯣꯏꯕ ꯃꯄꯣꯛꯅꯤ ꯍꯥꯏꯗꯅ, ꯑꯗꯨ ꯈꯔ ꯑꯃꯅꯁꯨ ꯃꯄꯣꯛ ꯃꯌꯥꯝꯁꯨ ꯂꯩꯔꯤꯁꯨ ꯍꯥꯏꯅꯩ꯫ ꯑꯗꯨꯅ ꯑꯣꯖꯥ, ꯑꯇꯣꯞꯄ ꯃꯊꯪꯒꯤ ꯃꯄꯣꯛ ꯑꯃ ꯄꯣꯛꯂꯛ ꯇꯥꯔꯒꯗꯤ ꯃꯊꯪꯒꯤ ꯃꯄꯣꯛꯇ ꯀꯔꯤ ꯑꯣꯏꯅ, ꯍꯥꯏꯗꯤ ꯀꯔꯝꯕ ꯃꯤꯑꯣꯏ ꯑꯃ ꯑꯣꯏꯅ ꯄꯣꯛꯄꯤꯅꯤꯡꯉꯤ ꯑꯣꯖꯥ? ꯑꯗꯨ ꯃꯊꯪ ꯑꯃ ꯄꯣꯛꯇ꯭ꯔꯁꯨ ꯑꯥꯔꯇꯤꯁ ꯑꯃ ꯑꯣꯏꯅ ꯄꯣꯛꯆꯒꯦ꯫ ꯑꯥꯔꯇꯤꯁ, ꯁꯤꯡꯒꯔ ꯑꯣꯏꯅ ꯑꯗꯨꯝ꯫ ꯁꯤꯡꯒꯔ ꯑꯣꯏꯅ, ꯁꯤꯅ ꯈ꯭ꯋꯥꯏ ꯅꯨꯡꯉꯥꯏꯔꯤꯁꯤ ꯂꯥꯏꯐꯁꯤꯗ꯫ ꯑꯣꯀꯦ꯫ ꯉꯁꯥꯏꯒꯤ ꯏꯁꯣꯔꯅ, ꯑꯩ ꯍꯥꯏꯁꯤꯅꯦ, ꯏꯁꯣꯔ ꯊꯋꯥꯏ ꯌꯥꯎꯔꯗꯤ, ꯑꯩꯅ ꯑꯥꯔꯇꯤꯁ ꯑꯃ ꯁꯦꯡꯅ ꯅꯨꯡꯁꯤꯖꯕꯅꯤꯅ ꯏꯁꯣꯔꯅ ꯑꯗꯨꯝ ꯑꯩ ꯉꯁꯥꯏ ꯍꯥꯏꯈꯤꯗꯣ꯫ ꯑꯣꯀꯦ꯫ ꯑꯣꯖꯥ, ꯌꯥꯝ ꯅꯨꯡꯉꯥꯏꯖꯩ꯫ ꯑꯩꯈꯣꯏ ꯀ꯭ꯋꯤꯛ ꯐꯥꯌꯔꯒꯤ ꯀ꯭ꯋꯦꯁꯆꯟꯁꯨ ꯂꯣꯏꯁꯤꯟꯖꯔꯦ, ꯑꯗꯨꯕꯨ ꯑꯔꯣꯏꯕꯁꯤꯗ ꯑꯣꯖꯥ, ꯑꯩꯈꯣꯏꯒꯤ ꯅꯧꯅ ꯍꯧꯒꯠꯂꯛꯂꯤꯕ ꯁꯤꯡꯒꯔ ꯑꯣꯏꯅꯤꯡꯕ ꯍꯥꯏꯕ ꯇꯥꯔꯦ, ꯇꯝꯃꯤꯕ ꯅꯠꯇ꯭ꯔꯒ ꯍꯧꯔꯛꯑꯕ ꯊꯣꯛꯂꯛꯏꯕ ꯃꯌꯥꯝꯁꯤꯗ ꯑꯣꯖꯥꯒꯤ ꯃꯥꯏꯀꯩꯗꯒꯤ ꯑꯦꯅꯤ ꯃꯦꯁꯦꯖ, ꯑꯦꯅꯤ ꯇꯤꯞꯁ ꯍꯥꯏꯕ ꯇꯥꯔꯦ, ꯀꯔꯤ ꯋꯥꯐꯝ ꯊꯝꯕꯤꯅꯤꯡꯉꯤ? ꯑꯥꯔꯇꯤꯁ ꯑꯃ ꯑꯣꯏꯔꯒꯗꯤ, ꯁꯤꯡꯒꯔ ꯑꯃ ꯑꯣꯏꯒꯦ ꯍꯥꯏꯔꯒꯗꯤ, ꯏꯁꯩ ꯚꯣꯏꯁꯀꯤ ꯁꯥꯖꯦꯜꯁꯤ ꯐꯖꯅ ꯑꯦꯛꯁꯔꯁꯥꯏꯁ ꯇꯧꯕ ꯇꯥꯕ꯫ ꯑꯩ ꯄꯤꯔꯤꯕ ꯁꯥꯔꯦꯒꯃꯥꯒꯤ, ꯏꯁꯣꯔꯅ ꯄꯤꯕ ꯁꯥꯔꯦꯒꯃꯥꯁꯤ ꯀꯣ ꯀꯣ ABC ꯍꯥꯏꯕꯗꯨꯅꯤ꯫ ꯃꯁꯤꯒꯤ ꯄꯤꯔꯤꯕꯁꯤꯗ ꯑꯩꯈꯣꯏꯅ ꯅꯨꯡꯇꯤꯒꯤ ꯍꯥꯔꯃꯣꯅꯤꯌꯝꯗ ꯃꯥꯒꯤ ꯁ꯭ꯀꯦꯜꯁꯤꯗ ꯅꯨꯡꯇꯤꯒꯤ ꯑꯗꯨꯝ ꯆꯥ ꯑꯃꯗ ꯑꯗꯨꯝ ꯁꯥꯟꯅꯕꯤꯕ, ꯑꯗꯩ ꯊꯛꯁꯤ ꯈꯥꯁꯤ ꯅꯥꯏꯕ, ꯅꯠꯇꯕ ꯑꯩꯅ ꯑꯗꯨꯕꯨ ꯑꯁ ꯃꯥꯅ ꯑꯥꯔꯇꯤꯁꯇ ꯃꯤꯅꯝ ꯇꯨꯅꯕ ꯌꯥꯗꯦ꯫ ꯑꯩꯅ ꯑꯗꯨ ꯑꯁ ꯑꯩꯅ ꯃꯥꯅ ꯁꯛꯈꯤꯕ ꯑꯩꯅ ꯐꯥꯎꯔꯦ ꯃꯥꯁꯦ ꯃꯨꯛꯄ ꯈꯣꯠꯄ ꯌꯥꯗꯦ꯫ ꯈꯣꯠꯄꯁꯦ ꯃꯤ ꯀꯅꯥꯒꯨꯝꯕꯗꯤ ꯂꯩꯔꯝꯕ ꯌꯥꯏ, ꯑꯗꯨ ꯑꯩꯈꯣꯏꯗ ꯄꯥꯝꯕ ꯌꯥꯗꯦ꯫ ꯑꯩꯈꯣꯏ ꯌꯥꯗꯦ꯫ ꯑꯗꯨ ꯑꯩꯈꯣꯏꯅ ꯌꯥꯗꯕ ꯁꯨꯃꯥꯏꯅ ꯄꯨꯛꯆꯦꯜ ꯑꯁꯦꯡꯕ ꯑꯥꯔꯇꯤꯁ ꯀꯥꯡꯕꯨꯅꯗꯤ ꯇꯧꯕꯤꯒꯅꯨ꯫ ꯑꯣꯀꯦ꯫ ꯑꯥꯔꯇꯤꯁ ꯑꯣꯏꯗꯕ, ꯁꯥꯖꯟꯕ ꯑꯥꯔꯇꯤꯁ ꯀꯥꯡꯕꯨꯅ ꯑꯗꯨꯝꯕ ꯇꯧꯕꯗꯤ ꯑꯣꯏꯔꯝꯕ ꯌꯥꯏ, ꯑꯗꯨꯕꯨ ꯑꯁꯦꯡꯕ ꯑꯥꯔꯇꯤꯁ ꯑꯃ ꯑꯣꯏꯒꯗꯤ ꯁꯨꯝꯁꯤ ꯇꯧꯕꯤꯗꯕ꯫ ꯑꯣꯀꯦ, ꯌꯥꯝ ꯅꯨꯡꯉꯥꯏꯖꯩ ꯑꯣꯖꯥ꯫ ꯑꯣꯖꯥꯅ ꯉꯁꯤ ꯂꯦꯡꯕꯤꯔꯛꯇꯨꯅ ꯉꯁꯤꯒꯤ ꯃꯅꯨꯡ ꯍꯨꯠꯅ ꯁꯦꯇꯔꯗꯦ ꯅꯥꯏꯠ ꯁꯣꯒꯤ ꯊꯧꯔꯝꯁꯤꯕꯨ ꯑꯩꯈꯣꯏꯒꯤ ꯃꯣꯔꯦꯗꯒꯤ ꯗ꯭ꯌꯨꯇꯤ ꯇꯧꯕꯤꯔꯤꯕ ꯑꯣꯖꯥꯁꯤ ꯉꯁꯤꯒꯤ ꯃꯅꯨꯡ ꯍꯨꯠꯅ ꯁꯦꯇꯔꯗꯦ ꯅꯥꯏꯠ ꯁꯣ ꯑꯁꯤ ꯃꯄꯨꯡ ꯐꯥꯍꯟꯗꯣꯏꯅꯤ ꯍꯥꯏꯗꯨꯅ ꯑꯣꯖꯥꯅ ꯂꯦꯡꯕꯤꯔꯛꯇꯨꯅ ꯉꯁꯤꯒꯤ ꯊꯧꯔꯝꯁꯤꯕꯨ ꯃꯄꯨꯡ ꯐꯥꯍꯟꯕꯤꯈꯤꯕꯒꯤꯗꯃꯛꯇ ꯑꯣꯖꯥꯕꯨ ꯑꯃꯨꯛ ꯍꯟꯅ ꯊꯥꯒꯠꯆꯕ ꯐꯣꯡꯗꯣꯛꯆꯔꯤ꯫ ꯂꯣꯏꯅꯅ ꯂꯣꯏꯁꯤꯜꯂꯛꯄꯁꯤꯗ ꯂꯤꯛꯂꯥꯒꯤ ꯃꯥꯏꯀꯩꯗꯒꯤ ꯌꯥꯝ ꯆꯝꯕ ꯈꯨꯗꯣꯜ ꯑꯃꯈꯛꯇꯪ ꯑꯣꯖꯥꯗ ꯈꯨꯗꯣꯜ ꯇꯝꯖꯒꯦ ꯑꯣꯖꯥ꯫ ꯂꯤꯛꯂꯥꯒꯤ ꯃꯥꯏꯀꯩꯗꯒꯤ ꯒꯤꯐꯠ ꯍꯦꯝꯄꯔ ꯑꯃꯗꯤ ꯚꯥꯎꯆꯔꯅꯤ ꯑꯣꯖꯥ꯫ Thank you so much. Thank you, thank you. ꯑꯗꯨꯒ ꯑꯣꯖꯥꯁꯨ ꯅꯥꯗ ꯌꯦꯛꯇꯅ ꯌꯥꯝꯅ ꯅꯨꯡꯉꯥꯏꯅ ꯄꯨꯟꯁꯤ ꯁꯥꯡꯅ ꯏꯁꯩ ꯃꯌꯥꯝ ꯑꯃ ꯁꯛꯇꯨꯅ ꯃꯌꯥꯝꯕꯨ ꯅꯨꯡꯉꯥꯏꯍꯟꯕꯤꯈꯣ ꯍꯥꯏꯕꯒꯤ ꯋꯤꯁꯁꯨ ꯑꯣꯖꯥꯗ ꯑꯃꯨꯛꯀ ꯄꯤꯖꯒꯦ꯫ Thank you so much ꯑꯣꯖꯥ꯫ Thank you. ꯃꯁꯤꯅ ꯉꯁꯤꯒꯤ ꯃꯅꯨꯡ ꯍꯨꯠꯅ ꯁꯦꯇꯔꯗꯦ ꯅꯥꯏꯠ ꯁꯣꯒꯤ ꯊꯧꯔꯝ ꯉꯁꯤꯒꯤ ꯑꯦꯗꯤꯁꯟꯁꯤ ꯀꯔꯝ ꯇꯧꯕꯤꯕꯒꯦ ꯑꯩꯈꯣꯏꯗ ꯈꯪꯕꯤꯔꯛꯄ ꯌꯥꯒꯅꯤ꯫ ꯑꯩꯈꯣꯏ ꯃꯦꯜ IDꯗꯤ impactvnews@gmail.com ꯅꯠꯇ꯭ꯔꯒ ꯑꯩꯈꯣꯏꯒꯤ ꯐꯦꯁꯕꯨꯛ ꯄꯦꯖ www.facebook.com/impactvmanipurꯗ ꯖꯣꯏꯟ ꯇꯧꯕꯤꯔꯒ ꯀꯣꯃꯦꯟ ꯑꯃꯗꯤ ꯐꯤꯗꯕꯦꯛ ꯊꯥꯕꯤꯔꯛꯄ ꯌꯥꯒꯅꯤ꯫ Well, ladies and gentlemen, thank you so much for joining us from the other side of the screen. Until next time, this is Raj Nongthombam signing off. ꯈꯨꯔꯨꯝꯖꯔꯤ꯫